ꯁꯤꯅꯤ ꯍꯥꯏꯗ ꯀꯩꯅꯣ ꯀ꯭ꯋꯦꯁꯆꯟ ꯂꯩꯔꯕꯗꯤ꯫ ꯍꯣꯏ, ꯑꯣꯖꯥ꯫ ꯍꯣꯏ, ꯑꯣꯖꯥ꯫ ꯌꯥꯝ ꯅꯨꯡꯉꯥꯏꯖꯩ, ꯑꯣꯖꯥ꯫ ꯑꯣꯖꯥꯅ ꯀꯩꯅꯣꯒꯤ ꯁꯣꯁꯤꯌꯣ ꯏꯀꯣꯅꯣꯃꯤ ꯑꯃꯁꯨꯡ ꯀꯩꯅꯣꯒꯤ ꯀꯜꯆꯔꯒꯤ ꯆꯥꯎꯈꯠꯄ ꯑꯃꯗꯤ ꯁꯣꯁꯤꯌꯦꯜ ꯁ꯭ꯇ꯭ꯔꯛꯆꯔ ꯀꯔꯝꯕ ꯐꯤꯕꯝꯗ ꯉꯥꯛꯅ ꯂꯩꯕ ꯕꯪꯒ꯭ꯂꯥꯗꯦꯁꯇ ꯑꯃꯁꯨꯡ ꯍꯧꯖꯤꯛ ꯍꯧꯖꯤꯛ ꯑꯣꯏꯔꯤꯕ ꯐꯤꯕꯝꯁꯤ ꯃꯌꯥꯝꯒꯤ ꯃꯐꯝꯗ ꯊꯝꯖꯕꯁꯤ ꯑꯗꯨꯛꯀꯤ ꯃꯇꯤꯛ ꯅꯨꯡꯉꯥꯏꯖꯩ꯫ ꯑꯗꯣ ꯍꯣꯏ, ꯑꯣꯖꯥ, ꯑꯗꯨ ꯑꯣꯏꯗꯤ ꯑꯩꯈꯣꯏ ꯇꯥꯡꯀꯛ ꯑꯁꯤꯗ ꯑꯣꯖꯥꯗꯒꯤ ꯈꯪꯖꯅꯤꯡꯕ ꯈꯔ ꯑꯩꯈꯣꯏ ꯀ꯭ꯋꯦꯁꯆꯟ ꯑꯦꯟ ꯑꯟꯁꯔꯒꯤ ꯃꯑꯣꯡꯗ ꯑꯣꯖꯥꯗ ꯑꯗꯨꯝ ꯊꯝꯖꯒꯦ꯫ ꯗꯔꯥ ꯍꯥꯏꯗꯨ ꯗꯔꯥ꯫ Thank you. ꯑꯣꯖꯥꯕꯨ ꯑꯩꯅ ꯑꯃꯨꯛꯀ ꯑꯃꯨꯛ ꯀꯩ ꯍꯥꯏꯇꯥꯔꯦ, ꯊꯥꯒꯠꯆꯔꯤ ꯑꯃꯁꯨꯡ ꯔꯤꯄꯣꯟꯕꯨꯁꯨ ꯊꯥꯒꯠꯆꯔꯤ, ꯂꯣꯏꯅ ꯂꯣꯏꯅꯅ ꯑꯩꯈꯣꯏ ꯑꯁꯤꯒꯤ ꯄ꯭ꯔꯣꯒ꯭ꯔꯥꯝꯁꯤ ꯀꯣꯟꯅ ꯌꯦꯡꯒꯗꯕ ꯑꯃꯁꯨꯡ ꯌꯦꯡꯕꯤꯔꯤꯕ ꯃꯌꯥꯝꯕꯨꯁꯨ ꯊꯥꯒꯠꯆꯔꯤ꯫ ꯑꯣꯖꯥꯒꯤ ꯀꯩꯅꯣꯁꯤꯒ ꯈꯔ ꯑꯩꯈꯣꯏ ꯈꯔ ꯆꯥꯅꯤꯡ ꯇꯥꯅꯤꯡꯉꯤ, ꯌꯥꯝꯅ ꯀ꯭ꯋꯦꯁꯆꯟ ꯑꯩꯉꯣꯟꯗ ꯍꯪꯉꯛꯄ ꯌꯥꯎꯏ, ꯑꯇꯩ ꯑꯇꯩ ꯀꯩꯅꯣꯅ ꯈꯪꯅꯤꯡꯕ ꯍꯥꯏꯇꯥꯔꯦ꯫ ꯀꯩꯅꯣ ꯍꯥꯏꯗꯤ ꯑꯩꯈꯣꯏ ꯂꯥꯏꯔꯤꯛꯁꯨ ꯌꯥꯝꯅ ꯐꯪꯉꯦ, ꯑꯣꯖꯥꯒꯤꯗꯨꯁꯨ ꯑꯌꯥꯝꯕ ꯂꯥꯏꯔꯤꯛꯇꯨꯁꯨ ꯃꯌꯥꯝ ꯁꯔꯀꯨꯂꯦꯠ ꯇꯧꯕꯗꯨ ꯈꯔ ꯋꯥꯠꯄꯅꯤꯅ, ꯑꯗꯩꯗꯤ ꯑꯩꯈꯣꯏ ꯃꯤꯇꯩ ꯃꯅꯨꯡꯗꯁꯨ ꯂꯥꯏꯔꯤꯛ ꯄꯥꯅꯕꯒꯤ ꯈꯨꯗꯣꯡꯆꯥꯕꯁꯤ ꯈꯔ ꯋꯥꯠꯂꯤ꯫ So there's a lot of question. ꯇꯣ ꯍꯧꯖꯤꯛꯀꯤ ꯑꯍꯥꯟꯕꯒꯤ ꯀ꯭ꯋꯦꯁꯆꯟꯁꯦ ꯑꯣꯖꯥꯒꯤ ꯍꯥꯏꯕꯗꯨꯒꯅꯤ, ꯖꯁ ꯋꯥꯟ ꯕꯥꯏ ꯋꯥꯟ ꯑꯩ ꯀꯩꯅꯣ ꯇꯧꯔꯛꯀꯦ꯫ ꯔꯤꯄꯣꯟꯒꯤꯁꯨ ꯀꯔꯤꯒꯨꯝꯕ ꯀ꯭ꯋꯦꯁꯆꯟ ꯂꯩꯔꯒꯗꯤ ꯃꯥꯔꯛ ꯇꯧ ꯊꯝꯃꯨ꯫ ꯇꯣ ꯑꯃ ꯍꯣꯏ, ꯑꯩ ꯇꯧꯖꯒꯦ꯫ ꯄ꯭ꯔꯊꯝ ꯀ꯭ꯋꯦꯁꯆꯟটা হলো যে ꯑꯣꯖꯥꯅꯁꯨ ꯍꯥꯏꯈꯤꯕ ꯖꯦ ꯑꯩꯈꯣꯏꯒꯤ ꯁꯤꯛꯈꯥ ꯈꯦꯇ꯭ꯔꯦ, ꯕꯤꯁꯦꯁ ꯀꯣꯔꯦ ꯁꯤꯛꯈꯥ ꯈꯦꯇ꯭ꯔꯦ ꯃꯥꯙ꯭ꯌꯃꯤꯛ ꯍꯥꯏꯗꯤ ꯀꯩ ꯍꯥꯏꯇꯥꯔꯦ, SSC, secondary, higher secondary ꯐꯥꯎꯗꯤ ꯐꯖꯅ ꯐꯔꯦ, ꯕꯠ ꯉꯁꯥꯏ ꯎꯆꯇꯣꯔ ꯂꯦꯚꯦꯜꯗ, ꯌꯨꯅꯤꯚꯔꯁꯤꯇꯤ ꯕꯥ PhD ꯂꯦꯚꯦꯜꯗ ꯌꯧꯔꯛꯇꯕꯒꯤ ꯃꯔꯝꯁꯦ, ꯕꯥꯙꯥꯁꯦ ꯀꯔꯤꯅꯦ ꯍꯥꯏꯅ ꯈꯟꯒꯦ? ꯑꯃꯨꯛꯇꯪꯒ ꯍꯜꯂꯣ꯫ ꯀꯩꯅꯣꯗ ꯑꯩꯈꯣꯏꯒꯤ, আপনি যেটা কইছেন আর কি, যে ꯍꯥꯟꯅꯁꯨ ꯑꯣꯖꯥꯅꯁꯨ ꯍꯥꯏꯔꯤꯕ ꯑꯩꯈꯣꯏ ꯑꯌꯥꯝꯕ ꯁꯥꯇ꯭ꯔ ꯁꯥꯇ꯭ꯔꯤꯁꯤꯡꯁꯤ ꯃꯥꯙ꯭ꯌꯃꯤꯛ ꯂꯦꯚꯦꯜ, ꯍꯥꯏꯗꯤ ꯃꯦꯇ꯭ꯔꯤꯛ, ꯏꯟꯇꯔꯃꯤꯗꯤꯌꯦꯠ ꯐꯥꯎꯗꯤ ꯐꯖꯅ ꯐꯩ꯫ ꯀꯤꯟꯇꯨ ꯇꯔꯁꯔꯤ ꯂꯦꯚꯦꯜ ꯍꯥꯏꯗꯤ ꯎꯆꯇꯣꯔ, ꯀꯩꯅꯣ, MA ꯇꯝꯃꯛꯄ, PhD ꯇꯧꯔꯛꯄꯁꯤ ꯋꯥꯠꯄꯒꯤ ꯃꯔꯝꯁꯦ, ꯕꯥꯙꯥꯁꯤ ꯀꯗꯥꯏꯗꯅꯣ, ꯑꯄꯟꯕꯁꯤ ꯀꯗꯥꯏꯗꯅꯣ ꯍꯥꯏꯅ ꯈꯟꯒꯦ? সমস্যাটা কোথায়? ꯑꯁꯤ ꯐꯥꯔꯁꯠ ꯑꯩꯈꯣꯏ ꯁ꯭ꯇꯥꯔꯇꯤꯡꯗꯒꯤ ꯑꯩꯈꯣꯏ ꯋꯤꯛꯅꯦꯁꯁꯤ ꯂꯦꯡꯒ꯭ꯋꯦꯖꯁꯤꯅꯤ꯫ ꯑꯩꯈꯣꯏ ꯃꯤꯇꯩꯔꯣꯜ ꯂꯣꯜꯂꯝꯕꯗꯒꯤ ꯕꯪꯂꯥ ꯂꯣꯜꯂꯛꯂꯦ꯫ ꯕꯪꯂꯥ ꯂꯣꯜꯂ ꯁ꯭ꯀꯨꯜ ꯂꯦꯚꯦꯜꯗ ꯆꯠꯂꯒ ꯈꯔꯁꯨ ꯀꯝꯄꯤꯇꯤꯇꯤꯚꯂꯤ ꯑꯩꯈꯣꯏ ꯁ꯭ꯇꯨꯗꯦꯟ, ꯑꯐꯕ ꯁꯥꯇ꯭ꯔ ꯑꯣꯏꯕꯁꯤ ꯈꯤꯇꯪ ꯋꯥꯠꯄ, ꯃꯁꯤꯁꯨ ꯃꯔꯝ ꯑꯃꯅꯤ꯫ ꯑꯩꯈꯣꯏ ꯑꯃꯅ ꯑꯩꯈꯣꯏꯒꯤ ꯏꯀꯣꯅꯣꯃꯤꯛ ꯀꯟꯗꯤꯁꯟꯁꯤ, ꯉꯁꯥꯏ ꯑꯩꯅ ꯍꯥꯏꯕꯁꯤ, ꯑꯩꯈꯣꯏ ꯍꯧꯖꯤꯛ ꯂꯩꯔꯤꯁꯤ ꯃꯙ꯭ꯌꯕꯤꯠꯇ, ꯃꯤꯗꯜ ꯀ꯭ꯂꯥꯁ, ꯂꯣꯋꯔ ꯃꯤꯗꯜ ꯀ꯭ꯂꯥꯁꯅ ꯃꯁꯤꯡ ꯌꯥꯝꯃꯤ ꯍꯥꯏꯕꯅꯤ꯫ ꯑꯗꯒꯤ ꯈꯤꯇꯪ ꯀꯔꯤ ꯑꯣꯏꯔꯛꯏꯁꯤ, ꯃꯤꯗꯤꯌꯝ ꯀꯔꯤ ꯑꯣꯏꯔꯛꯏꯁꯤ, ꯐꯦꯃꯤꯂꯤꯁꯤ ꯌꯥꯝꯅ ꯃꯁꯤꯡ ꯋꯥꯠꯂꯤ꯫ ꯑꯗꯨ ꯏꯀꯣꯅꯣꯃꯤꯀꯦꯂꯤ ꯁꯥꯎꯟ ꯑꯣꯏꯗꯕꯁꯤ ꯃꯁꯤꯁꯨ ꯃꯔꯝ ꯑꯃꯅꯤ꯫ ꯑꯣꯅꯦꯅ ꯈꯜꯂꯦ, ꯌꯥꯛ ꯏꯟꯇꯔꯃꯤꯗꯤꯌꯦꯠ ꯐꯥꯎ ꯁꯣꯜꯂꯕꯗꯤ ꯌꯥꯛ ꯑꯥꯔꯃꯤꯗ ꯆꯪꯕ ꯉꯝꯃꯦ, ꯌꯥꯛ ꯀꯔꯤꯗ ꯄꯨꯂꯤꯁꯇ ꯆꯪꯕ ꯉꯝꯃꯦ, ꯌꯥꯛ ꯕꯣꯔꯗꯔ ꯒꯥꯔꯗꯇ ꯆꯪꯕ ꯉꯝꯃꯦ꯫ ꯑꯗꯨ ꯑꯣꯏꯔꯗꯤ ꯌꯥꯛ ꯏꯟꯀꯝꯒꯤ ꯂꯝꯕꯤ ꯑꯃ ꯄꯥꯏꯍꯧꯕ, ꯌꯥꯛ ꯃꯗꯨꯅ ꯐꯒꯗ꯭ꯔꯥ? ꯀꯔꯤꯅ ꯌꯥꯝꯅ MA ꯐꯥꯎꯕ ꯁꯣꯜꯂꯨꯔꯒ ꯍꯧꯖꯤꯛ ꯈꯔꯗꯤ ꯀꯔꯤꯁꯨ ꯂꯩꯔꯦ꯫ ꯑꯗꯣ MA ꯐꯥꯎꯕ ꯁꯣꯜꯂꯨꯔꯒ ꯑꯣꯅꯦꯛꯅ ꯕꯦꯀꯥꯔ, ꯊꯕꯛ ꯐꯪꯗꯕ, ꯐꯝꯗꯅ ꯂꯩꯕ ꯑꯗꯨꯒꯨꯝꯕꯁꯨ ꯌꯥꯎꯔꯦ꯫ ꯑꯗꯨꯅ ꯃꯈꯣꯏꯅ ꯂꯣꯖꯤꯀꯦꯂꯤ ꯃꯈꯣꯏꯅ ꯍꯥꯏꯔꯛꯏꯕꯅꯕꯨ ꯏꯟꯇꯔ ꯄꯥꯁ ꯇꯧꯔꯒ ꯁꯥꯔꯚꯤꯁ ꯑꯃ ꯄꯥꯏꯍꯧꯔꯕꯗꯤ ꯐꯒꯗ꯭ꯔꯥ? ꯑꯁꯤ ꯁꯥꯔꯚꯤꯁꯇ ꯆꯪꯈꯤꯕ, ꯑꯗꯨꯗꯒꯤ ꯃꯤꯗꯜ ꯏꯁ ꯆꯠꯄ ꯍꯥꯏꯕꯗꯤ ꯉꯁꯥꯏ ꯑꯣꯚꯔꯁꯤꯁꯇ ꯆꯠꯄ ꯊꯕꯛꯀꯤ, ꯑꯁꯤꯁꯨ ꯆꯠꯂꯒ ꯑꯥꯗꯒꯤ ꯏꯟꯀꯝꯗꯨ ꯑꯩ ꯑꯣꯅꯦꯛꯅ ꯑꯣꯔꯊꯣꯅꯣꯏꯇꯤꯛ ꯗꯦꯕꯂꯞꯃꯦꯟ ꯀꯔꯤꯗꯨꯒꯤ ꯑꯣꯏꯔꯛꯏ꯫ ꯑꯗꯨꯅ ꯑꯣꯅꯦꯛꯅ ꯈꯜꯂꯦ, ꯌꯥ ꯚꯤꯁꯥ ꯑꯃ ꯂꯧꯔꯒ ꯃꯤꯗꯜ ꯏꯁ ꯆꯠꯈ꯭ꯔꯕꯗꯤ ꯌꯥꯒꯤ ꯐꯦꯃꯤꯂꯤꯒꯤ ꯑꯣꯕꯁꯊꯥ ꯐꯅꯤ, ꯃꯄꯥꯗꯨꯁꯨ ꯑꯗꯨ ꯈꯜꯂꯦ꯫ ꯑꯁꯤꯒꯨꯝꯕꯒꯤ ꯀꯥꯔꯣꯟꯅ ꯑꯩꯈꯣꯏ ꯍꯥꯌꯔ ꯑꯦꯗꯨꯀꯦꯁꯟꯗ ꯑꯩꯈꯣꯏ ꯀꯔꯤ ꯇꯧꯅ ꯂꯩꯔꯤꯃꯤ? ꯍꯦꯛ ꯑꯩꯈꯣꯏꯒꯤ ꯅꯍꯥ ꯅꯨꯕꯤ ꯃꯁꯤꯗꯒꯤ ꯑꯣꯚꯔꯀꯝ ꯇꯧꯕꯒꯤ ꯂꯝꯕꯤ ꯂꯣ ꯑꯩꯈꯣꯏ ꯒꯥꯔꯖꯤꯌꯟꯃꯩꯁꯨ ꯁꯣꯆꯦꯇꯣꯟ ꯑꯣꯏꯕ ꯗꯔꯀꯥꯔ꯫ ꯃꯆꯥꯃꯩꯗꯨ ꯄꯤꯛꯂꯤꯉꯩꯗꯒꯤ ꯐꯖꯅ ꯁꯣꯜꯍꯜꯂꯛꯄ, ꯃꯦꯔꯤꯇꯣꯔꯤꯌꯁ ꯑꯣꯏꯅ ꯁꯦꯝꯂꯛꯄ꯫ ꯑꯗꯨ ꯑꯣꯏꯔꯕꯣꯔꯗꯤ ꯃꯥ ꯃꯊꯛ ꯆꯠꯂꯒꯁꯨ ꯀꯝꯄꯤꯇꯤꯇꯤꯚꯂꯤ ꯌꯨꯅꯤꯚꯔꯁꯤꯇꯤꯗ ꯂꯦꯚꯦꯜꯗ ꯂꯥꯛꯑꯒꯗꯤ ꯕꯪꯒ꯭ꯂꯥꯗꯦꯁ ꯌꯥꯝꯅ ꯀꯝꯄꯤꯇꯤꯇꯤꯚꯅꯤ꯫ ꯑꯗꯨꯗꯒꯤ ꯄ꯭ꯔꯥꯏꯚꯦꯠ ꯌꯨꯅꯤꯚꯔꯁꯤꯇꯤꯗ ꯁꯣꯜꯕ ꯃꯥꯁꯤ ꯌꯥꯝꯅ ꯀꯣꯁꯠꯂꯤꯅꯤ꯫ ꯑꯁꯤ ꯂꯣꯏꯅꯃꯛ ꯉꯝꯗꯕ꯫ ꯑꯗꯨꯒꯤ ꯀꯥꯔꯣꯟꯅꯁꯨ ꯑꯣꯅꯦꯛꯅ ꯄꯕ꯭ꯂꯤꯛ ꯌꯨꯅꯤꯚꯔꯁꯤꯇꯤ ꯂꯤꯃꯤꯇꯦꯗ, ꯑꯗꯨꯗ ꯄꯔꯤꯈꯥ ꯊꯥꯔꯦ, ꯑꯣꯏꯗ꯭ꯔꯦ꯫ ꯑꯗꯨꯗꯒꯤ ꯀꯔꯤꯗꯨ, ꯃꯣꯏꯒꯤ ꯀꯔꯤꯗꯨ, ꯄ꯭ꯔꯥꯏꯚꯦꯠ ꯌꯨꯅꯤꯚꯔꯁꯤꯇꯤ ꯆꯠꯄ ꯉꯝꯗꯦ꯫ ꯑꯗꯨ ꯃꯣꯏ ꯈꯜꯂꯦ, ꯑꯗꯨ ꯑꯣꯏꯔꯗꯤ ꯁꯥꯔꯚꯤꯁ ꯑꯃ ꯄꯥꯏꯈꯤꯕꯅ ꯐꯒꯗ꯭ꯔꯥ? ꯑꯁꯤꯃ ꯀꯔꯤꯅꯤ? ꯑꯗꯨꯗꯒꯤ ꯑꯩꯈꯣꯏ ꯑꯃꯁꯨ ꯂꯩ, ꯑꯩꯈꯣꯏꯒꯤ ꯂꯥꯏꯔꯤꯛ ꯂꯥꯏꯁꯨꯗ ꯈꯔ, ꯑꯩꯈꯣꯏ ꯕꯤꯁꯦꯁ ꯀꯔꯤ ꯅꯤꯄꯥꯃꯩꯗ ꯈꯔ ꯋꯥꯠꯄꯒꯤ ꯀꯥꯔꯣꯟꯁꯦ ꯉꯁꯥꯏ ꯌꯥꯝ ꯍꯥꯏꯈ꯭ꯔꯦ꯫ ꯑꯩꯈꯣꯏꯒꯤ ꯕꯤꯚꯤꯟꯅ ꯁꯣꯁꯤꯌꯦꯜ ꯑꯣꯔꯒꯅꯥꯏꯖꯦꯁꯟ, ꯀꯔꯤ, ꯁꯣꯁꯤꯌꯦꯜ ꯐꯪꯁꯟ, ꯂꯨꯍꯣꯡ ꯈꯣꯡꯗꯣꯡ ꯑꯗꯨ ꯑꯁꯤ ꯃꯍꯩꯗ ꯑꯩꯈꯣꯏꯒꯤ ꯑꯄꯁꯪꯁꯀ꯭ꯔꯤꯇꯤ ꯃꯌꯥꯝ ꯑꯃ ꯆꯪꯉꯒ ꯃꯍꯩꯔꯣꯝꯗ ꯑꯥꯀꯔꯁꯟ ꯑꯣꯏꯕ, ꯈꯦꯂꯥ ꯙꯨꯂꯥꯔꯣꯝꯗ ꯑꯐꯕ, ꯈꯦꯂꯥ ꯙꯨꯂꯥ ꯌꯥꯝꯅ ꯐꯕꯗꯨ ꯃꯥ ꯈꯦꯂꯥ ꯙꯨꯂꯥꯁꯨ ꯇꯧꯁꯅꯨ, ꯂꯥꯏꯔꯤꯛ ꯊꯥꯗꯣꯛꯄꯗꯤ ꯌꯥꯗꯦ꯫ ꯑꯗꯨ ꯌꯥꯝ ꯍꯥꯏꯔꯤꯕ ꯂꯣꯏꯅ ꯍꯧꯈꯤꯗꯅ ꯂꯥꯏꯔꯤꯛ ꯊꯣꯛꯇꯅ ꯈꯦꯂꯥ ꯙꯨꯂꯥꯗ ꯂꯩꯈ꯭ꯔꯕ, ꯀꯔꯤꯗ ꯂꯩꯈ꯭ꯔꯕ, ꯑꯗꯨꯗꯒꯤ ꯃꯣꯕꯥꯏꯜꯒ ꯒꯦꯝ ꯁꯥꯟꯅꯕꯗ ꯂꯩꯈ꯭ꯔꯕ, ꯑꯗꯩ ꯃꯣꯕꯥꯏꯜꯁꯤꯁꯨ ꯁ꯭ꯇ꯭ꯔꯒꯜꯅꯦ꯫ ꯑꯗꯨ ꯃꯁꯤꯁꯤꯡꯁꯤꯗꯒꯤ ꯑꯩꯈꯣꯏ ꯀꯔꯤꯒꯨꯝꯕ ꯑꯣꯚꯔꯀꯝ ꯇꯧꯕ, ꯃꯣꯇꯤꯚꯦꯠ ꯀꯝ ꯇꯧꯕ, ꯀꯥꯎꯟꯁꯤꯂꯤꯡ ꯇꯧꯔꯗꯅ ꯃꯣꯏꯕꯨ ꯆꯦꯟꯖ ꯇꯧꯍꯟꯕ, ꯑꯗꯨꯗꯒꯤ ꯒꯥꯔꯖꯤꯌꯟ ꯃꯩꯕꯨꯁꯨ ꯍꯥꯌꯔ ꯑꯦꯖꯨꯀꯦꯁꯟꯒꯤ ꯗꯔꯀꯥꯔꯅꯤ꯫ ꯑꯗꯨꯒꯤ ꯃꯔꯛꯇ ꯑꯩꯈꯣꯏ ꯈꯔ ꯏꯀꯣꯅꯣꯃꯤꯛ ꯁꯥꯎꯟ ꯑꯣꯏꯕ ꯈꯔ ꯀꯔꯤꯁꯤꯡꯗꯨꯅ ꯃꯣꯏꯕꯨ ꯖꯥꯇꯦ ꯕꯦꯀꯥꯔ ꯂꯩꯇꯅꯕ, ꯏꯟꯇꯔꯄ꯭ꯔꯤꯅꯔ ꯈꯪꯗꯦ, ꯀꯔꯤ ꯈꯪꯗꯦ, ꯁꯨꯝ ꯇꯧꯗꯅ ꯕꯤꯚꯤꯟꯅ ꯎꯗ꯭ꯌꯣꯒꯇ ꯀꯔꯤꯗ ꯂꯧꯔꯗꯅ ꯀꯝꯗꯧꯗꯅ ꯁꯥꯔꯚꯤꯁꯇ ꯇꯧꯒꯗꯕ ꯅꯠꯇꯦ꯫ ꯑꯩꯈꯣꯏ ꯅꯤꯖꯥ ꯆꯣꯇꯣ ꯆꯣꯇꯣ ꯕꯤꯖꯤꯅꯦꯁ ꯇꯧꯕ ꯌꯥꯏ꯫ ꯕꯤꯚꯤꯟꯅ ꯀꯔꯤ ꯂꯩ ꯌꯥꯕꯅꯦ, ꯁꯟ ꯏꯔꯣꯏ ꯐꯖꯅ ꯁꯥꯏꯟꯇꯤꯐꯤꯀꯦꯂꯤ ꯂꯣꯏꯔꯒ ꯂꯧ ꯎꯕꯩꯁꯨ꯫ ꯑꯗꯨꯗꯁꯨ ꯂꯥꯛꯀꯦ ꯑꯣꯖꯥ, ꯉꯁꯥꯏꯒꯤ ꯑꯣꯖꯥ ꯇꯦꯋꯥꯁꯇꯦꯁꯤ ꯍꯧꯖꯤꯛꯀꯤ ꯍꯥꯏꯔꯤꯕ ꯀꯩꯅꯣꯁꯦ, ꯂꯥꯏꯔꯤꯛꯀꯤꯁꯦ, ꯑꯁꯤꯒꯩꯁꯤꯒ আপনি যেটা কইতেছেন যে ꯑꯣꯖꯥꯅ ꯍꯥꯏꯔꯤꯁꯤꯅ ꯃꯔꯨꯑꯣꯏꯅ ꯐꯦꯃꯤꯂꯤꯒꯤ ꯁꯥꯃꯔꯊ꯭ꯌ ꯂꯩꯇꯕ, এক নম্বর, ꯁꯥꯃꯔꯊ꯭ꯌ ꯋꯥꯠꯄ, একটা ꯃꯔꯨꯑꯣꯏꯅ ꯁꯥꯃꯔꯊ꯭ꯌ ꯈꯔ ꯋꯥꯠꯄꯒꯤ ꯏꯀꯣꯅꯣꯃꯤꯒꯤ ꯀꯩꯅꯣ ꯋꯥꯠꯄ, ꯑꯗꯨꯒ ꯂꯣꯏꯅꯅ ꯑꯩꯈꯣꯏ ꯉꯁꯥꯏꯒꯤ ꯈꯦꯂꯥ ꯙꯨꯂꯥ ꯑꯇꯩ ꯑꯇꯩ ꯊꯕꯛꯇ, ꯍꯥꯏꯗꯤ অন্যভাবে জড়িত, ꯃꯣꯕꯥꯏꯜꯗ ꯈꯪꯗꯦ ꯀꯩꯅꯣꯗ ওইটা সময় না দেওয়া বা মানে ꯐꯦꯃꯤꯂꯤꯒꯤ, মানে ꯃꯥꯒꯤ, মানে বাবা, মা, ভাই, বোনরা সঠিক পরিচর্যা ꯇꯧꯕ꯫ পরিচর্যা, রাইট। নার্সিং। ꯑꯗꯨꯃ ꯂꯩꯔꯦ꯫ আরেকটা ꯑꯃꯅ ꯑꯣꯖꯥ, ꯑꯃ তিনটা ꯀ꯭ꯋꯦꯁꯆꯟ আর কি, পরে আমি আরো ꯀꯣꯏꯃꯨ꯫ ꯇꯣ ꯑꯗꯨꯗꯒꯤꯗꯤ ꯉꯁꯥꯏꯒꯤ ꯍꯥꯏꯔꯤꯕ ꯀꯩꯅꯣꯁꯦ, ꯏꯀꯣꯅꯣꯃꯤꯗꯁꯨ ꯉꯁꯥꯏꯒꯤ ꯀꯩꯅꯣꯁꯤꯁꯨ ꯑꯩꯈꯣꯏ ꯕꯖꯥꯔꯗ ꯅꯠꯇ꯭ꯔꯒꯅ ꯀꯩꯅꯣꯗ ꯂꯣꯀꯦꯜꯗ ꯍꯥꯏꯇꯥꯔꯦ, মানে ছোট ব্যবসায়ী ꯍꯥꯏꯇꯥꯔꯦ, ছোট বা মাঝারি ব্যবসায়ী, মাঝারি বা ꯑꯣꯖꯥ অনেক বিশেষ করে ক্ষুদ্র ব্যবসায়ীꯅꯦ ꯍꯥꯏꯕꯅꯦ꯫ বিশেষ করে ক্ষুদ্র ব্যবসায়ীꯅꯦ ꯍꯥꯏꯕ ꯅꯠꯇ꯭ꯔꯣ? ꯇꯣ ওইখানেও ꯑꯁꯤꯁꯨ ꯑꯆꯧꯕ ꯕꯦꯕꯁꯥ ꯇꯧꯕ ꯀꯩꯅꯣ ꯑꯣꯏꯕꯁꯦ, ꯕꯪꯒꯥꯂꯤ ꯑꯇꯩ ꯑꯇꯩ ꯃꯦꯟ ꯁ꯭ꯇ꯭ꯔꯤꯝꯒꯤꯗꯤ ꯃꯌꯥꯝ ꯆꯥꯎꯅ ꯇꯧꯋꯤꯅ, ভানুগাছꯇ ꯇꯧꯔꯁꯨ ꯃꯍꯥꯖꯣꯟꯁꯤꯡꯗꯨ ꯃꯣꯏꯅ ꯑꯣꯏ, ꯑꯗꯨꯒꯩꯗꯤ ꯑꯆꯧ ꯑꯆꯧꯕꯁꯤꯡꯗꯨꯅ ꯃꯣꯏꯅ ꯑꯣꯏꯌꯦꯕ꯫ ꯇꯣ ওইখানেও কি বাধাটা একই, যে ꯑꯩꯈꯣꯏꯒꯤ ꯁꯥꯃꯔꯊ꯭ꯌꯗꯨ ꯂꯩꯇꯕꯗꯨꯅ ꯇꯧꯔꯤꯕ, ꯅꯠꯇ꯭ꯔꯒꯅ আসলে ꯑꯩꯈꯣꯏꯒꯤ মনস্তাত্ত্বিক সমস্যাꯁꯤ ꯂꯩꯕ꯭ꯔꯥ? ꯑꯗꯨꯅꯤꯗ ꯑꯩ ꯍꯪꯅꯤꯡꯉꯤꯁꯦ꯫ আমাদের মনের মধ্যে কোনো ধরনের ভয় আছে কিনা বা ওই ধরনের কোনো কিছু ꯂꯩꯕ꯭ꯔꯥ? ꯑꯗꯨꯁꯨ ꯂꯩ꯫ ꯀꯔꯤꯅ এক হলো ꯚꯥꯁꯥꯁꯤ একটা ꯁ꯭ꯇ꯭ꯔꯒꯜ ꯅꯥꯕ꯫ ꯑꯗꯨꯗꯒꯤ ꯃꯄꯥꯟ ꯆꯠꯂꯒꯁꯨ ꯐꯖꯅ ꯕꯪꯂꯥꯗꯨꯁꯨ ꯐꯖꯅ ꯉꯥꯡꯕꯒꯤ, ꯑꯩꯈꯣꯏꯗꯤ ꯌꯨꯝꯗꯩ ꯊꯣꯛꯈ꯭ꯔꯕꯗꯤ ꯑꯩꯈꯣꯏ ꯕꯤꯖꯤꯅꯦꯁ ꯇꯧꯕ ꯇꯥꯔꯗꯤ ꯃꯤꯇꯩꯔꯣꯟꯅ ꯌꯥꯗꯦ꯫ ꯃꯄꯥꯟ ꯆꯠꯂꯕꯗꯤ ꯕꯪꯂꯥ ꯈꯪꯕꯩꯁꯨ ꯗꯔꯀꯥꯔ꯫ অনেকꯅ ꯕꯪꯂꯥꯒꯤ ꯗꯨꯔꯕꯂꯇꯥꯁꯨ ꯂꯩ, ꯂꯣꯟꯒꯤ ꯗꯨꯔꯕꯂꯇꯥ ꯂꯩ꯫ ꯑꯩꯈꯣꯏ ꯑꯃꯅ ꯃꯅꯁꯇꯥꯠꯇꯤꯛ, ꯑꯩꯍꯥꯛꯇꯤ ꯃꯤꯇꯩꯅꯤ, ꯑꯩꯍꯥꯛꯇꯤ ꯃꯤꯇꯩ ꯄꯥꯉꯜꯅꯤ, ꯃꯦꯖꯣꯔꯤꯇꯤ ꯃꯤꯗꯤ ꯕꯪꯒꯥꯂꯤꯅꯤ, ꯑꯩꯈꯣꯏꯗꯤ ꯀꯔꯤꯅꯤ, ꯃꯁꯤꯡ ꯋꯥꯠꯄ ꯖꯥꯠꯅꯤ꯫ ꯑꯁꯤ ꯃꯅꯁꯇꯥꯠꯇꯤꯛ ꯗꯨꯔꯕꯂꯇꯥꯁꯤ, ꯑꯁꯤꯁꯨ ꯑꯩꯈꯣꯏꯒꯤ ꯃꯄꯥꯟꯗ ꯆꯠꯂꯒ ꯑꯩꯈꯣꯏ ꯊꯕꯛ ꯊꯔꯥ ꯇꯧꯕꯗ ꯋꯥꯊꯕꯒꯤ ꯃꯔꯝ ꯑꯃꯅꯦ ꯍꯥꯏꯅ ꯂꯧꯒꯦ꯫ ꯑꯣꯀꯦ꯫ ꯑꯃꯈꯛꯅ ꯍꯧꯖꯤꯛꯀꯤ ꯑꯣꯖꯥꯅ ꯍꯥꯏꯕꯗ ꯖꯦ ꯑꯩꯈꯣꯏ ꯅꯨꯄꯤ, বিশেষ করে এখন ꯍꯧꯖꯤꯛ ꯍꯧꯖꯤꯛꯀꯤ ꯑꯣꯏꯅꯗꯤ ꯍꯥꯟꯅ ꯅꯨꯄꯤ ꯑꯉꯥꯡꯁꯤꯡ ꯂꯥꯏꯔꯤꯛ ꯇꯝꯍꯜꯂꯒꯁꯨ ꯍꯥꯏ ꯁ꯭ꯀꯨꯜꯗꯅ ꯂꯣꯏꯅ ঝরিয়ে পড়ে, ꯅꯠꯇ꯭ꯔꯥ? ꯍꯥꯏ ꯁ꯭ꯀꯨꯜꯗꯒꯤ ꯀꯣꯂꯦꯖ ꯌꯧꯕꯁꯤ ꯀꯌꯥ ꯎꯔꯛꯇꯦ ꯍꯥꯏꯕꯅꯤ꯫ খুব কম ছিল। এখন আসছে, আফটার ꯍꯣꯏꯇꯣ 2000ꯒꯤ ꯅꯠꯇ꯭ꯔꯒꯅ 2005ꯀꯤ ꯃꯈꯥꯗꯕꯨꯗꯤ ꯃꯌꯥꯝ ꯑꯃ ꯂꯥꯛꯑꯦ꯫ ꯑꯗꯨ ꯑꯣꯏꯔꯒꯁꯨ ꯃꯣꯏꯒꯤ ꯃꯅꯨꯡꯗ ꯆꯥꯀ꯭ꯔꯤ ꯇꯧꯍꯟꯕꯁꯤ ꯑꯣꯖꯥ ꯍꯣꯏꯒꯤ ꯁꯣꯁꯥꯏꯇꯤꯗꯒꯤ ꯀꯣꯅꯣ ꯑꯄꯟꯕꯒ ꯄꯤꯕ ꯂꯩꯕ꯭ꯔꯥ, ꯅꯠꯇ꯭ꯔꯒ ꯆꯥꯀ꯭ꯔꯤ ꯇꯧꯕꯒꯤ ꯍꯥꯔꯁꯤ ꯃꯥꯁꯇꯔꯤ ছাড়া, আমি যতটুকু দেখতেছি আর কি, মাস্টারি ছাড়া কিন্তু খুব কম। ꯑꯗꯨꯅꯤ, ꯃꯗꯨꯁꯨ ꯆꯨꯝꯃꯤ ꯅꯍꯥꯛꯅ ꯍꯥꯏꯔꯤꯗꯨ꯫ ꯁꯤ ꯂꯥꯏꯔꯤꯛ ꯇꯝꯃꯒꯁꯨ ꯑꯩꯈꯣꯏ বিশেষ করে ꯂꯨꯍꯣꯡꯕꯁꯤ, অনেকে দেখা যায় ꯑꯐꯕ ꯁꯥꯇ꯭ꯔꯅꯤ, ꯃꯥ ꯂꯥꯏꯔꯤꯛ ꯇꯝꯂꯤ, ꯃꯥꯕꯨ ꯂꯨꯍꯣꯡꯕꯤꯔꯦ, ꯂꯨꯍꯣꯡꯕ ꯃꯇꯨꯡꯗ ꯃꯥꯒꯤ ꯃꯔꯛꯇ ꯌꯨꯝꯒꯤ ꯊꯕꯛ ꯊꯔꯥ, ꯒ꯭ꯔꯤꯍꯁꯊꯥꯂꯤꯒꯤ ꯊꯕꯛꯁꯤ ꯃꯊꯛꯇ ꯆꯄꯥꯏꯗꯝ ꯄꯤꯕꯒꯤ ꯀꯥꯔꯣꯟꯅ, ꯑꯗꯨꯗꯒꯤ ꯐꯦꯃꯤꯂꯤꯅꯁꯨ ꯂꯥꯏꯛ ꯇꯧꯗꯕꯒꯤ ꯀꯥꯔꯣꯟꯅ ꯁꯥꯔꯚꯤꯁꯇ ꯆꯠꯇ꯭ꯔꯦ꯫ বিশেষ করে ꯃꯄꯥꯟ ꯆꯠꯇꯅ ꯁꯥꯔꯚꯤꯁ ꯇꯧꯕ ꯕꯤꯚꯤꯟꯅ ꯀꯔꯤ, ꯑꯗꯨꯗꯁꯨ ꯑꯩꯈꯣꯏ ꯇꯨꯡ ꯍꯜꯂꯛꯑꯕꯅꯤ꯫ ꯑꯗꯨ ꯑꯩꯈꯣꯏ ꯃꯄꯥꯟ ꯆꯠꯍꯜꯂꯒ, ꯑꯩꯈꯣꯏ ꯈꯜꯂꯦ, ꯃꯄꯥꯟ ꯆꯠꯂꯝꯕꯩ ꯗꯔꯀꯥꯔ ꯅꯠꯇꯦ, ꯌꯨꯝꯗ ꯌꯨꯝ ꯀꯩ ꯆꯥꯛ ꯊꯣꯡꯕ, ꯑꯗꯨꯗꯒꯤ ꯏꯃꯨꯡ ꯃꯅꯨꯡꯒꯤ ꯊꯕꯛ ꯇꯧꯔꯒ ꯃꯗꯨꯅ ꯖꯣꯊꯦꯁꯇꯣꯅꯦ ꯍꯥꯏꯅ ꯈꯜꯕ, ꯁꯤ ꯃꯥꯅꯁꯤꯀꯇꯥꯒꯤ ꯀꯔꯤ ꯑꯃꯁꯨ ꯅꯥꯕꯅꯦ꯫ ꯑꯗꯨ ꯃꯁꯤ ꯆꯦꯟꯖ ꯑꯣꯏꯕ ꯗꯔꯀꯥꯔꯅꯤ꯫ ꯀꯔꯤꯅ ꯍꯧꯖꯤꯛꯀꯤ ꯀꯔꯤꯁꯤꯗ ꯑꯃꯅ ꯏꯟꯀꯝ ꯇꯧꯔꯒ ꯂꯣꯏꯅꯃꯛ ꯐꯝꯗꯅ ꯆꯥꯕ, ꯑꯗꯨꯒꯤ ꯃꯇꯝ ꯅꯠꯇ꯭ꯔꯦ꯫ ꯂꯣꯏꯅꯃꯛ ꯏꯟꯀꯝ ꯇꯧꯗꯅ, ꯀꯔꯤꯁꯤ ꯑꯩꯈꯣꯏ ꯗꯦꯕꯂꯞꯃꯦꯟꯒꯤ ꯂꯝꯕꯤꯗ ꯑꯩꯈꯣꯏ ꯄꯨꯟꯅ ꯆꯠꯃꯤꯟꯅꯕꯒꯤ ꯃꯇꯝ ꯑꯃꯅꯤ꯫ ꯑꯗꯨꯅ ꯂꯥꯏꯔꯤꯛ ꯂꯥꯏꯁꯨ ꯀꯔꯤ ꯀꯔꯥ ꯀꯁꯤ ꯁꯣꯜꯍꯜꯂꯛꯇ ꯌꯥꯔꯣꯏ꯫ ꯑꯗꯨꯒꯤ ꯑꯩꯈꯣꯏꯒꯤ ꯌꯨꯝꯗꯒꯤ ꯕꯤꯁꯦꯁ ꯀꯔ ꯍꯧꯖꯤꯛ ꯉꯁꯥꯏ ꯍꯥꯏꯔꯤꯁꯤ ꯌꯥꯝ ꯍꯥꯏꯕꯗꯨ ꯋꯥꯠꯈ꯭ꯔꯦ꯫ ꯅꯣꯍꯣꯡꯂꯒ ꯖꯣꯔꯤꯕꯁꯤ ꯃꯍꯩ ꯀꯣꯝ ꯅꯠꯇꯦ ꯌꯥꯝꯅ ꯌꯥꯎꯔꯤ꯫ ꯑꯗꯣ ꯍꯥꯟꯅ ꯂꯣꯀꯦꯜꯂꯤ ꯃꯥꯁꯇꯔꯤ ꯆꯥꯀꯔꯤ ꯐꯪꯉꯝꯃꯤ, ꯑꯗꯨ ꯈꯔꯁꯨ ꯍꯧꯖꯤꯛꯇꯤ ꯋꯥꯖꯜꯂꯛꯂꯦ꯫ ꯑꯗꯨꯅ ꯃꯄꯥꯟ ꯊꯣꯛꯄꯒꯤ ꯀꯔꯤꯁꯤꯁꯨ ꯌꯥꯝꯅ ꯗꯔꯀꯥꯔꯅꯤ꯫ ꯑꯗꯨ ꯃꯍꯩꯃ ꯃꯣꯇꯤꯚꯦꯁꯟ ꯕꯥ ꯀꯥꯎꯟꯁꯦꯂꯤꯡꯗꯨꯁꯨ ꯗꯔꯀꯥꯔꯅꯤ꯫ ꯑꯣꯀꯦ, ꯔꯤꯄꯣꯟ, ꯑꯩ ꯃꯊꯪꯗ ꯑꯩ ꯀꯣꯟꯅꯁꯨ ꯃꯌꯥꯝ ꯑꯩ ꯃꯔꯛ ꯑꯩꯒꯤ ꯀ꯭ꯋꯦꯁꯆꯟ ꯃꯌꯥꯝ ꯑꯃ ꯂꯩ, ꯑꯗꯨ ꯑꯣꯏꯔꯒꯁꯨ ꯃꯊꯪ ꯃꯊꯪ ꯁꯨꯝ ꯀꯩꯅꯣ ꯇꯧꯁꯤ꯫ ꯔꯤꯄꯣꯟꯒꯤꯁꯨ ꯍꯥꯏꯔꯣ, ꯑꯩꯈꯣꯏ ꯃꯔꯛꯁꯤ ꯍꯣꯏ꯫ So, I welcome him, her. ꯀꯩꯅꯣ ꯑꯣꯀꯦ, ꯇꯧꯔꯒ꯫ ꯑꯣꯀꯦ꯫ ꯑꯣꯀꯦ, ꯑꯩꯈꯣꯏ ꯇꯥꯟꯖꯥꯁꯤꯗ ꯑꯩꯈꯣꯏ ꯏꯆꯦ ꯔꯣꯁꯣꯅꯥꯔꯥ ꯀꯧꯕꯤ, ꯔꯣꯁꯣꯅꯥꯔꯥ ꯕꯥꯁꯤꯁꯨ ꯑꯩꯈꯣꯏ ꯉꯁꯤꯒꯤ ꯀꯩꯅꯣꯁꯤꯗ, ꯊꯧꯔꯝ ꯄꯔꯦꯡꯁꯤꯗ ꯀꯩꯅꯣ ꯀꯅꯦꯛ ꯇꯧꯖꯔꯦ꯫ ꯏꯆꯦ ꯔꯣꯁꯣꯅꯥꯔꯥꯕꯨ ꯇꯔꯥꯝꯅ ꯑꯣꯛꯆꯔꯤ꯫ ꯑꯁꯂꯥꯃꯨ ꯑꯂꯥꯏꯀꯨꯝ ꯂꯣꯏꯅꯃꯛꯄꯨ꯫ ꯋꯥꯂꯥꯏꯀꯨꯝ ꯁꯂꯥꯝ꯫ ꯃꯃꯥ ꯁꯃꯤꯠꯄꯨꯁꯨ ꯑꯁꯂꯥꯃꯨ ꯑꯂꯥꯏꯀꯨꯝ꯫ ꯋꯥꯂꯥꯏꯀꯨꯝ ꯁꯂꯥꯝ ꯋꯔꯍꯃꯇꯨꯜꯂꯥꯍ꯫ ꯑꯣꯀꯦ, ꯑꯩ ꯀꯩꯅꯣꯗ, ꯏꯆꯦ ꯔꯣꯁꯣꯅꯥꯔꯥꯗ ꯑꯩ ꯉꯥꯏꯍꯥꯛꯀꯤ ꯃꯇꯨꯡꯗ ꯂꯥꯛꯆꯒꯦ꯫ ꯑꯩꯈꯣꯏꯒꯤ ꯑꯣꯖꯥꯒ ꯑꯩꯈꯣꯏꯅ, ꯑꯣꯖꯥꯗꯒꯤ ꯂꯦꯛꯆꯔꯒꯤ ꯃꯈꯥꯗ ꯑꯩꯈꯣꯏꯅ ꯈꯪꯖꯅꯤꯡꯕ ꯀꯩꯅꯣ ꯈꯔ, ꯋꯥꯍꯪ ꯈꯔ ꯑꯩꯈꯣꯏꯅ ꯑꯗꯨꯝ ꯊꯝꯖꯕꯅꯤ꯫ ꯃꯇꯥꯡ ꯑꯁꯤꯗ ꯑꯩꯅ ꯑꯗꯨꯝ ꯑꯣꯖꯥ ꯀꯩꯅꯣ ꯋꯥꯍꯪ ꯃꯆꯥ ꯑꯃꯇꯪ ꯊꯝꯖꯒꯦ꯫ ꯍꯥꯏꯕꯗꯤ ꯑꯣꯖꯥꯅ ꯉꯁꯥꯏꯒꯤ ꯑꯣꯖꯥꯒꯤ ꯀꯩꯅꯣꯗ ꯋꯥꯔꯤ ꯀꯩꯅꯣ ꯃꯅꯨꯡ ꯆꯟꯅ ꯄ꯭ꯔꯥꯏꯃꯥꯔꯤ ꯂꯦꯚꯦꯜꯗ, ꯄ꯭ꯔꯥꯏꯃꯥꯔꯤ ꯂꯦꯚꯦꯜꯒꯤ ꯑꯦꯖꯨꯀꯦꯁꯟꯒꯤ ꯃꯇꯥꯡꯗ ꯑꯣꯖꯥꯅ ꯄꯟꯕꯤꯈꯤꯕ ꯑꯩꯈꯣꯏꯒꯤ ꯍꯣꯝ ꯗꯣꯃꯦꯟꯗ, ꯏꯃꯨꯡ ꯃꯅꯨꯡꯗꯅ ꯑꯩꯈꯣꯏ ꯃꯩꯇꯩꯂꯣꯟꯅ ꯉꯥꯡꯕ, ꯖꯦꯅꯦꯔꯦꯁꯟ ꯕꯥꯏ ꯖꯦꯅꯦꯔꯦꯁꯟꯁꯦ ꯑꯩꯈꯣꯏ ꯃꯩꯇꯩꯂꯣꯟꯅ, ꯃꯩꯇꯩꯕꯨ ꯑꯣꯏꯔꯣ, ꯃꯩꯇꯩ ꯄꯥꯉꯜꯁꯨ ꯑꯃꯠꯇꯅꯤꯀꯣ ꯑꯣꯖꯥ꯫ ꯑꯗꯨꯝ ꯑꯩꯈꯣꯏ ꯌꯨꯝꯗꯗꯤ ꯑꯩꯈꯣꯏ ꯃꯩꯇꯩꯂꯣꯟ, ꯃꯩꯇꯩ ꯂꯦꯡꯒ꯭ꯋꯦꯖꯁꯦ ꯑꯩꯈꯣꯏꯅ ꯉꯥꯡꯅ ꯆꯠꯂꯦ꯫ ꯑꯗꯣ ꯃꯄꯥꯟꯗ ꯊꯣꯛꯂꯛꯑꯒꯅ ꯀꯔꯕꯥꯔꯗ ꯅꯠꯇ꯭ꯔꯒ ꯀꯩꯅꯣꯗ, ꯂꯥꯏꯔꯤꯛ ꯂꯥꯏꯁꯨ ꯇꯝꯕꯒꯤ ꯎꯗ꯭ꯗꯦꯁꯗ ꯃꯄꯥꯟꯗ ꯊꯣꯛꯂꯛꯑꯒꯅ ꯕꯪꯂꯥꯁꯦ ꯉꯥꯡꯕ ꯇꯥꯕ꯫ ꯑꯗꯨꯒ ꯄ꯭ꯔꯥꯏꯃꯥꯔꯤ ꯂꯦꯚꯦꯜꯗ ꯑꯩꯈꯣꯏ ꯌꯨꯝꯗꯒꯤ ꯍꯦꯛ ꯑꯉꯥꯡꯁꯤꯡꯅ, ꯄꯤꯛꯏꯕ ꯑꯉꯥꯡꯁꯤꯡꯅ ꯀꯩꯅꯣꯗ, ꯁ꯭ꯀꯨꯜꯗ, ꯁ꯭ꯀꯨꯜ ꯀꯥꯔꯛꯄ ꯇꯥꯟꯖꯥꯗ ꯕꯪꯂꯥꯗ, ꯕꯪꯂꯥ ꯇꯦꯛꯁꯇ ꯇꯝꯕ ꯇꯥꯕ, ꯕꯪꯂꯥ ꯑꯣꯖꯥꯅ, ꯕꯦꯡꯒꯣꯂꯤ ꯑꯣꯖꯥꯅ ꯇꯥꯛꯄꯤꯕ, ꯕꯦꯡꯒꯣꯂꯤ ꯂꯣꯟꯗ ꯃꯤꯗꯤꯌꯥꯁꯨ ꯑꯣꯏꯕꯅꯤꯅ, ꯑꯗꯨꯒꯤ ꯑꯋꯥꯕ ꯑꯃ ꯑꯩꯈꯣꯏꯒꯤ ꯑꯦꯕ꯭ꯔꯤ ꯕꯪꯒ꯭ꯂꯥꯗꯦꯁꯇ ꯑꯦꯕ꯭ꯔꯤ ꯑꯦꯊꯅꯤꯛ ꯀꯝꯃ꯭ꯌꯨꯅꯤꯇꯤ ꯂꯩꯔꯤꯕ ꯀꯥꯡꯕꯨꯁꯤꯡꯁꯦ, other than Bengali, mainstream Bengali language, ꯃꯁꯤ ꯃꯣꯏ ꯄꯨꯝꯅꯃꯛꯅ ꯑꯗꯨꯝ ꯊꯦꯡꯅꯅ ꯂꯥꯛꯄꯅꯤ꯫ ꯑꯗꯨꯅ ꯃꯩꯇꯩꯁꯨ ꯕꯦꯇꯤꯀ꯭ꯔꯣꯝ ꯅꯠꯇꯦ, ꯃꯩꯇꯩ ꯄꯥꯉꯜꯁꯨ ꯕꯦꯇꯤꯀ꯭ꯔꯣꯝ ꯅꯠꯇꯦ꯫ ꯑꯗꯨꯅ ꯃꯩꯇꯩ ꯄꯥꯉꯜ ꯃꯆꯥꯁꯤꯡꯁꯤꯅ ꯀꯩꯅꯣꯗ ꯍꯦꯛ ꯁ꯭ꯀꯨꯜꯗ ꯂꯥꯛꯄꯒ ꯕꯪꯂꯥ ꯇꯝꯕꯒ ꯑꯀꯤꯕꯒꯤ ꯐꯤꯕꯝ ꯑꯃ, ꯍꯥꯏꯗꯤ ꯀꯩꯅꯣ ꯑꯃ, ꯏꯟꯐꯤꯔꯤꯌꯣꯔꯤꯇꯤ ꯀꯣꯝꯄ꯭ꯂꯦꯛꯁ ꯑꯃ ꯂꯥꯛꯄ ꯑꯉꯥꯡꯁꯤꯡꯗꯨꯒ꯫ ꯃꯁꯤꯅ ꯑꯄꯟꯕ ꯑꯃ ꯑꯣꯏ ꯍꯥꯏꯅ ꯑꯣꯖꯥꯅꯁꯨ ꯄꯟꯕꯤꯈ꯭ꯔꯦ꯫ ꯑꯗ ꯑꯩꯅ ꯍꯥꯏꯅꯤꯡꯉꯤꯁꯤꯅ ꯑꯩꯈꯣꯏ ꯕꯪꯒ꯭ꯂꯥꯗꯦꯁ ꯒꯚꯔꯟꯃꯦꯟꯠꯀꯤ ꯃꯥꯏꯀꯩꯗꯒꯤ ꯍꯧꯖꯤꯛ ꯃꯥꯒꯤ ꯈꯨꯗ꯭ꯔꯣ ꯅ꯭ꯔꯤꯒꯨꯁꯊꯤ ꯍꯥꯏꯔꯤꯕ ꯀꯩꯅꯣꯁꯤꯡꯁꯤꯒ ꯃꯥꯒꯤ ꯃꯥꯒꯤ ꯂꯣꯟꯅ ꯄ꯭ꯔꯥꯏꯃꯔꯤ ꯑꯦꯖꯨꯀꯦꯁꯟ ꯍꯧꯕꯒꯤ ꯀꯩꯅꯣ ꯑꯃ ꯒꯚꯔꯟꯃꯦꯟꯠꯅ ꯄꯥꯏꯈꯠꯂꯛꯏꯁꯦ꯫ ꯃꯁꯤꯒꯤ ꯃꯇꯥꯡꯁꯤꯗ ꯀꯔꯤꯒꯨꯝꯕ ꯍꯧꯖꯤꯛ ꯍꯧꯖꯤꯛꯇꯤ ꯃꯩꯇꯩꯂꯣꯟꯁꯤ ꯌꯥꯎꯗ꯭ꯔꯤ ꯇꯦꯛꯁꯇ꯫ ꯑꯗꯨꯅ ꯀꯔꯤꯒꯨꯝꯕ ꯌꯥꯎꯒꯅꯤ ꯍꯥꯏꯕꯒꯤ ꯐꯤꯕꯝꯗꯤ ꯂꯩꯔꯦ, ꯑꯣꯖꯥꯁꯨ ꯈꯪꯕꯤꯔꯤꯗꯨꯅꯤ, ꯃꯗꯨꯒꯤ ꯃꯨꯚꯃꯦꯟꯠꯗ ꯑꯣꯖꯥꯁꯨ ꯌꯥꯎꯕꯤꯔꯤꯗꯨꯅꯤ꯫ ꯑꯗꯨꯅ ꯃꯁꯤꯅ ꯀꯔꯤꯒꯨꯝꯕ ꯃꯩꯇꯩꯂꯣꯟꯁꯤꯅ ꯁ꯭ꯀꯨꯜꯗ ꯄ꯭ꯔꯤ ꯄ꯭ꯔꯥꯏꯃꯔꯤ ꯂꯦꯚꯦꯜꯗ ꯀꯩꯅꯣ ꯇꯧꯔꯒꯗꯤ, ꯆꯠꯅꯔꯒꯗꯤ, ꯃꯩꯇꯩꯂꯣꯟꯁꯤꯅ ꯇꯝꯃꯛꯄ ꯌꯥꯔꯒꯗꯤ, ꯑꯗꯨ ꯑꯣꯏꯗꯤ ꯑꯉꯥꯡꯁꯤꯡꯗꯨꯒꯤ ꯑꯀꯤꯕ ꯑꯃ ꯄꯣꯛꯏꯕ, ꯂꯣꯟꯒꯤ ꯑꯋꯥꯕ ꯑꯃ ꯊꯣꯛꯏꯕꯗꯣ, ꯃꯁꯤ ꯀꯣꯛꯂꯛꯀꯗ꯭ꯔꯥ ꯍꯥꯏꯕꯒꯤ ꯑꯣꯖꯥꯅ ꯀꯔꯤ ꯍꯥꯏꯕꯤꯅꯤꯡꯉꯤ ꯃꯇꯥꯡ ꯑꯁꯤꯗ? ꯌꯥꯝ ꯐꯩ, ꯌꯥꯝ ꯐꯖꯕ ꯀ꯭ꯋꯦꯁꯆꯟꯅꯤ꯫ ꯑꯗꯣ ꯑꯁꯤ ꯒꯚꯔꯟꯃꯦꯟꯠꯀꯤ ꯗꯤꯁꯤꯁꯟ ꯑꯃ ꯂꯩ꯫ ꯃꯣꯏ ꯈꯨꯗ꯭ꯔꯣ ꯅ꯭ꯔꯤꯒꯨꯁꯊꯤ ꯍꯥꯏꯕꯗꯤ ꯑꯄꯤꯛꯄ ꯐꯨꯔꯨꯞ ꯈꯔꯒꯤꯗꯤ ꯑꯣꯜꯔꯦꯗꯤ ꯁ꯭ꯇꯥꯔꯠ ꯇꯧꯈ꯭ꯔꯦ꯫ ꯑꯗꯨ ꯀꯔꯤꯗꯅꯤ? ꯄ꯭ꯔꯤ ꯄ꯭ꯔꯥꯏꯃꯥꯔꯤꯗ꯫ Pre primary. ꯑꯗꯨ ꯄ꯭ꯔꯤ ꯄ꯭ꯔꯥꯏꯃꯥꯔꯤꯗ ꯃꯥꯗꯨ ꯈꯔ ꯁ꯭ꯇꯥꯔꯠ ꯇꯧꯈ꯭ꯔꯦ꯫ ꯑꯩꯈꯣꯏ ꯃꯤꯇꯩ ꯄꯥꯉꯜꯒꯤ ꯄ꯭ꯔꯣꯕ꯭ꯂꯦꯝꯁꯤꯅ ꯑꯩꯈꯣꯏꯒꯤ ꯀꯔꯤꯁꯤ, ꯄꯣꯄꯨꯂꯦꯁꯟꯒꯤ ꯀꯔꯤꯁꯤ, ꯔꯦꯁꯤꯌꯣ ꯕꯥ ꯅꯝꯕꯔꯁꯤ ꯌꯥꯝꯅ ꯄꯨꯔ ꯑꯣꯏꯕꯒꯤ ꯀꯥꯔꯣꯟꯅ ꯃꯁꯤ ꯂꯦꯠ ꯑꯣꯏꯔꯤꯕꯅꯤ꯫ ꯑꯗꯨ ꯑꯣꯏꯔꯒꯁꯨ ꯑꯩꯈꯣꯏ ꯃꯗꯨꯒꯤ ꯃꯅꯨꯡꯗ ꯅꯍꯥꯛꯁꯨ ꯈꯪꯉꯤꯕꯗꯨꯅꯤ, ꯑꯩꯈꯣꯏ ꯙꯥꯀꯥꯗ ꯀꯔꯤꯗ ꯆꯠꯇꯅ ꯁꯦꯃꯤꯅꯥꯔꯒꯁꯨ ꯇꯧꯈ꯭ꯔꯦ꯫ ꯑꯗꯨꯗꯁꯨ ꯄ꯭ꯔꯥꯊꯃꯤꯛ ꯁ꯭ꯀꯨꯜꯒꯤ ꯃꯦꯅꯦꯖꯃꯦꯟꯠ ꯕꯤꯚꯤꯟꯅ ꯀꯔꯤ ꯌꯥꯎꯏ ꯍꯥꯏꯕꯅ, ꯁꯆꯤꯕ ꯀꯔꯤ ꯀꯔꯥꯁꯨ ꯌꯥꯎꯏ꯫ ꯃꯣꯏꯗ ꯑꯩꯈꯣꯏ ꯖꯨꯔꯥꯂꯣ ꯀꯩꯅꯣꯁꯤꯒ ꯂꯥꯛꯑꯁꯤ꯫ আমি যেটা জানতে চাচ্ছি যে সমাজ ব্যবস্থা ꯑꯁꯤꯒꯅꯤ꯫ ꯁꯃꯥꯖ ꯕꯦꯕꯁꯊꯥ ꯑꯣꯖꯥꯅ ꯍꯥꯏꯔꯤꯗꯣ ꯑꯩꯈꯣꯏꯒꯤ ꯁꯤꯡꯂꯨꯞ ꯕꯥ ꯉꯁꯥꯏꯒꯤ ꯂꯩꯕꯥꯛꯀꯤ ꯀꯩꯅꯣꯁꯦ, ꯂꯩꯕꯥꯛꯇ ꯍꯧꯖꯤꯛꯀꯤ ꯒ꯭ꯔꯥꯝ, ꯕꯪꯂꯥꯗ ꯍꯥꯏꯔꯒꯅ ꯄꯟꯆꯥꯌꯠ ꯚꯤꯠꯇꯤꯛ ꯀꯩꯅꯣ ꯑꯣꯏꯔꯝꯕꯗꯒꯤ ꯍꯧꯖꯤꯛ ꯑꯥꯙꯨꯅꯤꯛ ꯑꯥꯏꯟ ꯀꯥꯅꯨꯟ ꯀꯩꯅꯣꯗ ꯂꯥꯛꯄ ꯍꯧꯔꯦ꯫ তো এক্ষেত্রে কি ꯑꯩꯈꯣꯏ বাঙালি ꯑꯇꯩ ꯃꯦꯟ ꯁ꯭ꯇ꯭ꯔꯤꯝꯗ ꯇꯧꯔꯤ ꯁꯨꯃꯥꯏꯅ মামলা মোকদ্দমা কি খুব বেড়ে গেছে না কমে গেছে? কমিবা ꯍꯥꯏꯗꯤ ꯈꯠꯅ ꯆꯩꯅꯔꯒꯁꯨ ꯍꯦꯛꯇ ꯆꯠꯂꯒ ꯄꯨꯂꯤꯁꯇ ꯇꯥꯛꯁꯟꯕ ꯈꯣꯠꯄ ꯑꯗꯨꯒꯤ ꯀꯩꯅꯣꯗꯨ ꯍꯦꯟꯒꯠꯂꯛꯄꯒꯤ ꯀꯩꯅꯣꯁꯤ ꯂꯩꯔꯕ꯭ꯔꯥ ꯅꯠꯇ꯭ꯔꯒꯅ ꯂꯩꯇ꯭ꯔꯤꯕ? ꯂꯩꯔꯒꯅ ꯀꯔꯤꯒꯤꯅꯣ? ꯑꯗꯨꯅꯤ ꯍꯥꯟꯅ ꯑꯩꯈꯣꯏꯒꯤ, ꯑꯩꯅ ꯉꯁꯥꯏ ꯍꯥꯏꯕꯗꯨꯁꯨ ꯌꯥꯎꯈ꯭ꯔꯦ, ꯑꯩꯈꯣꯏꯒꯤ ꯁꯤ ꯀꯣꯑꯦꯛꯁꯤꯁꯇꯦꯟꯁꯅꯦ ꯍꯥꯏꯕ ꯂꯩꯔꯝꯕꯁꯦ꯫ ꯑꯩꯈꯣꯏ ꯌꯨꯝꯅꯥꯛ ꯁꯥꯒꯩ ꯈꯨꯜ, ꯈꯨꯟ ꯅꯠꯇ ꯀꯩꯗꯧꯔ ꯈꯨꯝꯕꯨꯛ ꯍꯥꯏꯅ ꯂꯩꯔꯝꯃꯤ, ꯈꯨꯝꯕꯨꯛꯇ ꯂꯩꯕꯥꯛ, ꯑꯗꯨꯗ ꯂꯣꯏꯁꯤꯜꯂꯝꯃꯤ ꯄꯣꯠꯁꯤ꯫ ꯀꯦꯁ ꯕꯦꯁ ꯆꯠꯂꯝꯗꯦ꯫ ꯍꯧꯖꯤꯛꯅꯕꯨ ꯑꯃꯒ ꯑꯃꯒ ꯈꯠꯅꯕꯒ ꯆꯠꯈꯤꯗꯅ ꯄꯨꯂꯤꯁꯇ, ꯄꯨꯂꯤꯁ ꯄꯨꯊꯔꯛꯎꯕ꯫ ꯑꯗꯨꯗꯒꯤꯗꯤ ꯂꯨꯄꯥꯁꯨ ꯌꯥꯝꯅ, ꯁꯦꯟꯁꯨ ꯌꯥꯝꯅ ꯇꯦꯛꯅꯔꯦ꯫ ꯑꯗꯒꯤ ꯀꯣꯔꯠꯇ ꯆꯠꯇꯅ ꯀꯦꯁ ꯇꯧꯅꯔꯦ꯫ ꯑꯁꯤ ꯑꯩꯈꯣꯏꯒꯤ ꯌꯥꯝꯅ ꯑꯃꯥꯡꯕꯅꯦꯕꯅꯦ, ꯏꯀꯣꯅꯣꯃꯤꯀꯦꯂꯤꯁꯨ ꯑꯩꯈꯣꯏ ꯌꯥꯝꯅ ꯂꯨꯖꯔ ꯑꯣꯏꯔꯦ꯫ ꯑꯗꯨꯗꯒꯤ ꯕꯤꯆꯥꯔ ꯑꯆꯥꯔ ꯇꯧꯕꯗꯨꯁꯨ ꯑꯩꯈꯣꯏ ꯍꯧꯖꯤꯛ ꯀꯝ ꯇꯧꯔꯦ꯫ ꯑꯩꯈꯣꯏꯒꯤ ꯃꯤꯇꯩ ꯄꯥꯉꯜꯒꯤ ꯕꯤꯆꯥꯔ ꯑꯆꯥꯔꯗ ꯑꯩꯈꯣꯏꯒꯤ ꯈꯨꯟ, ꯈꯨꯟꯕꯨꯛ ꯂꯩꯕꯥꯛꯇꯨ ꯇꯧꯗꯗꯅ ꯃꯦꯔꯕꯥꯛ ꯑꯩꯈꯣꯏꯒꯤ ꯕꯥꯉꯥꯂꯤ ꯃꯄꯥꯟꯒꯤ ꯂꯤꯗꯔ ꯀꯔꯤ ꯀꯔꯥ ꯄꯨꯔꯛꯇꯅ ꯕꯤꯆꯥꯔ ꯀꯔꯤꯗꯤ ꯌꯥꯎꯍꯜꯕ ꯑꯁꯤ ꯌꯥꯝ ꯇꯧꯅꯔꯦ꯫ ꯃꯁꯤ ꯇꯣꯛꯀꯗꯕꯅꯦ꯫ ꯑꯩꯈꯣꯏ ꯍꯥꯟꯅꯒꯤ ꯑꯗꯨꯝ ꯇꯧꯗꯅ ꯁꯤ ꯑꯩꯈꯣꯏꯒꯤ ꯍꯥꯟꯅꯒꯤ ꯕꯤꯆꯥꯔ ꯕꯦꯕꯁꯊꯥ, ꯑꯩꯈꯣꯏꯒꯤ ꯂꯩꯕꯥꯛꯅ ꯂꯣꯏꯖꯜꯕ, ꯈꯨꯟꯕꯨꯛꯅ ꯂꯣꯏꯖꯜꯕ, ꯈꯨꯟꯅ ꯂꯣꯏꯖꯜꯕ, ꯁꯥꯒꯩꯅ ꯂꯣꯏꯖꯜꯕ, ꯑꯁꯤ ꯑꯃꯨꯛꯀ ꯄꯨꯅꯔꯖꯤꯕꯤꯇꯣ ꯇꯧꯒꯗꯕꯅꯤ꯫ ꯏꯁꯇꯥꯕ꯭ꯂꯤꯁ ꯇꯧꯔꯕ ꯑꯣꯏꯔꯗꯤ ꯑꯩꯈꯣꯏꯒꯤ ꯌꯥꯝ ꯀꯥꯟꯅꯒꯅꯤ꯫ ꯑꯗ ꯑꯩꯈꯣꯏ ꯑꯃꯅ ꯅꯣꯏꯇꯤꯛ ꯁ꯭ꯈꯣꯂꯣꯟ ꯍꯥꯏꯔꯦ, ꯕꯥꯡꯂꯥꯅ ꯍꯥꯏꯔꯒ ꯑꯩꯈꯣꯏꯒꯤ ꯂꯤꯆꯠ ꯍꯥꯏꯅꯤꯔꯥ ꯃꯁꯤꯕꯨ? ꯁꯥꯖꯠ ꯂꯤꯆꯠ, ꯁꯥꯖꯠ ꯂꯤꯆꯠ꯫ ꯑꯁꯤꯁꯨ ꯌꯥꯝꯅ ꯀꯔꯤ ꯑꯣꯏꯕ, ꯕꯤꯚꯤꯟꯅ ꯚꯥꯕꯦ ꯑꯩꯈꯣꯏ ꯄ꯭ꯔꯚꯥꯕꯤꯇ ꯑꯣꯏꯕꯅꯦ꯫ ꯍꯥꯟꯅꯒꯤ ꯅ꯭ꯌꯥꯌ ꯕꯤꯆꯥꯔ ꯑꯗꯨ ꯍꯧꯖꯤꯛ ꯌꯥꯝꯅ ꯋꯥꯠꯈ꯭ꯔꯕꯅꯦ꯫ ꯕꯤꯚꯤꯟꯅ ꯂꯣꯕꯤꯡ ꯇꯧꯔꯗꯅ, ꯁꯤꯟꯗꯤꯀꯦꯠ ꯇꯧꯔꯒ, ꯑꯗꯨ ꯕꯤꯆꯥꯔ ꯑꯆꯥꯔ ꯑꯁꯤꯁꯤꯡꯁꯤ ꯀꯔꯝ ꯇꯧꯔꯒ ꯃꯥꯏ ꯆꯦꯟꯖ ꯇꯧꯗꯅ ꯍꯥꯟꯅꯒꯤ ꯕꯤꯆꯥꯔ ꯕꯦꯕꯁꯊꯥꯗꯨ ꯑꯍꯜ ꯂꯃꯟꯅ ꯐꯖꯅ ꯑꯦꯛꯕꯥꯔꯦ ꯀꯨꯅꯣ ꯄ꯭ꯔꯚꯥꯕꯤꯇ ꯅꯠꯇꯕ, ꯀꯅꯥꯁꯨ ꯄ꯭ꯔꯚꯥꯕ ꯇꯧꯗꯕ, ꯑꯦꯛꯕꯥꯔꯦ ꯏꯟꯗꯤꯄꯦꯟꯗꯦꯟꯠꯂꯤ ꯗꯤꯁꯤꯁꯟ ꯂꯧꯔꯗꯅ ꯕꯤꯆꯥꯔ ꯑꯆꯥꯔ ꯑꯁꯤ ꯀꯥꯎꯟꯁꯦꯂꯤꯡ ꯇꯧꯔꯗꯅ ꯁꯤꯕꯨ ꯑꯃꯨꯛꯀ ꯀꯔꯤ ꯇꯧꯗ꯭ꯔꯕꯗꯤ, ꯔꯤꯏꯁꯇꯥꯕ꯭ꯂꯤꯁ ꯇꯧꯗ꯭ꯔꯕꯗꯤ ꯑꯩꯈꯣꯏ ꯌꯥꯝꯅ ꯑꯃꯥꯡꯕ ꯑꯣꯏꯅꯤ ꯃꯃꯥꯡꯗ꯫ ꯑꯗꯣ ꯑꯩꯈꯣꯏꯒꯤ ꯅꯣꯏꯇꯤꯛ ꯁ꯭ꯈꯣꯂꯣꯟꯁꯤꯁꯨ ꯑꯩꯈꯣꯏ ꯆꯦꯟꯖ ꯇꯧꯕ ꯗꯔꯀꯥꯔꯅꯤ꯫ ꯍꯧꯖꯤꯛ ꯌꯥꯝꯅ ꯃꯁꯤ ꯁꯤꯟꯗꯤꯀꯦꯠ ꯈꯔ ꯇꯧꯗꯅ ꯌꯥꯝꯅ ꯀꯔꯤ ꯇꯧꯔꯛꯑꯕꯅꯤ꯫ ꯑꯃꯅ ꯑꯣꯅꯦꯛ ꯁꯃꯣꯏꯁꯤꯗ ꯀ꯭ꯂꯤꯌꯔꯂꯤ ꯍꯥꯏꯕꯗ ꯀꯩꯅꯣ ꯍꯥꯏꯕꯨ ꯅꯠꯇꯕ ꯂꯝꯐꯤꯗꯁꯨ ꯄ꯭ꯔꯚꯥꯕꯤꯠ ꯑꯣꯏꯅꯔꯛꯑꯕꯅꯤ꯫ ꯃꯁꯤꯗꯒꯤ ꯑꯩꯈꯣꯏ ꯀꯝꯗꯧꯗꯨꯅ ꯊꯣꯛꯄ ꯌꯥꯅꯤ? ꯃꯁꯤ ꯀꯔꯤ ꯇꯧꯕ ꯗꯔꯀꯥꯔꯅꯤ? ꯑꯩꯈꯣꯏ ꯐꯝꯗꯅ ꯑꯍꯜ ꯂꯃꯟ ꯃꯩ ꯍꯥꯏꯅꯔꯒ, ꯑꯩꯈꯣꯏ ꯁꯃꯥꯖ ꯄꯨꯕ ꯃꯤ ꯑꯃꯒꯤ ꯍꯥꯏꯅꯗꯅ, ꯃꯁꯤ ꯆꯦꯟꯖ ꯇꯧꯔꯗꯅ ꯑꯩꯈꯣꯏꯒꯤ ꯍꯥꯟꯅꯒꯤ ꯕꯦꯕꯁꯊꯥꯗꯨ ꯀꯔꯤ ꯇꯧꯔꯛꯄ, ꯑꯃꯨꯛꯀ ꯔꯤꯏꯟꯐꯣꯔꯁ ꯇꯧꯔꯛꯄ ꯌꯥꯝꯅ ꯔꯤꯚꯥꯏꯚꯦꯜ, ꯅꯦꯁꯦꯁꯤꯇꯤ ꯃꯌꯥꯝ ꯂꯩꯌꯦ꯫ ꯄꯨꯅꯔꯨꯖꯥꯒꯣꯟ ꯍꯥꯏꯒꯗ꯭ꯔꯥ, ꯔꯤꯚꯥꯏꯚꯦꯜ, ꯔꯤꯚꯥꯏꯚꯦꯜ ꯕꯥ ꯄꯨꯅꯔꯨꯖꯥꯒꯣꯟ, ꯄꯨꯅꯔꯖꯥꯒꯔꯟ ꯑꯁꯤ ꯌꯥꯝꯅ ꯗꯔꯀꯥꯔꯅꯤ꯫ ꯇꯣ ꯑꯗꯨꯒ ꯑꯣꯖꯥ, ꯀꯩꯅꯣ, ꯑꯩꯈꯣꯏ ꯃꯌꯥꯝꯅꯁꯨ ꯈꯪꯅꯤꯡꯕ ꯕꯥ ꯑꯩꯈꯣꯏꯁꯨ ꯌꯥꯝꯅ ꯈꯪꯅꯤꯡꯉꯤ ꯖꯦ ꯁꯃꯥꯖ ꯕꯦꯕꯁꯊꯥꯗ ꯖꯥꯔꯥ ꯅꯦꯇ꯭ꯔꯤꯁꯊꯥꯅꯤꯌꯣ ꯑꯣꯏꯕꯁꯤꯡꯁꯦ, ꯖꯥꯔꯥ ꯅꯦꯇ꯭ꯔꯤꯠꯇꯨ ꯗꯦ, ꯑꯦꯔꯥ ꯀꯤ ꯃꯧꯂꯥꯅꯥ ꯃꯧꯂꯣꯕꯤꯅ ꯑꯌꯥꯝꯕ ꯑꯣꯏꯒꯟꯕ꯭ꯔꯥ, ꯅꯠꯇ꯭ꯔꯒꯅ ꯂꯥꯏꯔꯤꯛ ꯂꯥꯏꯁꯨ ꯍꯩꯕ, ꯃꯥꯁꯇꯔꯤ, ꯅꯠꯇ꯭ꯔꯒꯅ ꯆꯍꯤ ꯌꯥꯝꯕ, ꯑꯞꯅ ꯁꯃꯥꯖꯀꯤ ꯅꯦꯇ꯭ꯔꯤꯠꯇꯣ ꯄꯤꯕꯁꯤ ꯀꯅꯥꯗ ꯑꯣꯏꯅ ꯄꯤꯍꯟꯒꯦ? ꯃꯥꯅꯦ, ꯌꯨꯖꯨꯋꯦꯂꯤ ꯕꯥ ꯁꯥꯙꯥꯔꯅꯣꯇꯣ, ꯃꯥꯅꯦ, ꯅꯦꯆꯔꯦꯂꯤ꯫ ꯅꯦꯆꯔꯦꯂꯤ ꯁꯤ ꯂꯥꯛꯏꯕꯁꯤ ꯑꯩꯈꯣꯏꯒꯤ ꯙꯔꯃꯤꯌꯣ ꯕꯦꯄꯥꯔꯗ ꯖꯦꯀꯨꯅꯣ ꯗꯤꯁꯤꯁꯟ ꯑꯩꯈꯣꯏꯒꯤ ꯑꯥꯂꯦꯝ ꯃꯧꯂꯕꯤ ꯃꯈꯣꯏꯅ ꯃꯗꯨꯒꯤ ꯕꯦꯄꯥꯔꯗ, ꯙꯔꯃꯤꯌꯣ ꯕꯦꯄꯥꯔ ꯂꯥꯛꯑꯒꯅ ꯃꯈꯣꯏꯅ ꯂꯤꯗ ꯇꯧꯏ꯫ ꯑꯗꯨꯗꯒꯤ ꯕꯤꯆꯥꯔ ꯑꯆꯥꯔꯒꯤ ꯕꯦꯄꯥꯔꯁꯤ ꯃꯍꯤ ꯃꯈꯣꯏꯗ ꯅꯠꯇꯦ꯫ ꯃꯁꯤꯅ ꯑꯩꯈꯣꯏ ꯉꯁꯥꯏ ꯍꯥꯏꯔꯤꯗꯨ ꯍꯧꯖꯤꯛ ꯍꯧꯖꯤꯛꯇ ꯑꯣꯏꯔꯤꯁꯤ ꯕꯤꯆꯥꯔ ꯑꯆꯥꯔꯒꯤ ꯃꯤ ꯈꯔ ꯂꯩ ꯍꯥꯏꯕꯅꯦ꯫ ꯑꯩꯒ ꯑꯣꯕꯚ꯭ꯌꯁꯇ ꯑꯣꯏꯕ, ꯕꯤꯁꯦꯁ ꯀꯔꯤ ꯂꯤꯇꯔꯦꯠ ꯄꯥꯔꯁꯟꯁꯨ ꯌꯥꯝꯅ ꯃꯍꯩꯗ ꯏꯟꯚꯣꯜꯚ ꯑꯣꯏꯗꯕ꯫ ꯑꯗꯨ ꯃꯈꯣꯏꯗꯨ ꯂꯤꯇꯔꯦꯠ ꯄꯥꯔꯁꯟꯁꯨ ꯈꯔ ꯌꯥꯎꯔꯤ, ꯏꯜꯂꯤꯇꯔꯦꯠꯁꯨ ꯌꯥꯎꯔꯤ꯫ ꯃꯈꯣꯏ ꯑꯁꯤ ꯕꯤꯆꯥꯔ ꯑꯆꯥꯔ ꯍꯩꯅꯕ ꯃꯥꯎꯗ ꯆꯠꯄ, ꯑꯗꯒꯤ ꯃꯗꯨꯒꯤ ꯃꯤ ꯇꯣꯉꯥꯟꯅꯤ꯫ ꯑꯗꯨ ꯑꯗꯨꯒꯤ ꯃꯈꯣꯏꯗꯨꯅ ꯀꯩꯅꯣ ꯑꯌꯥꯝꯕ ꯕꯤꯆꯥꯔ ꯑꯆꯥꯔ ꯌꯨꯅꯤꯐꯣꯔꯝ, ꯑꯣꯖꯥꯒꯤ ꯌꯨꯅꯤꯐꯣꯔꯝꯗꯨ ꯀꯔꯤꯅꯣ ꯍꯥꯏꯕ? ꯌꯨꯅꯤꯐꯣꯔꯝ ꯍꯥꯏꯗꯤ ꯑꯩꯈꯣꯏꯒꯤ ꯁꯄꯣꯁ ꯑꯩꯈꯣꯏ ꯃꯤꯇꯩꯒꯤꯅ ꯁꯤꯡꯂꯨꯞ ꯍꯥꯏꯅ ꯂꯩꯅ, ꯖꯦ ꯂꯩꯕꯥꯛ ꯄꯥꯟꯕ ꯑꯩꯈꯣꯏꯒꯤ ꯑꯦꯛꯖꯣꯟꯅꯤ ꯔꯥꯖꯥ ꯅꯠꯇ꯭ꯔꯒꯅ ꯑꯣꯙꯤꯀꯥꯔꯤ ꯃꯥ ꯑꯦꯛ ꯑꯦꯛꯇ ꯄꯣꯗꯣꯕꯤ ꯑꯃ ꯄꯤꯔꯒ ꯇꯥꯗꯦꯔ ꯑꯦꯛꯇ ꯃꯗꯦꯔ ꯍꯣꯏꯇꯣ ꯒꯚꯔꯟꯃꯦꯟꯠ ꯔꯦꯖꯤꯁꯇ꯭ꯔꯦꯁꯟ ꯇꯧꯕ ꯌꯥꯎꯔꯦ, ꯇꯧꯗꯕꯁꯨ ꯌꯥꯎꯔꯦ, ꯀꯤꯟꯇꯨ ꯑꯥꯒꯦ ꯁꯤꯂꯣ ꯖꯦꯇꯥ ꯑꯩꯈꯣꯏꯒꯤ ꯑꯦꯛꯗꯝ ꯑꯦꯛꯇ ꯌꯨꯅꯤꯐꯣꯔꯝ ꯍꯥꯏꯗꯤ ꯆꯤꯌꯔꯃꯦꯟ ꯃꯦꯝꯕꯔ ꯂꯩꯔꯤ ꯑꯗꯨꯃꯥꯏꯅ ꯕꯥ ꯑꯣꯐꯤꯁꯀꯤ ꯑꯦꯛꯇ ꯍꯥꯌꯔꯥꯔꯀꯤ ꯂꯩꯔꯤ ꯑꯗꯨꯃꯥꯏꯅ ꯕꯥ ꯃꯦꯅꯦꯖꯔ ꯕꯥ ꯃꯥꯏ ꯑꯣꯐꯤꯁꯥꯔ ꯂꯩꯔꯤ ꯑꯗꯨꯃꯥꯏꯅ ꯃꯥꯏ ꯃꯥꯏ ꯀꯩꯅꯣ ꯑꯃ ꯂꯩꯔꯝꯃꯤꯗ꯫ ꯇꯣ ꯑꯣꯏ ꯙꯣꯔꯅꯦ ꯃꯤꯇꯩ ꯄꯥꯉꯜꯒꯤ ꯑꯩꯈꯣꯏꯒꯤ ꯃꯅꯤꯄꯨꯔꯤ ꯃꯨꯁꯂꯤꯝꯒꯤ ꯀꯩꯅꯣꯒꯤ ꯑꯩꯈꯣꯏꯒꯤ ꯁꯃꯥꯖ ꯕꯦꯕꯁꯊꯥꯒꯤ ꯀꯩꯅꯣꯁꯦ, ꯄ꯭ꯔꯁꯥꯁꯣꯅꯤꯛ ꯕꯦꯕꯁꯊꯥꯁꯦ ꯀꯃꯥꯏꯅ ꯇꯧꯔꯤꯅꯣ? ꯑꯃꯨꯛꯇꯪ ꯁꯟꯗꯣꯛꯅ ꯈꯔ ꯍꯥꯏꯕꯤꯌꯨ ꯑꯣꯖꯥ꯫ ꯑꯗꯨꯅꯤ ꯑꯩꯈꯣꯏꯒꯤꯗ ꯑꯣꯏꯔꯤꯕꯁꯤ, ꯑꯩꯈꯣꯏ ꯍꯥꯟꯅꯗꯒꯤꯁꯨ ꯅꯣꯏ ꯃꯤꯇꯩꯒꯤꯗ ꯖꯦꯔꯀꯣꯝ ꯈꯨꯜ ꯈꯨꯗꯤꯡꯒꯤ ꯔꯤꯄ꯭ꯔꯖꯦꯟꯇꯦꯇꯤꯚ ꯑꯃꯃꯝ ꯄꯨꯔꯒ, ꯑꯍꯜ ꯑꯃꯅꯤꯕꯨ ꯃꯗꯨꯒꯤ ꯃꯦꯝꯕꯔ ꯇꯧꯕ ꯑꯗꯨꯝ ꯂꯩꯇꯦ ꯑꯩꯈꯣꯏꯒꯤ꯫ ꯀꯤꯟꯇꯨ ꯑꯩꯈꯣꯏ ꯍꯥꯟꯅ ꯑꯗꯨ ꯂꯩꯇ꯭ꯔꯒꯁꯨ ꯑꯩꯈꯣꯏ ꯂꯩꯕꯥꯛ ꯈꯪꯗꯦ, ꯈꯨꯟ ꯈꯪꯗꯦ, ꯈꯨꯟꯕꯨ ꯈꯪꯗꯦ, ꯐꯝꯂꯒ ꯑꯍꯜ ꯂꯃꯟꯗꯨꯕꯨ ꯌꯥꯝꯅ ꯄ꯭ꯔꯥꯏꯌꯣꯔꯤꯇꯤ ꯄꯤꯔꯝꯃꯦ꯫ ꯃꯈꯣꯏꯅ ꯃꯥꯏ ꯁꯤꯟꯊꯔꯝꯃꯤ꯫ ꯐꯝꯂꯤꯕ ꯑꯍꯜ ꯂꯃꯟꯗꯣ ꯂꯥꯛꯇꯅ ꯐꯝꯃꯤꯕꯗꯨꯗꯒꯤ ꯑꯍꯜ ꯂꯃꯟꯁꯤꯡ ꯑꯗꯨ ꯁꯤꯟꯊꯔꯒ ꯂꯣꯏꯅꯃꯛ ꯇꯥꯔꯝꯃꯤ꯫ ꯍꯧꯖꯤꯛ ꯃꯗꯨꯁꯨ ꯈꯤꯇꯪ ꯆꯦꯟꯖ ꯑꯣꯏꯔꯛꯂꯦ, ꯅꯍꯥꯃꯩꯅꯁꯨ ꯂꯤꯗ ꯇꯧꯔꯛꯄ ꯌꯥꯎꯔꯛꯂꯦ꯫ ꯑꯗꯨꯗꯒꯤ ꯑꯗꯨ ꯁꯦꯄꯔꯦꯠ ꯒ꯭ꯔꯨꯞ ꯑꯃ ꯒ꯭ꯔꯣ ꯑꯣꯏꯔꯛꯏꯕ꯫ ꯑꯗꯨ ꯑꯩꯈꯣꯏꯒꯤꯗꯤ ꯅꯈꯣꯏꯒꯤ ꯃꯤꯇꯩꯒꯤ ꯑꯗꯨꯝ ꯇꯧꯗꯅ, ꯖꯦꯃꯣꯟ, ꯈꯨꯜꯒꯤ ꯑꯍꯜ ꯕꯥ ꯀꯔꯤ ꯑꯗꯨꯒꯨꯝꯕꯗꯤ ꯂꯩꯇꯦ꯫ ꯑꯁꯤ ꯋꯥꯀꯠꯄꯗ ꯑꯩꯈꯣꯏ ꯌꯨꯝꯒꯣꯛꯀꯤ ꯋꯥꯀꯠꯂꯦ ꯍꯥꯏꯕꯅꯦ꯫ ꯕꯤꯆꯥꯔ ꯑꯃ ꯑꯣꯏꯕ ꯇꯥꯔꯕꯗꯤ, ꯌꯨꯝꯒꯣꯛꯀꯤ ꯆꯠꯇꯅ ꯋꯥꯀꯠꯂꯦ, ꯑꯗꯨꯗ ꯍꯧꯖꯤꯛ ꯃꯥꯎꯗ ꯍꯩꯅꯕ ꯃꯤꯃꯩꯗꯨ, ꯃꯈꯣꯏꯗꯨꯅ ꯑꯌꯥꯝꯕ ꯂꯥꯛꯂꯦ꯫ ꯈꯔ ꯂꯤꯇꯔꯦꯠ ꯄꯔꯁꯟ ꯈꯔ ꯖꯃꯦꯂꯥ ꯄꯥꯝꯗꯕꯗꯨ ꯃꯈꯣꯏ ꯃꯗꯨ ꯑꯦꯚꯣꯏꯗ ꯇꯧꯏ꯫ ꯑꯗꯨꯗꯒꯤ ꯑꯍꯜ ꯂꯃꯟꯗꯁꯨ ꯈꯔ ꯍꯧꯖꯤꯛ ꯑꯦꯚꯣꯏꯗ ꯇꯧꯔꯦ꯫ ꯑꯥꯂꯤꯝꯒꯤ ꯃꯅꯨꯡꯗꯅꯕꯨ ꯙꯔꯃꯤꯌ ꯕꯦꯄꯥꯔ ꯑꯣꯏꯔꯒ ꯃꯈꯣꯏ ꯄꯥꯔꯇꯤꯁꯤꯄꯦꯁꯟ ꯌꯥꯝ ꯇꯧꯏ꯫ ꯑꯁꯤꯗ ꯂꯥꯛꯑꯒꯁꯨ ꯔꯦꯌꯔꯅꯦ ꯍꯥꯏꯕꯁꯦ꯫ ꯑꯗꯨ ꯍꯦꯛꯇ ꯁꯤ ꯑꯗꯨꯝ ꯇꯧꯗꯅ ꯅꯈꯣꯏꯒꯤ ꯃꯤꯇꯩꯒꯤ ꯑꯗꯨꯝ ꯇꯧꯗꯅ ꯑꯩꯈꯣꯏꯒꯤꯁꯨ ꯈꯨꯜ ꯈꯨꯗꯤꯡꯒꯤ ꯈꯔ ꯑꯍꯜ ꯂꯃꯟ ꯑꯃꯅꯤꯒ ꯕꯣꯗꯤ ꯑꯃ ꯁꯦꯝꯕ, ꯁꯤ ꯌꯥꯝꯅ ꯑꯦꯁꯦꯟꯁꯤꯌꯦꯜꯅꯤ꯫ ꯑꯗꯣ ꯑꯩꯈꯣꯏꯗ ꯂꯩꯇ꯭ꯔꯤ ꯃꯥꯗꯨ ꯍꯧꯖꯤꯛꯁꯨ꯫ ꯑꯩꯈꯣꯏꯒꯤꯅꯕꯨ ꯂꯣꯏꯅꯃꯛꯄꯨ ꯋꯥꯀꯠꯂꯒ ꯐꯝꯂꯒ ꯃꯦꯖꯣꯔꯤꯇꯤ ꯐꯝꯂꯤꯕ ꯎꯄꯁꯊꯤꯠ ꯑꯣꯏꯔꯤꯃꯩꯗꯨꯅ ꯃꯣꯏ ꯑꯂꯥꯞ ꯑꯥꯂꯣꯆꯅꯥ ꯄꯣꯛꯈꯦ ꯕꯤꯄꯣꯛꯈꯦ ꯃꯣꯏꯒ ꯋꯥꯇꯝꯂꯒ ꯃꯣꯏꯅ ꯗꯤꯁꯤꯁꯟ ꯑꯃ ꯄꯤꯕ꯫ ꯑꯗꯨꯅꯤ ꯍꯥꯏꯔꯤꯕꯗꯨ, ꯑꯗꯨ ꯍꯥꯟꯅꯅ ꯃꯥꯎꯗ ꯌꯥꯝꯅ ꯁꯣꯇꯣꯇꯥ ꯂꯩꯔꯝꯃꯤ, ꯍꯧꯖꯤꯛꯅ ꯃꯥꯗꯨꯒꯤ ꯈꯤꯇꯪ ꯋꯥꯠꯄꯒꯨꯝꯅ ꯑꯩꯉꯣꯟꯗ ꯑꯁꯤꯃ ꯈꯟꯊꯅꯤꯡꯉꯥꯏꯅꯤ꯫ ꯑꯣꯀꯦ, ꯑꯁꯤꯒꯤ ꯍꯟꯗꯛꯀꯤ ꯃꯇꯥꯡꯁꯤꯒ ꯑꯃꯇꯪ ꯍꯪꯒꯅꯤ, ꯃꯈꯥꯗ ꯔꯤꯄꯣꯟꯒ ꯑꯩꯈꯣꯏ ꯔꯣꯁꯅꯥꯗ ꯂꯥꯛꯀꯦ꯫ ꯖꯁ ꯑꯁꯤꯒꯤ ꯀꯩꯅꯣꯁꯤꯃꯇꯪ ꯍꯪꯍꯧꯒꯦ ꯑꯣꯖꯥ꯫ ꯑꯩꯈꯣꯏ ꯕꯤꯕꯥꯍꯣ ꯍꯥꯏꯗꯤ ꯑꯩꯈꯣꯏ ꯌꯨꯝ ꯄꯥꯟꯕ, ꯑꯩꯈꯣꯏꯒꯤ ꯕꯤꯕꯥꯍꯣ ꯕꯥ ꯃꯦꯔꯤꯖ ꯀꯩꯅꯣꯁꯤꯒꯤ ꯑꯣꯖꯥꯅ ꯍꯥꯏ ꯌꯥꯔꯤꯉꯩꯒꯤꯗꯤ ꯑꯩꯈꯣꯏ ꯃꯤꯇꯩ ꯄꯥꯉꯜ ꯅꯤꯉꯣꯜ ꯁꯨꯝ, ꯃꯤꯇꯩ ꯄꯥꯉꯜ ꯅꯤꯄꯥꯅ ꯁꯨꯝ ꯂꯧꯕ ꯄꯤꯕ, ꯃꯥꯅꯦ ছেলেটাও মণিপুরী মুসলিম, মেয়েটাও মণিপুরী মুসলিম, ꯑꯁꯤꯗ ꯌꯥꯝꯅ ꯀꯩꯅꯣ ꯄꯤ, প্রাধান্য ꯄꯤ, বা ওইটাই চলতেছে। কিন্তু ꯑꯁꯤꯗ ꯀꯔꯤꯒꯨꯝꯕ, ꯏꯟ ꯀꯦꯁ, যদি ꯑꯣꯏꯅꯣ ꯖꯥꯠꯇ ꯆꯠꯈꯤꯕ ꯇꯥꯔꯒꯗꯤ ꯁꯃꯥꯖꯅ ꯂꯧꯈꯠꯄ꯭ꯔꯥ, ꯅꯠꯇ꯭ꯔꯒꯅ ꯆꯠꯈꯤꯕꯁꯤꯡꯗꯨꯕꯨ ꯀꯃꯥꯏꯅ ꯇ꯭ꯔꯤꯠꯃꯦꯟ ꯇꯧꯏ, ꯅꯠꯇ꯭ꯔꯒꯅ এদের সাথে কি সামাজিকভাবে কোনো ধরনের ꯀꯩꯅꯣ ꯇꯧꯕꯒꯤ ꯀꯩꯅꯣ ꯂꯩꯕ꯭ꯔꯥ? ꯑꯁꯤꯒꯤ ꯀꯩꯅꯣꯁꯤ ꯍꯧꯖꯤꯛ ꯀꯔꯝꯕ ꯐꯤꯕꯝꯗ ꯂꯩꯔꯒꯦ ꯑꯩꯈꯣꯏ ꯁꯣꯁꯥꯏꯇꯤꯗ? ꯍꯥꯟꯅ ꯌꯥꯝꯅ ꯃꯁꯤ ꯀꯔꯤ ꯑꯣꯏꯔꯝꯃꯦ ꯍꯥꯏꯕꯅꯦ, ꯑꯃ ꯆꯠꯈ꯭ꯔꯒ ꯃꯥꯕꯨ ꯂꯧꯈꯠꯂꯝꯗꯕ꯫ ꯍꯧꯖꯤꯛꯅꯕꯨ ꯃꯗꯨꯗꯁꯨ ꯔꯤꯂꯦꯛꯁ ꯂꯥꯛꯂꯛꯑꯕ꯫ ꯀꯣꯅꯣ ꯀꯣꯅꯣ ꯃꯐꯝꯗ ꯑꯁꯤ ꯂꯧꯈꯠꯇꯅ ꯄꯨꯁꯤꯜꯂꯛꯄ ꯌꯥꯎꯔꯦ꯫ ꯂꯥꯛꯑꯒ ꯂꯩꯕꯕꯨꯗꯤ ꯑꯩꯈꯣꯏ ꯅꯤꯄꯥꯅ ꯄꯨꯔꯛꯄꯁꯤ ꯑꯃꯅꯤ ꯌꯥꯎꯔꯕ ꯃꯗꯨꯁꯨ꯫ ꯍꯥꯟꯅꯗꯒꯤ ꯍꯧꯖꯤꯛ ꯃꯄꯥꯟꯗ ꯆꯥꯀꯔꯤ ꯇꯧ ꯆꯠꯂꯦ, ꯅꯨꯄꯤ ꯑꯃ ꯄꯨꯁꯤꯟꯗꯅ ꯂꯥꯛꯂꯦ꯫ ꯑꯗꯨ ꯍꯥꯟꯅꯅ ꯃꯁꯤ ꯁꯣꯁꯥꯏꯇꯤꯅ ꯌꯥꯝꯅ ꯀꯔꯤ ꯇꯧꯔꯝꯃꯦ ꯍꯥꯏꯕ꯫ ꯑꯗꯨ ꯃꯥꯎꯗꯁꯨ ꯈꯔ ꯔꯤꯂꯦꯛꯁ ꯂꯥꯛꯂꯦ, ꯄꯨꯁꯤꯜꯂꯛꯇꯅ ꯂꯩ꯫ ꯃꯣꯏ ꯂꯥꯛꯑꯒꯕꯨꯗꯤ ꯑꯩꯈꯣꯏ ꯃꯤꯇꯩ ꯄꯥꯉꯜꯒꯨꯝꯅ ꯐꯅꯦꯛ ꯈꯔꯁꯨ ꯁꯦꯠꯂꯗꯅ ꯀꯔꯤ ꯇꯧꯗꯅ ꯂꯣꯜ ꯈꯔ ꯇꯝꯕꯒꯤ ꯍꯣꯠꯅꯩꯌꯦꯕ꯫ ꯍꯣꯠꯅꯗꯅ ꯂꯩꯕꯒꯤ ꯀꯔꯤ ꯇꯧꯏ꯫ ꯀꯤꯟꯇꯨ ꯀꯔꯤꯗꯤ, ꯉꯁꯥꯏ ꯍꯥꯏꯔꯤꯗꯨ, ꯂꯧꯈꯠꯇꯗꯅ ꯊꯝꯕꯗꯣ, ꯍꯥꯟꯅ ꯑꯣꯏꯔꯝꯕꯗꯣ, ꯃꯗꯨꯗꯤ ꯍꯧꯖꯤꯛ ꯑꯣꯏꯗ꯭ꯔꯦ, ꯍꯧꯖꯤꯛꯇꯤ ꯂꯧꯈꯠꯂꯦ ꯈꯔ꯫ ꯑꯗꯨꯗꯒꯤ ꯅꯨꯄꯤ ꯆꯠꯈ꯭ꯔꯒꯁꯨ ꯕꯦꯁ ꯀꯔꯤꯗꯗꯤ ꯅꯧꯔꯤꯉꯩꯗ ꯌꯥꯝꯅ ꯁ꯭ꯇ꯭ꯔꯤꯛ ꯑꯣꯏꯔꯝꯃꯤ꯫ ꯑꯗꯨꯗ ꯈꯔ ꯁꯥꯡꯉꯒ ꯃꯆꯥ ꯃꯁꯨ ꯄꯣꯛꯑꯒ ꯍꯦꯛꯇ ꯔꯤꯂꯦꯁꯟ ꯑꯃ ꯑꯣꯏꯔꯒ ꯂꯥꯛꯄ ꯈꯔꯁꯨ ꯌꯥꯎꯔꯛꯂꯕ꯫ ꯑꯃꯅꯤ ꯆꯠꯈꯤꯕꯗꯨ ꯑꯗꯨꯝꯗꯣ, ꯑꯗꯨꯅ ꯍꯦꯛꯇ ꯔꯤꯂꯦꯁꯟ ꯑꯃ ꯇꯨꯡꯗ ꯑꯣꯏꯔꯒ ꯂꯥꯛꯄ ꯑꯗꯨ ꯈꯔꯁꯨ ꯌꯥꯎꯔꯦ ꯍꯧꯖꯤꯛ꯫ ꯁꯤ ꯑꯩꯈꯣꯏ ꯑꯗꯨ ꯑꯣꯏꯔꯒꯁꯨ ꯈꯨꯕ ꯕꯦꯁꯤ ꯀꯩꯅꯣꯗꯤ ꯅꯠꯇꯦꯕ, ꯅꯣꯠ ꯁꯣ ꯃꯆ, ꯃꯥꯅꯦ, ꯀꯩ ꯍꯥꯏꯇꯥꯔꯦ, ꯌꯥꯝꯗꯤ ꯌꯥꯝꯗꯦ꯫ ꯌꯥꯝꯗꯤ ꯌꯥꯝꯗꯦ, ꯀꯤꯟꯇꯨ ꯀꯔꯤꯗꯒꯤꯅꯦ? ꯅꯨꯄꯤ ꯆꯠꯄꯗꯒꯤ ꯍꯧꯖꯤꯛ ꯌꯥꯏ ꯍꯤꯁꯥꯕꯇ ꯅꯤꯄꯥꯅ ꯅꯨꯄꯤ ꯄꯨꯁꯤꯜꯂꯛꯄꯅ ꯈꯤꯇꯪ ꯔꯦꯁꯤꯌꯣꯁꯦ ꯍꯦꯜꯂ ꯃꯥꯜꯂꯦ꯫ ꯑꯣꯀꯦ, ꯐꯔꯦ, ꯑꯗꯨ ꯑꯣꯏꯔꯗꯤ ꯔꯤꯄꯣꯟ ꯑꯦꯟ ꯔꯣꯁꯟ, ꯔꯤꯄꯣꯟ ꯅꯣꯏ ꯁꯨꯝ ꯍꯪꯒꯗꯕ ꯍꯪꯉꯣ, ꯑꯩ ꯃꯊꯪꯗ ꯑꯃꯨꯛ ꯂꯥꯛꯀꯦ, ꯃꯊꯪꯒꯤ ꯔꯥꯎꯟꯗ ꯑꯃꯨꯛ꯫ ꯍꯣꯏ, ꯑꯣꯖꯥ, thank you, thank you, ꯗꯗꯥ꯫ ꯑꯩ ꯀꯩꯅꯣꯗ ꯂꯥꯛꯆꯒꯦ, ꯑꯩ ꯏꯆꯦ ꯔꯣꯁꯣꯅꯥꯔꯥꯗ ꯍꯧꯖꯤꯛ ꯂꯥꯛꯆꯒꯦ꯫ ꯏꯆꯦ ꯔꯣꯁꯣꯅꯥꯔꯥꯒꯤ ꯂꯤꯇꯔꯦꯆꯔꯒꯤ ꯃꯇꯥꯡꯗ ꯑꯩꯁꯨ ꯈꯤꯇꯪ ꯑꯣꯖꯥꯗꯒꯤ ꯍꯪꯅꯤꯡꯕ ꯂꯩꯕꯅꯤ꯫ ꯑꯗꯨ ꯐꯔꯦ, ꯑꯩ ꯀꯩꯅꯣꯗꯒꯤ, ꯏꯆꯦ ꯔꯣꯁꯣꯅꯥꯔꯥ ꯀꯔꯤꯒꯨꯝꯕ ꯋꯥꯍꯪ ꯑꯣꯖꯥꯗ ꯂꯩꯕꯤꯔꯒꯗꯤ, ꯅꯠꯇ꯭ꯔꯒ ꯀꯔꯤ ꯃꯣꯇꯥꯃꯣꯠ ꯂꯩꯕꯤꯕ ꯑꯝꯇꯪ ꯍꯥꯏꯕꯤꯌꯨ, ꯏꯆꯦꯒꯤ ꯃꯥꯏꯀꯩꯗꯒꯤ꯫ ꯔꯤꯄꯣꯟ, ꯇꯥꯔꯤꯌꯦ ꯁꯨꯝ꯫ ꯍꯪꯅꯤꯡꯉꯥꯏ ꯇꯦꯃꯣꯟ ꯀꯤꯆꯨ ꯅꯥꯏ ᱟᱨᱠᱤ, ᱮᱠᱷᱚᱱ ᱠᱟᱨᱤ ᱦᱟᱝᱜᱟᱱᱤ ᱥᱩᱢ ᱛᱟᱨᱤ ᱛᱟᱭᱟ᱾ ꯍꯣꯏ, ꯍꯣꯏ, ꯏꯆꯦꯒꯤ ꯀꯔꯤꯒꯨꯝꯕ ꯄꯥꯎꯈꯨꯝ ꯀꯣꯟꯅ ꯂꯩꯕꯤꯔꯒꯗꯤ ꯑꯗꯨꯝ ꯊꯝꯕꯤꯌꯨ꯫ ꯑꯩ ꯑꯣꯖꯥꯗ, ꯑꯩꯅ ꯉꯁꯥꯏꯁꯨ ꯀꯩꯅꯣꯒꯤ, ꯑꯣꯖꯥꯒꯤ ꯀꯩꯅꯣꯅ, ꯋꯥꯔꯤꯒꯤ ꯃꯇꯨꯡ ꯏꯟꯅ ꯑꯩꯅ ꯀꯩꯅꯣꯝꯒ ꯂꯤꯇꯔꯦꯆꯔꯒꯤ ꯃꯇꯥꯡꯗ, ꯑꯩꯈꯣꯏꯒꯤ ꯁꯣꯁꯤꯌꯣ ꯏꯀꯣꯅꯣꯃꯤꯛꯀꯤ ꯃꯇꯥꯡꯗ ꯑꯣꯖꯥꯅ ꯄꯔꯤꯡ ꯆꯨꯝꯅ ꯇꯥꯛꯄꯤꯈ꯭ꯔꯦ꯫ ꯋꯥꯍꯪ ꯀꯌꯥꯁꯨ ꯑꯩꯈꯣꯏꯅ ꯑꯣꯖꯥꯒꯤꯗꯒꯤ ꯑꯩꯈꯣꯏ ꯀꯩꯅꯣ ꯇꯧꯕ ꯀ꯭ꯂꯤꯌꯥꯔ ꯑꯣꯏꯖꯔꯦ꯫ ꯑꯗꯨꯒ ꯂꯤꯇꯔꯦꯆꯔꯁꯦ ꯑꯩꯅ ꯀꯩꯅꯣ ꯇꯧꯅ ꯊꯝꯅꯤꯡꯕ ꯀꯩꯅꯣ ꯄꯣꯏꯟ ꯑꯁꯤꯅ, ꯍꯥꯏꯗꯤ ꯂꯤꯇꯔꯦꯆꯔ ꯍꯥꯏꯗꯤ ꯑꯩꯈꯣꯏꯒꯤ ꯃꯥꯏꯀ꯭ꯔꯣꯁꯀꯣꯄꯤꯛ ꯏꯀꯣꯅꯣꯃꯤ, ꯃꯥꯏꯀ꯭ꯔꯣꯁꯀꯣꯄꯤꯛ ꯀꯝꯃ꯭ꯌꯨꯅꯤꯇꯤ ꯑꯣꯏꯕ ꯃꯩꯇꯩꯒꯨꯝꯕ, ꯃꯩꯇꯩ ꯄꯥꯉꯜꯒꯨꯝꯕ, ꯑꯇꯩ ꯑꯇꯩ ꯕꯪꯒ꯭ꯂꯥꯗꯦꯁꯀꯤ ꯆꯥꯎꯔꯕ ꯕꯦꯡꯒꯣꯂꯤ ꯀꯝꯃ꯭ꯌꯨꯅꯤꯇꯤꯒꯤ ꯃꯄꯥꯟꯗ ꯂꯩꯔꯤꯕ ꯃꯥꯏꯀ꯭ꯔꯣꯁꯀꯣꯄꯤꯛ ꯀꯝꯃ꯭ꯌꯨꯅꯤꯇꯤꯁꯤꯡꯁꯦ ꯃꯣꯏꯒꯤ ꯇꯣꯉꯥꯟꯕ ꯁ꯭ꯇ꯭ꯔꯒꯜ ꯑꯃ, ꯂꯣꯟꯒꯤ ꯃꯥꯏꯀꯩꯗꯒꯤ ꯁ꯭ꯇ꯭ꯔꯒꯜ ꯑꯃ ꯂꯩ꯫ ꯁꯪꯁꯀ꯭ꯔꯤꯇꯤ ꯆꯣꯔꯆꯥꯕꯨ, ꯁꯪꯁꯀ꯭ꯔꯤꯇꯤ ꯑꯣꯜ ꯚꯦꯂꯨꯁꯤꯡꯁꯦ ꯉꯥꯛꯅ ꯆꯠꯄꯒꯤ ꯀꯩꯅꯣ ꯁ꯭ꯇ꯭ꯔꯒꯜ ꯑꯃ ꯌꯥꯝ ꯆꯥꯎꯅ ꯂꯩ ꯑꯩꯈꯣꯏꯒꯤ ꯑꯄꯤꯛ ꯑꯄꯤꯛꯄ ꯀꯝꯃ꯭ꯌꯨꯅꯤꯇꯤꯁꯤꯡꯁꯦ꯫ ꯑꯗꯣ ꯑꯩꯈꯣꯏꯒꯤ ꯁꯨꯃꯥꯏꯅ ꯇꯧꯅ ꯁ꯭ꯇ꯭ꯔꯒꯜ ꯃꯅꯨꯡꯁꯤꯗ ꯂꯤꯇꯔꯦꯆꯔ ꯌꯣꯛꯈꯠꯅ ꯊꯝꯕ, ꯃꯁꯤꯕꯨ ꯆꯥꯎꯈꯠꯍꯟꯕꯒꯤ ꯊꯧꯗꯥꯡ ꯀꯌꯥ ꯄꯥꯏꯕ ꯑꯩꯈꯣꯏꯒꯤ ꯀꯝꯃ꯭ꯌꯨꯅꯤꯇꯤꯒꯤ ꯃꯅꯨꯡꯗꯒꯤ ꯃꯁꯤꯒꯨꯝꯕ ꯂꯤꯇꯔꯦꯆꯔ ꯀꯜꯆꯔꯕꯨ ꯁꯧꯒꯠꯄ ꯉꯝꯕ ꯂꯤꯗꯔꯁꯤꯞ ꯄꯨꯊꯣꯔꯛꯄ ꯉꯝꯕ, ꯃꯁꯤꯁꯨ ꯃꯊꯧ ꯇꯥꯕ꯭ꯔꯥ ꯍꯥꯏꯅ ꯈꯜꯂꯤ꯫ ꯑꯩꯈꯣꯏ ꯀꯝꯃ꯭ꯌꯨꯅꯤꯇꯤ ꯑꯃꯒꯤ ꯁꯛ ꯇꯥꯛꯅ ꯂꯩꯕ ꯁꯛ, ꯑꯩꯈꯣꯏꯒꯤ ꯀꯩꯅꯣꯁꯦ, ꯍꯤꯁꯇ꯭ꯔꯤꯗꯒꯤ ꯍꯧꯅ, ꯀꯜꯆꯔꯗꯒꯤ ꯍꯧꯅ ꯑꯩꯈꯣꯏꯅ ꯉꯥꯛꯅ ꯆꯠꯄ ꯑꯃꯁꯨꯡ ꯇꯨꯡꯒꯤ ꯖꯦꯅꯦꯔꯦꯁꯟꯗ ꯑꯩꯈꯣꯏꯅ ꯆꯞ ꯆꯥꯕ ꯐꯤꯕꯝꯗ ꯊꯝꯃꯝꯕꯒꯤ ꯁ꯭ꯇ꯭ꯔꯒꯜꯁꯤꯗ ꯂꯤꯇꯔꯦꯆꯔꯁꯤ ꯌꯥꯝꯅ ꯀꯩꯅꯣ ꯃꯔꯨ ꯑꯣꯏꯕ ꯑꯃꯅꯤ ꯍꯥꯏꯅ ꯑꯩꯈꯣꯏ ꯂꯧꯖꯅꯤꯡꯉꯤ꯫ ꯑꯗꯨꯅ ꯂꯤꯇꯔꯦꯆꯔ ꯆꯔꯆꯥꯁꯤ ꯃꯤꯇꯩ ꯄꯥꯉꯜ ꯃꯅꯨꯡꯗ ꯀꯔꯤ ꯐꯤꯕꯝꯗ ꯂꯩ ꯍꯥꯏꯕꯗꯤ, ꯃꯣꯏꯒꯤꯗ ꯏꯟꯇꯔꯦꯁꯁꯤ ꯀꯃꯥꯏꯅ ꯇꯧꯕ, ꯍꯧꯖꯤꯛ ꯍꯧꯖꯤꯛ ꯐꯤꯕꯝꯁꯦ ꯀꯃꯥꯏꯅ ꯂꯩꯕ? ꯑꯩꯈꯣꯏ ꯁꯥꯖꯥꯗꯨꯜ ꯁꯄꯣꯟ ꯚꯥꯏꯒꯤ ꯃꯃꯤꯡ ꯈꯪꯖꯩ, ꯂꯤꯇꯔꯦꯆꯔꯒꯤ ꯃꯥꯏꯀꯩꯗ ꯏꯆꯦ ꯔꯣꯁꯣꯅꯥꯔꯥ ꯕꯥꯁꯤ ꯂꯩꯖꯔꯦ, ꯀꯣꯕꯤ, ꯁꯨꯃꯥꯏꯅ ꯇꯧꯅ ꯑꯇꯩꯁꯨ ꯂꯩꯔꯤ꯫ ꯑꯣꯚꯔꯑꯣꯜ ꯀꯔꯤ ꯐꯤꯕꯝꯗ ꯂꯩꯔꯤ ꯍꯥꯏꯕ ꯑꯣꯖꯥ ꯀꯔꯤ ꯑꯝꯇꯪ ꯍꯥꯏꯕꯤꯌꯨ꯫ ꯁꯤ ꯌꯥꯀꯦ ꯉꯁꯥꯏ ꯌꯥꯅ ꯍꯥꯏꯕꯗꯁꯨ, ꯂꯦꯛꯆꯔꯗꯁꯨ ꯃꯁꯤꯒꯤ ꯄꯣꯏꯟꯠꯁꯤꯃ ꯋꯥꯠꯍꯧꯔꯦ, ꯒꯦꯞ ꯑꯣꯏꯈ꯭ꯔꯦ ꯃꯍꯩꯃ꯫ ꯑꯗꯨ ꯃꯤꯇꯩ ꯄꯥꯉꯟꯗꯅꯤ ꯁꯥꯍꯤꯇ꯭ꯌ ꯑꯩꯈꯣꯏꯒꯤ ꯀꯔꯤꯁꯤ, ꯄꯣꯏꯝ ꯈꯪꯗꯦ, ꯂꯤꯇꯔꯦꯆꯔ ꯈꯪꯗꯦ, ꯑꯁꯤꯗ ꯌꯥꯝꯅ ꯋꯤꯛꯅꯤ꯫ ꯑꯁꯤ ꯏꯀꯥꯏꯅꯤꯡꯉꯥꯏ ꯅꯠꯇꯦ ꯑꯩꯈꯣꯏꯒꯤ꯫ ꯃꯍꯩ ꯑꯩꯈꯣꯏ ꯌꯥꯝꯅ ꯁꯣꯠꯊꯕ ꯑꯃꯅꯤ꯫ ꯍꯧꯖꯤꯛ ꯐꯥꯎꯕꯗ ꯔꯣꯁꯅꯥꯔꯥ ꯕꯥꯁꯤꯅ ꯂꯥꯏꯔꯤꯛ ꯑꯅꯤ, ꯃꯥꯅ ꯁꯩꯔꯦꯡ ꯑꯅꯤ ꯄꯨꯊꯣꯛꯂꯦ꯫ ꯑꯗꯨꯗꯒꯤ ꯑꯇꯩ ꯂꯤꯇꯔꯦꯆꯔꯒꯤ ꯂꯥꯏꯔꯤꯛ ꯑꯣꯏꯅ ꯐꯣꯡꯕ ꯃꯤ ꯂꯩꯇ꯭ꯔꯦꯕ꯫ ꯌꯥꯛꯅꯥꯕ ꯁꯖꯥꯠꯅ ꯇꯧꯔꯤꯗꯨꯁꯨ ꯀꯔꯤꯅꯤ? ꯃꯥꯗꯤ ꯋꯥꯔꯤꯅꯦꯕ꯫ ꯂꯤꯇꯔꯦꯆꯔ ꯃꯥꯎꯗ ꯍꯣꯇꯣ ꯚꯥꯁꯥꯒꯣꯇꯣ ꯀꯔꯤꯗ ꯈꯤꯇꯪ ꯂꯤꯇꯔꯦꯆꯔ ꯃꯤꯛꯁ ꯑꯣꯏꯕ ꯑꯗꯨꯃꯥꯏꯇꯅꯤ꯫ ꯀꯤꯟꯇꯨ ꯑꯩꯈꯣꯏꯒꯤꯗꯨꯅꯕꯨ ꯍꯤꯁꯇ꯭ꯔꯤꯅꯦꯕ꯫ ꯀꯤꯟꯇꯨ ꯑꯩꯈꯣꯏ ꯒꯣꯜꯄꯣ, ꯁꯨꯗ ꯒꯣꯜꯄꯣ ꯈꯪꯗꯦ, ꯀꯔꯤ ꯈꯪꯗꯦ, ꯑꯩꯈꯣꯏ ꯑꯁꯤꯗꯤ ꯌꯥꯝꯅ ꯋꯤꯛꯅꯤ ꯍꯧꯖꯤꯛꯁꯨ ꯏꯕꯒꯤ ꯄꯔꯄꯁꯁꯦ꯫ ꯑꯗꯨ ꯃꯍꯤ ꯁꯨꯝ ꯀꯔꯤꯒꯤꯔꯥ ꯃꯦꯒꯥꯖꯤꯟꯗ ꯀꯔꯤꯗ ꯏꯕ ꯑꯃꯅꯤ ꯊꯣꯛꯂꯦ꯫ ꯑꯗꯨ ꯃꯁꯤ ꯑꯩꯈꯣꯏ ꯀꯔꯤ ꯇꯧꯕ ꯊꯣꯛꯏ, ꯏꯟꯁꯄꯤꯔꯦꯁꯟ ꯄꯤꯕ, ꯎꯠꯁꯥꯍꯤꯇꯣ ꯇꯧꯕ ꯌꯥꯝꯅ ꯖꯔꯨꯔꯤꯅꯤ꯫ ꯑꯗꯨꯗꯒꯤ ꯑꯩꯈꯣꯏ ꯑꯃꯅ ꯑꯩꯈꯣꯏꯒꯤ ꯀꯝꯃ꯭ꯌꯨꯅꯤꯇꯤ ꯃꯅꯨꯡꯗ ꯁꯤ ꯏꯔꯤꯕ ꯀꯥꯡꯕꯨꯁꯤꯡꯗꯣ ꯑꯃꯅꯤ ꯏꯔꯤꯕꯗꯨ ꯑꯩꯈꯣꯏ ꯑꯇꯩ ꯁꯣꯁꯥꯏꯇꯤ, ꯕꯤꯁꯦꯁ ꯀꯔꯤ ꯂꯤꯇꯔꯦꯠ ꯄꯔꯁꯟ ꯑꯃꯒꯤꯅ ꯃꯈꯣꯏꯕꯨ ꯎꯠꯁꯥꯍꯤꯇꯣ ꯇꯧꯕ, ꯃꯈꯣꯏꯕꯨ ꯊꯥꯒꯠꯄ, ꯂꯥꯏꯔꯤꯛ ꯃꯤꯅ ꯂꯥꯏꯔꯤꯛ ꯑꯃ ꯐꯣꯡꯉꯒ ꯂꯥꯏꯔꯤꯛ ꯑꯃꯇꯪ ꯂꯩꯕ, ꯑꯗꯨꯗꯁꯨ ꯋꯥꯠꯂꯤ꯫ ꯁꯤ ꯑꯃꯅ ꯕꯣꯌꯝꯕ ꯖꯃꯟ ꯔꯣꯁꯅꯥꯔꯥ ꯕꯥꯁꯤꯅ ꯀꯕꯤꯇꯥ ꯂꯥꯏꯔꯤꯛ ꯑꯅꯤ ꯐꯣꯡꯂꯦ꯫ ꯁꯤ ꯑꯩꯈꯣꯏ ꯀꯝꯃ꯭ꯌꯨꯅꯤꯇꯤꯅ ꯕꯤꯁꯦꯁ ꯀꯔꯤ ꯂꯤꯇꯔꯦꯠ ꯄꯔꯁꯟ ꯑꯃꯃꯝꯇꯪ ꯇꯧꯗꯅ ꯂꯩꯔꯒꯗꯤ ꯃꯥ ꯀꯥꯔꯣ ꯑꯩꯈꯣꯏ ꯁ꯭ꯇꯦꯞ ꯑꯃ ꯑꯩꯈꯣꯏꯁꯨ ꯐꯣꯡꯕꯒꯤ, ꯑꯗꯒꯤ ꯑꯇꯩꯅꯁꯨ ꯈꯔ ꯈꯔ ꯏꯕ ꯉꯝꯕꯗꯨ ꯃꯣꯏꯗꯨꯁꯨ ꯂꯥꯏꯔꯤꯛ ꯑꯃ ꯏꯒꯦ, ꯁꯨꯇꯣ ꯒꯣꯜꯄꯣ ꯂꯥꯏꯔꯤꯛ ꯑꯃ ꯏꯒꯦ, ꯕꯥ ꯎꯄꯟꯌꯥꯁ ꯑꯃ ꯏꯒꯦ, ꯑꯗꯨꯒꯤꯁꯦ ꯀꯔꯤꯗꯨ ꯂꯥꯛꯀꯗꯕꯗꯨ ꯑꯩꯈꯣꯏꯒꯤ ꯁꯣꯁꯥꯏꯇꯤꯅ ꯃꯁꯤꯁꯨ ꯑꯩꯈꯣꯏꯒꯤ ꯁꯣꯔꯠꯐꯣꯜ ꯑꯃꯅꯤ꯫ ꯎꯠꯁꯥꯍꯤꯇꯣ ꯇꯧꯕ꯫ ꯂꯥꯏꯔꯤꯛꯁꯤ ꯅꯍꯥꯛꯅ ꯋꯥꯅ ꯂꯥꯏꯔꯤꯛꯇꯨ ꯏꯔꯦ, ꯏꯔꯒ ꯂꯨꯄꯥ ꯄꯩꯁꯥꯁꯨ ꯑꯣꯅꯦꯛ ꯁꯣꯃꯣꯏ ꯅꯨꯇꯣꯟ ꯂꯦꯈꯣꯛ ꯍꯤꯁꯥꯕꯇ ꯄꯣꯀꯦꯠꯇꯒꯤ ꯈꯣꯔꯁ ꯇꯧꯔꯒ ꯂꯥꯏꯔꯤꯛꯇꯨ ꯄ꯭ꯔꯣꯀꯥꯁ ꯇꯧꯔꯛꯑꯒ ꯖꯦꯅꯔꯦꯜ ꯑꯩꯈꯣꯏꯒꯤ ꯀꯝꯃ꯭ꯌꯨꯅꯤꯇꯤꯒꯤ ꯃꯦꯝꯕꯔ ꯃꯩꯅ ꯍꯥꯏꯔꯤꯕ ꯃꯣꯏꯅ ꯐ꯭ꯔꯤ ꯄꯤꯕ ꯂꯩꯕꯒꯤ ꯀꯔꯤꯁꯤ ꯃꯁꯤ ꯍꯧꯖꯤꯛꯁꯨ ꯂꯩꯇ꯭ꯔꯦꯕ꯫ ꯅꯠꯇꯦ, ꯂꯥꯏꯔꯤꯛ ꯑꯃꯇꯪ ꯂꯧꯗꯅ ꯃꯥꯕꯨ ꯑꯦꯛꯇꯨ ꯏꯟꯁꯄꯤꯔꯦꯁꯟ, ꯃꯥꯕꯨ ꯎꯠꯁꯥꯍꯤꯇꯣ ꯇꯧꯕ ꯑꯁꯤ ꯂꯩꯇ꯭ꯔꯤ꯫ ꯃꯁꯤꯃꯁꯨ ꯂꯥꯛꯄ ꯗꯔꯀꯥꯔꯅꯤ꯫ ꯑꯗꯨꯗꯒꯤ ꯈꯔ ꯈꯔ ꯁꯨꯝ ꯏꯕ ꯃꯆꯥ ꯃꯁꯨ, ꯁꯨꯇꯣ ꯒꯣꯜꯄꯣ ꯈꯔ ꯏꯕ, ꯃꯦꯒꯥꯖꯤꯟꯗ ꯀꯔꯤ ꯈꯔ ꯏꯕ, ꯃꯣꯏꯕꯨ ꯌꯥꯀꯦ, ꯃꯣꯏꯒꯤ ꯃꯥꯏꯊꯣꯡꯗ ꯑꯩꯈꯣꯏ ꯃꯩꯇꯩ ꯄꯥꯉꯜ ꯌꯥꯝ ꯆꯠꯊꯔꯤ꯫ ꯑꯗꯨꯅ ꯑꯩꯈꯣꯏ ꯃꯁꯤ ꯍꯧꯕ ꯇꯥꯏ, ꯏꯕ ꯇꯥꯏ, ꯂꯥꯏꯔꯤꯛ ꯂꯥꯏꯁꯨ ꯐꯣꯡꯉꯗꯅ ꯑꯩꯈꯣꯏꯁꯨ ꯃꯩꯇꯩꯒꯨꯝꯅ ꯑꯩꯈꯣꯏꯁꯨ ꯃꯍꯩꯒꯤ ꯃꯨꯚꯃꯦꯟꯠꯁꯤꯗ ꯄꯥꯔꯇꯤꯁꯤꯄꯦꯁꯟ ꯇꯧꯕ ꯊꯣꯛꯏ ꯍꯥꯏꯅ ꯑꯩꯈꯣꯏ Thank you, ꯑꯣꯖꯥ꯫ ꯑꯩ ꯀꯩꯅꯣꯒꯤ ꯑꯁꯤꯒꯤ ꯄ꯭ꯔꯁꯪꯒꯁꯤꯗ ꯑꯗꯨꯝ ꯀꯩꯅꯣ ꯑꯣꯏꯅ ꯀꯩꯅꯣꯝꯃ ꯑꯦꯗ ꯇꯧꯖꯒꯦ꯫ ꯍꯥꯏꯗꯤ ꯑꯣꯖꯥꯅ ꯍꯥꯏꯔꯤꯕ ꯀꯩꯅꯣꯒꯤ ꯑꯩꯈꯣꯏ ꯁꯣꯁꯥꯏꯇꯤꯒꯤ ꯃꯅꯨꯡꯗꯒꯤ ꯁꯧꯒꯠꯄ ꯑꯃ ꯆꯪꯉꯤ, ꯂꯥꯏꯔꯤꯛ ꯑꯃ ꯂꯩꯕ ꯑꯃ ꯆꯪꯉꯤ꯫ ꯂꯥꯏꯔꯤꯛ ꯐꯣꯡꯕ ꯍꯥꯏꯁꯤꯗꯤ ꯄꯩꯁꯥ ꯆꯪꯕ ꯀꯩꯅꯣꯅꯤ, ꯃꯊꯧꯅꯤ, ꯄꯩꯁꯥ ꯆꯪꯕ ꯀꯩꯅꯣ ꯏꯁꯨꯅꯤ ꯍꯥꯏꯇꯥꯔꯦ꯫ ꯑꯗꯣ ꯑꯁꯤꯒꯤ ꯃꯥꯏꯀꯩꯗ ꯑꯩꯈꯣꯏ ꯁꯔꯀꯥꯔꯒꯤ ꯃꯥꯏꯀꯩꯗꯒꯤ, ꯍꯥꯏꯗꯤ ꯁꯔꯀꯥꯔꯒꯤ ꯃꯥꯏꯀꯩꯗ ꯕꯪꯒ꯭ꯂꯥꯗꯦꯁꯇ ꯕꯪꯒ꯭ꯂꯥ ꯑꯦꯀꯥꯗꯃꯤ ꯍꯥꯏꯅ ꯑꯣꯔꯒꯅꯥꯏꯖꯦꯁꯟ ꯑꯃ ꯌꯥꯝ ꯆꯥꯎꯅ ꯂꯩ ꯁꯔꯀꯥꯔꯒꯤ ꯃꯥꯏꯀꯩꯗꯒꯤ꯫ ꯑꯗꯨꯅ ꯕꯪꯒ꯭ꯂꯥ ꯑꯦꯀꯥꯗꯃꯤꯒꯤ ꯃꯥꯏꯀꯩꯗꯒꯤ ꯀꯔꯤꯒꯨꯝꯕ ꯑꯩꯈꯣꯏꯒꯤ ꯑꯁꯨꯃꯥꯏꯅ ꯃꯩꯇꯩ ꯄꯥꯉꯜ, ꯃꯩꯇꯩ ꯈꯪꯗꯦ, ꯑꯇꯩ ꯆꯛꯃꯥ ꯂꯩꯔꯤ, ꯃꯔꯃꯥ ꯂꯩꯔꯤ, ꯃꯈꯣꯏꯒꯨꯝꯕ ꯈꯨꯗ꯭ꯔ ꯀꯝꯃ꯭ꯌꯨꯅꯤꯇꯤ ꯂꯩꯔꯤꯁꯤꯡꯁꯦ, ꯃꯣꯏꯁꯤꯒꯨꯝꯕ ꯑꯁꯤꯒꯤ ꯂꯤꯇꯔꯦꯆꯔ, ꯂꯥꯏꯔꯤꯛ ꯐꯣꯡꯕꯒꯤ ꯇꯥꯟꯖꯥ, ꯂꯥꯏꯔꯤꯛꯁꯦ ꯁꯔꯀꯨꯂꯦꯁꯟ ꯑꯣꯏꯕ, ꯑꯩꯈꯣꯏꯒꯤ ꯑꯅꯧꯕ ꯔꯥꯏꯇꯔ ꯑꯃꯅ, ꯀꯩꯅꯣ ꯑꯃꯅ ꯃꯥꯒꯤ ꯄꯥꯟꯗꯨꯂꯤꯄꯤꯁꯦ ꯕꯪꯒ꯭ꯂꯥ ꯑꯦꯀꯥꯗꯃꯤꯗ ꯀꯔꯤꯒꯨꯝꯕ ꯖꯃꯥ ꯇꯧꯔꯒ ꯃꯈꯣꯏꯅ ꯏꯟꯁꯦꯟꯇꯤꯞ ꯄꯤꯗꯅ ꯐꯣꯡꯕꯒꯤ ꯈꯨꯗꯣꯡꯆꯥꯕ ꯄꯤꯕꯤꯔꯒꯗꯤ ꯃꯁꯤ ꯄꯤꯐꯝ ꯊꯣꯛꯄ꯭ꯔꯥ ꯍꯥꯏꯕꯒꯤ ꯑꯣꯖꯥꯅ ꯑꯁꯤ ꯀꯔꯤ ꯍꯥꯏꯕꯤꯅꯤꯡꯉꯤ ꯑꯁꯤꯒꯤ ꯃꯇꯥꯡꯁꯦ? ꯌꯥꯝꯅ ꯀꯔꯤꯅꯤ, ꯌꯥꯝꯅ ꯊꯣꯛꯏ, ꯌꯥꯝꯅ꯫ ꯑꯗꯨ ꯒꯚꯔꯟꯃꯦꯟꯠꯅ, ꯑꯩꯈꯣꯏ ꯕꯪꯒ꯭ꯂꯥꯗꯦꯁ ꯒꯚꯔꯟꯃꯦꯟꯠꯅ ꯍꯧꯖꯤꯛ ꯐꯥꯎꯕ ꯑꯗꯨꯒꯨꯝꯕ ꯇꯧꯗ꯭ꯔꯤ꯫ ꯀꯤꯟꯇꯨ ꯂꯂꯤꯠ ꯀꯂꯥ ꯑꯦꯀꯥꯗꯃꯤ ꯍꯥꯏꯅ ꯑꯩꯈꯣꯏ ꯑꯃ ꯂꯩꯔꯤꯕ ꯍꯥꯏꯗ, ꯌꯥꯝꯅ ꯁꯨꯝ ꯇꯥꯕꯗ ꯄꯩꯁꯥ ꯁꯦꯡꯁꯟ ꯃꯌꯥꯝ ꯑꯃ ꯇꯧꯔꯤꯁꯤꯅꯤ꯫ ꯑꯁꯤ ꯃꯗꯨꯁꯨ ꯌꯥꯎꯔꯤꯑꯕ, ꯂꯥꯏꯔꯤꯛ ꯂꯥꯏꯁꯨ ꯐꯣꯡꯕ꯫ ꯀꯤꯟꯇꯨ ꯀꯔꯤꯒꯤꯅꯣ ꯑꯩꯈꯣꯏ ꯃꯤꯇꯩꯒ ꯃꯤꯇꯩ ꯄꯥꯉꯜꯒ ꯑꯁꯤꯗꯒꯤ ꯃꯅꯤꯄꯨꯔꯤ ꯂꯂꯤꯠ ꯀꯂꯥ ꯍꯥꯏꯔꯒ ꯕꯥ ꯃꯣꯏ ꯀꯔꯤꯗ ꯑꯩꯈꯣꯏ ꯑꯦꯂꯥꯀꯥꯒꯤ ꯈꯨꯗ꯭ꯔ ꯅ꯭ꯔꯤꯒꯣꯁꯇꯤ ꯂꯣꯏꯅꯃꯛꯅ ꯐꯪꯕꯒꯤ ꯋꯥꯅꯤ꯫ ꯑꯩꯈꯣꯏ ꯃꯍꯩꯒꯤ ꯕꯦꯅꯤꯐꯤꯠ ꯐꯪꯕ ꯉꯝꯗ꯭ꯔꯤꯁꯤ꯫ ꯃꯍꯩꯃ ꯑꯩꯈꯣꯏ ꯈꯟꯊꯅꯤꯡꯉꯥꯏꯅꯤ꯫ ꯌꯦꯡꯉꯨ, ꯑꯦꯁ ꯐꯣꯔ ꯑꯦꯛꯖꯥꯝꯄꯜ, ꯑꯩꯍꯥꯛꯅ ꯑꯩꯍꯥꯛꯀꯤ ꯃꯅꯤꯄꯨꯔꯤ ꯃꯨꯁꯜꯃꯥꯟꯗ ꯏꯇꯤꯕ꯭ꯔꯤꯠꯇꯣ ꯄ꯭ꯔꯀꯥꯁ ꯑꯣꯏꯔ ꯃꯇꯨꯡꯗ, ꯑꯒꯔꯇꯂꯥꯗꯒꯤ, ꯇ꯭ꯔꯤꯄꯨꯔꯥꯗꯒꯤ ꯕꯤꯔꯃꯪꯒꯣꯜꯅꯅꯦ, ꯑꯦꯜ ꯕꯤꯔꯃꯪꯒꯣꯜꯅ ꯂꯥꯏꯔꯤꯛ 50 ꯄꯤꯔꯛꯑꯣ ꯍꯥꯏꯅ ꯌꯥꯝ ꯄꯤꯈ꯭ꯔꯒ, ꯃꯗꯨ ꯃꯥ ꯇ꯭ꯔꯤꯄꯨꯔꯥ ꯒꯚꯔꯟꯃꯦꯟꯠꯇꯒꯤ ꯂꯥꯏꯔꯤꯛ 50ꯗꯨꯒꯤ ꯃꯃꯜ ꯀꯔꯤ ꯇꯧꯔꯒ ꯐꯨꯜ ꯑꯩꯉꯣꯟꯗ ꯊꯥꯔꯛꯏ꯫ ꯀꯔꯤꯒꯤ ꯃꯥꯏꯊꯣꯡꯗ, ꯑꯩꯈꯣꯏꯒꯤ ꯑꯦ ꯀꯦ ꯁꯦꯔꯥꯝꯒꯤ ꯃꯥꯏꯊꯣꯡꯗ ꯑꯗꯨꯃ ꯑꯗꯨꯝ ꯊꯥꯔꯛꯏ꯫ ꯃꯈꯣꯏꯗ ꯑꯁꯤ ꯂꯩꯔꯤꯁꯦ ꯑꯩꯈꯣꯏ ꯁꯤꯗꯁꯨ ꯌꯥꯝꯅ ꯗꯔꯀꯥꯔꯅꯤ꯫ ꯃꯥꯅꯤ꯫ ꯑꯗꯨ ꯒꯚꯔꯟꯃꯦꯟꯠꯅꯕꯨ ꯍꯧꯖꯤꯛ ꯂꯂꯤꯠ ꯀꯂꯥ ꯑꯦꯀꯥꯗꯃꯤꯒꯤ ꯃꯥꯏꯊꯣꯡꯗ ꯑꯁꯤ ꯏꯟꯁꯄꯤꯔꯦꯁꯟ ꯇꯧꯕꯒꯤ ꯀꯔꯤ ꯑꯃ ꯇꯧꯔꯒꯁꯨ ꯀꯔꯤꯒꯤꯅꯣ ꯑꯩꯈꯣꯏ ꯐꯪꯗ꯭ꯔꯤꯁꯤ? ꯑꯁꯤꯃ ꯑꯩꯈꯣꯏ ꯃꯨꯚꯃꯦꯟꯠꯀꯤ ꯗꯔꯀꯥꯔꯅꯤ꯫ ꯀꯅꯥꯍꯤꯒꯤ ꯕꯦꯅꯤꯐꯤꯠ ꯍꯥꯏꯗꯤ ꯑꯩꯈꯣꯏꯁꯨ ꯐꯪꯒꯗꯕꯅꯤ꯫ ꯌꯥꯝ ꯆꯨꯝꯃꯤ ꯑꯣꯖꯥ, ꯌꯥꯝ ꯆꯨꯝꯃꯤ꯫ ꯑꯩꯈꯣꯏ ꯀꯩꯅꯣꯒꯤ ꯊꯪꯅꯕ ꯀꯟꯇ꯭ꯔꯤ ꯏꯟꯗꯤꯌꯥꯒꯤ ꯎꯗꯥꯍꯔꯣꯟ ꯌꯦꯡꯉꯨꯔꯒꯗꯤ ꯃꯁꯤ ꯌꯥꯝ ꯐꯖꯅ ꯂꯩꯔꯦ ꯍꯥꯏꯇꯥꯔꯦ꯫ ꯏꯟꯗꯤꯌꯥꯗꯗꯤ ꯁꯔꯀꯥꯔꯒꯤ ꯃꯥꯏꯀꯩꯗꯒꯤ ꯑꯁꯨꯃꯥꯏꯅ ꯍꯦꯜꯞ ꯇꯧꯕꯁꯦ ꯑꯩꯈꯣꯏꯁꯨ ꯎꯕ ꯐꯪꯉꯤ꯫ ꯑꯗꯨꯅ ꯃꯁꯤ ꯑꯩꯈꯣꯏ ꯑꯥꯁꯥ ꯊꯝꯖꯩ, ꯁꯤꯒꯤ ꯈꯨꯗꯣꯡꯆꯥꯕꯁꯦ ꯑꯩꯈꯣꯏ ꯀꯝꯃ꯭ꯌꯨꯅꯤꯇꯤ ꯃꯆꯥ ꯑꯃ ꯑꯣꯏꯅ ꯂꯩꯉꯥꯛꯀꯤ ꯃꯥꯏꯀꯩꯗꯒꯤ ꯐꯪꯐꯝ ꯊꯣꯛꯄ ꯀꯩꯅꯣꯁꯤ ꯐꯪꯒꯅꯤ ꯍꯥꯏꯕꯒꯤ ꯑꯥꯁꯥ ꯑꯃ, ꯇꯨꯡꯗ ꯃꯁꯤꯒꯤ ꯀꯩꯅꯣꯁꯦ, ꯈꯨꯗꯣꯡꯆꯥꯕꯁꯦ ꯂꯥꯛꯀꯗ꯭ꯔꯥ ꯍꯥꯏꯕꯒꯤ ꯑꯥꯁꯥ ꯑꯃ ꯑꯗꯨꯝ ꯊꯝꯖꯩ꯫ ꯑꯩꯈꯣꯏꯒꯤ ꯀꯩꯅꯣꯁꯤ, ꯉꯁꯤꯒꯤ ꯂꯦꯛꯆꯔ ꯁꯤꯔꯤꯁꯀꯤ ꯇꯥꯡꯀꯛ ꯑꯁꯤ ꯃꯇꯝꯁꯨ ꯂꯣꯏꯁꯤꯟꯕꯒꯤ ꯇꯥꯡꯀꯛ ꯌꯧꯖꯔꯛꯑꯕꯅꯤꯅ, ꯏꯆꯦ ꯔꯣꯁꯅꯥꯔꯥꯗ ꯑꯝꯇ ꯂꯥꯛꯆꯒꯦ꯫ ꯏꯆꯦꯒꯤ ꯀꯔꯤꯒꯨꯝꯕ ꯀꯃꯦꯟꯠ ꯂꯩꯕꯤꯔꯒꯗꯤ, ꯋꯥꯍꯪ ꯂꯩꯕꯤꯔꯒꯗꯤ ꯍꯥꯏꯕꯤꯌꯨ꯫ ꯅꯥꯇꯩꯃ ꯀꯩꯁꯨ ꯂꯩꯇꯦꯗ, ꯔꯤꯄꯟ, ꯂꯣꯏꯅ ꯇꯥꯔꯦ꯫ ꯑꯩꯁꯨ ꯑꯁꯤꯃ ꯅꯨꯡꯉꯥꯏꯇꯕ ꯑꯃ ꯁꯤꯃ ꯑꯣꯏꯔꯝꯃꯤꯁꯦ꯫ ꯑꯩꯈꯣꯏꯒꯤ ꯀꯥꯡꯂꯨꯞꯇ, ꯃꯅꯤꯄꯨꯔꯤ ꯃꯨꯁꯂꯤꯝꯒꯤ ꯀꯥꯡꯂꯨꯞꯇ, ꯀꯔꯤꯒꯤꯅꯣ ꯈꯪꯗꯦ, ꯁꯨꯃꯥꯏꯅ ꯃꯌꯥꯝ ꯁꯤꯈꯤꯇꯗꯤ ꯃꯣꯇꯥꯃꯨꯇꯤ ꯂꯩ, ꯑꯗꯨꯑꯣꯏꯁꯨ ꯀꯩꯒꯤꯅꯣ ꯏꯕ ꯈꯣꯠꯄꯗ ꯌꯥꯝꯅ ꯀꯅꯥꯝꯇ ꯑꯒ꯭ꯔꯣꯍ ꯂꯩꯇꯕꯁꯤ ꯀꯔꯤꯒꯤꯅꯣ? ꯑꯁꯤꯃ ꯑꯩꯁꯨ ꯅꯨꯡꯉꯥꯏꯇꯕ ꯑꯃꯅꯤ꯫ ꯁꯤ ꯀꯔꯤ ꯅꯨꯃꯤꯠꯇ ꯁꯨꯝꯕ অন্ধকারটাকে ꯑꯩꯈꯣꯏ ꯀꯃꯥꯏꯅ আলোর মুখ দেখতে পাবো খুব তাড়াতাড়ি? এটাই আর কি আমারও খারাপ লাগা। ꯑꯁꯤꯒꯤꯁꯤꯃ ꯅꯨꯡꯉꯥꯏꯇꯦ꯫ ꯑꯩꯅ ꯈꯪꯕꯗ ꯍꯣꯏꯇꯣ ꯇꯦꯂꯦꯟꯇꯦꯗ ꯑꯃ ꯑꯅꯤ ꯂꯩ, ꯀꯤꯟꯇꯨ ꯃꯈꯣꯏ ꯀꯔꯤꯒꯤꯅꯣ ꯊꯣꯛꯂꯛꯇ꯭ꯔꯤꯁꯦ? ꯑꯁꯤꯃꯁꯨ ꯑꯩꯒꯤ ꯄ꯭ꯔꯁꯅꯣꯅꯤ꯫ ꯖꯦꯃꯣꯟ ꯑꯥꯕ꯭ꯔꯤꯇꯤꯗ ꯂꯩ ꯑꯃ, ꯅꯨꯄꯤ ꯃꯆꯥ ꯑꯃ ꯑꯅꯤ ꯂꯩ꯫ ꯏꯕꯗꯁꯨ ꯑꯩꯅ ꯈꯪꯕꯗ ꯑꯃ ꯑꯅꯤ ꯂꯩ꯫ ꯀꯤꯟꯇꯨ ꯃꯈꯣꯏ তেমন একটা উৎসাহ ꯂꯩꯇꯦ, ꯃꯥꯅꯦ ꯔꯥꯖꯤ ꯂꯩꯇꯦ আরকি ꯃꯄꯥꯟꯗ ꯏꯕ ꯄ꯭ꯔꯀꯥꯁ ꯇꯧꯕꯒꯤ তেমন একটা তাদের ইচ্ছা নাই। ꯑꯗꯨꯒꯤ নিরুৎসাহ ꯑꯣꯏꯕꯒꯤ ꯀꯥꯔꯣꯟ ꯀꯔꯤꯅꯣ ꯑꯗꯨꯁꯨ ꯑꯩ ꯈꯪꯕ ꯉꯝꯗ꯭ꯔꯦ꯫ ফ্যামিলিগত কারণ না পারিপার্শ্বিক, সামাজিকতা ꯀꯔꯤꯒꯤꯅꯣ ꯑꯗꯨꯁꯨ ꯑꯩ ꯃꯥꯅꯦ ꯈꯪꯕ ꯉꯝꯗ꯭ꯔꯦ꯫ ꯑꯗꯨꯃ ꯑꯩꯍꯥꯛꯀꯤ ꯅꯨꯡꯉꯥꯏꯇꯕ ꯑꯃꯅꯤ ᱟᱨᱠᱤ᱾ ꯑꯇꯩꯗꯤ ꯇꯦꯃꯣꯟ꯫ ꯍꯣꯏ, ꯑꯣꯖꯥ ꯁꯨꯝ ꯅꯣꯠꯁꯟꯕꯤꯌꯨ꯫ ꯑꯣꯖꯥ ꯁꯨꯝ ꯑꯩꯈꯣꯏ ꯔꯣꯁꯅꯥꯅ ꯍꯥꯏꯔꯤꯁꯦ, ꯑꯣꯖꯥꯒꯤ ꯀꯔꯤꯒꯨꯝꯕ ꯀꯩꯅꯣ ꯀꯣꯃꯦꯟꯠ ꯅꯠꯇ꯭ꯔꯒꯅ আপনি ꯀꯩ ꯍꯥꯏꯇꯥꯔꯦ, পর্যালোচনা ꯇꯧꯅꯤꯡꯕ ꯂꯩꯔꯒꯗꯤ ꯁꯨꯝ ꯍꯥꯏꯕꯤꯌꯨ꯫ ꯃꯤꯅ ꯃꯥ ꯍꯥꯏꯔꯤꯕ ꯑꯩꯈꯣꯏꯒꯤ ꯁꯣꯁꯥꯏꯇꯤꯒꯤ ꯌꯥꯝꯅ ꯆꯠꯊꯕ ꯀꯔꯤ ꯑꯃꯅꯤ꯫ ꯏꯕ ꯉꯝꯂꯒꯁꯨ ꯏꯗꯕ, ꯑꯗꯒꯤ ꯁꯣꯁꯥꯏꯇꯤꯅꯁꯨ ꯑꯩꯈꯣꯏ ꯃꯗꯨꯕꯨ ꯏꯟꯁꯄꯤꯔꯦꯁꯟ ꯕ ꯃꯣꯏꯕꯨ ꯎꯠꯁꯥꯍꯤꯇꯣ ꯇꯧꯕ ꯑꯁꯤꯁꯨ ꯂꯩꯇꯕꯅꯤ꯫ ꯑꯗꯨ ꯑꯣꯅꯦꯛꯅ ꯈꯜꯂꯤ, ꯂꯥꯏꯔꯤꯛ ꯑꯃ ꯄ꯭ꯔꯀꯥꯁ ꯇꯧꯔꯒ ꯏꯌꯥꯛꯇꯤ ꯀꯔꯤꯅꯤ, ꯏꯌꯥꯛꯅ ꯄ꯭ꯔꯣꯀꯥꯁ ꯇꯧꯔꯗꯤ ꯂꯨꯄꯥ ꯃꯌꯥꯝ ꯑꯃꯒꯤ ꯂꯥꯈ ꯕꯥ 50-60,000 ꯇꯥꯀꯥꯒꯤ ꯏꯟꯚꯦꯁ ꯇꯧꯕ ꯂꯥꯒꯤ꯫ ꯑꯗꯨ ꯑꯣꯅꯦꯛꯅ ꯃꯥꯎꯗꯨꯁꯨ ꯍꯦꯛꯇ ꯂꯣꯁ ꯍꯤꯁꯥꯕꯇ ꯀꯔꯤ ꯇꯧꯏ꯫ ꯑꯁꯤꯁꯨ ꯀꯔꯤ ꯇꯧꯕ, ꯑꯩꯈꯣꯏꯒꯤ ꯖꯦꯃꯣꯟ ꯀꯔꯤꯗ ꯌꯥꯡ ꯉꯁꯥꯏ ꯍꯥꯏꯕꯗꯤ ꯌꯥꯎꯈ꯭ꯔꯦ꯫ ꯑꯩꯈꯣꯏꯒꯤ ꯑꯦꯀꯥꯗꯦꯃꯤ ꯀꯩꯅꯣ ꯍꯥꯏꯕ ꯇꯥꯔꯦ, ꯃꯥꯗꯣ ꯄꯨꯜꯂꯤꯕ ꯑꯩ꯫ ꯑꯗꯨꯝ ꯇꯧꯗꯅ ꯑꯩꯈꯣꯏ ꯍꯣꯏꯇꯣ ꯑꯩꯈꯣꯏ ꯁꯔꯀꯥꯔꯒꯤꯗꯒꯤ ꯂꯧꯕ꯭ꯔꯥ, ꯑꯍꯤꯗ ꯄꯥꯔꯇꯤꯁꯤꯄꯦꯁꯟ ꯇꯧꯕ꯭ꯔꯥ, ꯑꯗꯨ ꯅꯠꯇ꯭ꯔꯒ ꯑꯩꯈꯣꯏ ꯃꯤꯇꯩꯒ ꯄꯥꯉꯟꯒ ꯃꯤꯂꯤꯗꯅ ꯄ꯭ꯔꯀꯥꯁꯅ ꯁꯪꯁꯊꯥ ꯑꯃ ꯇꯧꯕ, ꯃꯁꯤ ꯌꯥꯝ ꯀꯥꯟꯅꯒꯗ꯭ꯔꯥ ꯍꯥꯏꯅ ꯈꯜꯂꯤ꯫ ꯑꯗꯨ ꯑꯣꯏꯔꯗꯤ ꯑꯃꯅ ꯏꯔꯒ ꯃꯥꯗꯨ ꯑꯩꯈꯣꯏ ꯁꯣꯁꯥꯏꯇꯤꯅ ꯃꯥꯗꯨ ꯄ꯭ꯔꯀꯥꯁ ꯇꯧꯔꯗꯤ, ꯃꯥ ꯏꯟꯚꯦꯁ ꯇꯧꯕ ꯉꯝꯗ꯭ꯔꯗꯤ ꯔꯥꯏꯇꯔꯁꯤ ꯊꯣꯔꯛꯀꯅꯤ꯫ ꯑꯗꯨ ꯅꯠꯇ꯭ꯔꯒꯗꯤ ꯁꯤ ꯃꯦꯟ ꯀꯥꯔꯣꯟ ꯑꯃꯅꯤ ꯄꯩꯁꯥ ꯆꯪꯕꯁꯤ꯫ ꯃꯥꯅꯤ꯫ ꯖꯦꯃꯣꯟ ꯌꯥꯛ ꯌꯥꯏ ꯕꯨꯛ ꯄ꯭ꯔꯀꯥꯁꯇꯨ ꯌꯥꯛꯅ ꯀꯔꯤ ꯇꯧꯕꯗꯨ ꯌꯥꯛ ꯀꯣꯅꯣ ꯄ꯭ꯔꯀꯥꯁ ꯇꯧ ꯆꯠꯎꯗ꯫ ꯌꯥꯛ ꯆꯠꯂꯒ ꯁ꯭ꯔꯤꯃꯪꯒꯣꯜꯗ ꯀꯔꯤ ꯇꯧꯔꯒ ꯄ꯭ꯔꯀꯥꯁ ꯀꯔꯤ ꯑꯃꯗ ꯍꯥꯏꯅꯔꯒ ꯑꯗꯨꯗꯒꯤ ꯌꯥꯛꯀꯤ ꯇꯣꯇꯦꯜ ꯌꯥꯏ ꯈꯣꯔꯣꯁꯅ ꯌꯥꯝ ꯄ꯭ꯔꯀꯥꯁ꯫ ꯑꯗꯨ ꯀꯣꯅꯣ ꯃꯍꯝꯗ ꯄꯤꯕꯒꯤꯁꯨ ꯌꯥꯛ ꯆꯦꯁꯇꯥ ꯇꯧꯔꯗꯤ ꯀꯨꯝꯁꯤ ꯀꯔꯤꯗ ꯑꯩꯈꯣꯏꯒꯤ ꯙꯥꯀꯥꯒꯤ ꯕꯣꯏꯃꯦꯂꯥꯗ ꯃꯥꯏꯕꯣꯡ ꯁꯥꯙꯣꯟꯒꯤ ꯖꯣꯒꯥꯖꯣꯒ ꯇꯧꯔꯒ ꯃꯥꯅ ꯈꯔ ꯊꯥꯔꯛꯑꯣ ꯍꯥꯏꯗꯅ ꯃꯉꯣꯟꯗ ꯁꯤ ꯐꯥꯔꯁꯅꯤ ꯃꯦꯂꯥ ꯆꯠꯂꯤꯕ꯫ ꯀꯩꯅꯣ ꯌꯥꯝꯅ ꯅꯤꯖꯥ ꯄ꯭ꯔꯀꯥꯁ ꯇꯧꯈꯤꯕꯒꯤ ꯀꯥꯔꯣꯟꯅ ꯑꯗꯨꯗ ꯄꯤꯕ ꯉꯝꯗꯕ꯫ ꯍꯣꯏ꯫ ꯑꯗꯨ ꯁꯤ, ꯑꯗꯨ ꯑꯩꯈꯣꯏꯒꯤ ꯃꯅꯨꯡꯗꯒꯤ ꯃꯤꯇꯩꯒ ꯃꯤꯇꯩ ꯄꯥꯉꯟꯒ ꯄꯨꯜꯂꯒ, ꯑꯗꯨ ꯑꯣꯏꯔꯗꯤ ꯃꯤꯇꯩꯔꯣꯟꯅ ꯏꯕꯒꯤꯁꯨ ꯈꯔ ꯀꯜꯆꯔ ꯑꯣꯏꯒꯅꯤ ꯑꯩꯈꯣꯏ꯫ ꯑꯗꯨꯅ ꯄ꯭ꯔꯀꯥꯁꯅ ꯁꯪꯁꯊꯥ ꯑꯃ ꯇꯧꯕ ꯌꯥꯕ꯭ꯔꯥ ꯑꯩꯈꯣꯏ ꯄꯨꯟꯅ? ꯑꯗꯩ ꯒꯚꯔꯟꯃꯦꯟꯠꯗꯒꯤ ꯃꯥꯗꯨ ꯀꯔꯤꯒꯨꯝꯅ, ꯑꯩꯈꯣꯏ ꯒꯚꯔꯟꯃꯦꯟꯠꯗ ꯀꯔꯤ ꯇꯧꯔꯕꯗꯤ ꯃꯥꯎꯗꯁꯨ ꯈꯔ ꯐꯟ ꯄꯨꯔꯛꯄ ꯌꯥꯅꯦꯕ꯫ ꯍꯣꯏ꯫ ꯃꯥꯅꯤ꯫ ꯀꯔꯤ ꯇꯧꯔꯕꯗꯤ ꯑꯩꯈꯣꯏ ꯃꯅꯨꯡꯗ ꯃꯤꯁꯨ ꯂꯩ ꯍꯥꯏꯕ, ꯁꯣꯁꯤ ꯍꯣꯏ ꯂꯩ, ꯑꯔꯣ ꯃꯤ ꯑꯍꯨꯝ ꯃꯔꯤ ꯂꯩ, ꯑꯩꯈꯣꯏ ꯅꯨꯔꯨꯜ ꯏꯁꯂꯥꯝ ꯂꯩ꯫ ꯃꯣꯏꯕꯨꯁꯨ ꯌꯨꯇꯤꯂꯥꯏꯖ ꯇꯧꯔꯒ ꯒꯚꯔꯟꯃꯦꯟꯠꯀ ꯖꯣꯒꯥꯖꯣꯒ ꯇꯧꯔꯗꯅ ꯑꯩꯈꯣꯏ ꯁꯤꯝꯄꯣꯖꯤꯌꯝ, ꯁꯦꯃꯤꯅꯥꯔ ꯇꯧꯔꯗꯅ ꯃꯣꯏꯕꯨ ꯕꯨꯖꯥꯏꯔꯕꯗꯤ ꯑꯁꯤ ꯁꯝꯚꯕ꯫ ꯑꯣꯖꯥ, ꯑꯁꯤꯒꯩꯁꯤꯗ ꯑꯩ ꯀꯩꯅꯣꯝꯇꯪ ꯍꯥꯏꯖꯅꯤꯡꯉꯤ꯫ ꯆꯨꯝꯃꯤ, ꯄꯩꯁꯥ ꯂꯩꯀꯣꯟꯒꯤ ꯈꯔꯗꯤ ꯀꯩꯅꯣ ꯂꯩ, ꯑꯗꯨ ꯑꯣꯏꯔꯒ ꯑꯩꯅ ꯈꯜꯂꯤꯅ ꯑꯩꯈꯣꯏꯒꯤ ꯃꯅꯨꯡꯗꯁꯨꯅꯤ꯫ ꯖꯦꯃꯣꯟ ꯑꯞꯅꯔ ꯑꯩꯈꯣꯏ ꯔꯣꯁꯟ ꯑꯔꯕꯥꯁꯤꯗꯤ ꯈꯪꯉꯝꯃꯅꯤ, ꯁꯦꯔꯥꯃꯣꯏꯅꯁꯨ ꯇꯧꯔꯦ, ꯑꯣꯖꯥ ꯁꯦꯔꯥꯃꯣꯏꯅ ꯄꯣꯇ꯭ꯔꯤꯀꯥ ꯕꯦꯔ ꯀꯣꯔꯇꯦꯁ ꯑꯁꯤꯗꯁꯨ ꯏꯔꯧ ꯍꯥꯏꯕꯁꯨ ꯏꯗꯦ꯫ ꯋꯥꯔꯤ ꯑꯃ ꯑꯩ ꯍꯥꯏꯁꯦ, ꯈꯅꯤꯛꯇꯣ ꯇꯥꯒꯠꯂꯒꯦꯅ꯫ ꯑꯗꯨꯗꯒꯤꯗꯤ ꯍꯧꯖꯤꯛꯀꯤ ꯔꯣꯁꯅꯥ ꯕꯥꯁꯤꯅ ꯍꯥꯏꯔꯤꯕ ꯖꯦ ꯑꯩꯈꯣꯏ আবৃত্তি ꯈꯪꯗꯦ, বিভিন্ন ধরনের অনুষ্ঠান তো হয়, ꯀꯣꯂꯦꯖꯇ, ꯌꯨꯅꯤꯚꯔꯁꯤꯇꯤꯗ, ꯑꯗꯨꯒꯩꯗꯤ ꯀꯩꯅꯣꯗ, ꯍꯥꯏ ꯁ꯭ꯀꯨꯜ পর্যন্ত ঠিক আছে, ꯍꯥꯏ ꯁ꯭ꯀꯨꯜ পর্যন্ত ꯁꯨꯝ ꯌꯥꯎꯋꯦꯕꯅꯤ꯫ কিন্তু ꯍꯥꯏ ꯁ꯭ꯀꯨꯜꯗꯒꯤ ꯃꯄꯥꯟ ꯆꯠꯂꯒꯅꯤ, আমরা যখন ꯀꯣꯂꯦꯖ, ꯌꯨꯅꯤꯚꯔꯁꯤꯇꯤꯗ ꯑꯩꯈꯣꯏ ꯃꯅꯤꯄꯨꯔꯤ ꯑꯩꯈꯣꯏ ꯀꯩꯅꯣꯁꯤꯡ, ꯑꯩꯈꯣꯏ লেখাপড়া যারা করছে একসাথে, ꯃꯣꯏ ꯇꯧꯕꯒꯤ ꯀꯩꯅꯣꯁꯦ ꯈꯔ ꯋꯥꯠꯂꯤ꯫ ꯑꯩ ꯑꯁꯤꯅꯅꯦ ꯑꯩꯅ ꯉꯁꯥꯏꯒꯤ মনস্তাত্ত্বিকভাবে আমাদের কোনো ꯑꯩꯈꯣꯏꯒꯤ আর্থসামাজিক ꯅꯠꯇꯦ, আর্থসামাজিক তো আছে একটা, কিন্তু ꯑꯩꯈꯣꯏꯒꯤ মনস্তাত্ত্বিকগত কোনো জটিলতা ꯂꯩꯕ꯭ꯔꯥ, ওইখানে কোনো বাধা ꯂꯩꯕ꯭ꯔꯥ ꯍꯥꯏꯔꯤꯁꯦ꯫ ꯑꯁꯤꯒꯤ ꯀꯩꯅꯣꯁꯤ ꯑꯩꯈꯣꯏꯒꯤ ꯃꯅꯨꯡꯗ ꯈꯔ ꯂꯩ꯫ ꯃꯥꯅꯁꯤꯛ ꯀꯔꯤꯗꯁꯨ ꯂꯩ꯫ ᱮᱠᱵᱟᱨᱮ ꯃꯗꯨ অস্বীকার ꯇꯧꯅꯤꯡꯉꯥꯏ ꯅꯠꯇꯦ, ꯃꯥꯅꯁꯤꯛꯁꯨ ꯂꯩ꯫ ꯑꯩꯈꯣꯏ ꯑꯃꯅ ᱡᱮᱢᱚᱱ ꯉꯁꯥꯏ ꯍꯥꯏꯔꯤꯕꯗꯣ, ꯑꯦ.ꯀꯦ. ꯁꯦꯔꯥꯝꯅ ꯀꯔꯤꯅ ꯇꯧꯕꯗꯣ, সিলেট কেন্দ্রিকꯅꯤꯗꯣ꯫ ꯑꯩꯈꯣꯏ ꯂꯣꯀꯦꯜꯁꯤꯗ, বিশেষ করে ꯑꯩꯈꯣꯏ ꯀꯃꯜꯒꯟꯖ এলাকাꯗ ꯑꯗꯨꯒꯨꯝꯕ ꯑꯣꯔꯒꯅꯥꯏꯖꯦꯁꯟ ꯁꯛꯔꯤꯌ ꯑꯣꯏꯔꯕꯗꯤ ꯈꯤꯇꯪ ꯀꯔꯤ ꯑꯣꯏꯒꯗ꯭ꯔꯥ ꯍꯥꯏꯅ ꯈꯜꯂꯤ꯫ ꯃꯁꯤꯃ ꯀꯔꯤꯅꯤ ꯑꯩꯈꯣꯏ ᱡᱮᱢᱚᱱ ꯌꯥꯡꯉꯣꯟꯗ ꯃꯥꯏꯕꯝ ꯁꯥꯗꯣꯟꯅ ꯁꯨꯝ ꯃꯔꯛ ꯃꯔꯛꯇ বিভিন্ন ব্যাপার, ꯑꯩꯈꯣꯏꯒꯤ আত্মপরিচয় সংকট, ꯑꯗꯨ ꯑꯁꯤ ꯃꯥ ꯃꯔꯛ ꯃꯔꯛꯇ ꯑꯩꯉꯣꯟꯗ ꯍꯥꯏꯔꯛꯏ, ꯍꯞꯇꯥꯒꯤ ꯃꯥ বিভিন্ন ঢাকাꯒꯤ ꯄꯦꯄꯔꯗ বেশ কয়েকটা লেখা ꯃꯥꯅ ꯑꯗꯨ ꯄ꯭ꯔꯀꯥꯁ ꯇꯧꯋꯦꯕ꯫ ꯑꯗꯣ ꯑꯗꯨꯝ ꯇꯧꯗꯅ ꯑꯦꯛꯆꯨꯋꯦꯂꯤ ꯈꯔꯁꯨ ꯈꯨꯆꯥꯏꯗꯟꯁꯨ, ꯁ꯭ꯄꯦꯁꯤꯐꯤꯀꯦꯂꯤ ꯈꯔ ꯏ ꯍꯥꯏꯕ ꯈꯪꯕ ꯃꯤꯗꯨꯕꯨ, ꯅꯪ ꯑꯃ ꯊꯥꯔꯛꯇꯕ ꯌꯥꯗꯦ꯫ ꯑꯗꯨꯝ ꯇꯧꯗꯅ ꯃꯥꯕꯨ ꯐꯤꯜꯗ ꯅꯝꯃꯥꯏꯈ꯭ꯔꯕꯗꯤ ꯃꯗꯨꯗꯤ ꯏꯟꯁꯥꯜꯂꯥ ꯊꯣꯔꯛꯀꯅꯤ꯫ ꯑꯗꯨꯒꯨꯝꯕꯗꯨ ꯂꯩꯇꯦ꯫ ꯃꯦꯟ ꯑꯩꯈꯣꯏ ꯁꯃꯥꯖꯅꯁꯨ ꯑꯁꯤ ꯈꯪꯗꯦ꯫ সাংগঠনিক কর্মকাণ্ডꯗꯣ, সাংগঠনিক কর্মকাণ্ড ꯍꯥꯏꯗꯤ ꯑꯩꯈꯣꯏ ꯑꯣꯔꯒꯅꯥꯏꯖꯦꯁꯟ ꯃꯅꯤꯄꯨꯔꯗꯗꯤ ꯑꯩꯈꯣꯏ ꯉꯁꯥꯏꯒꯤ ꯍꯣꯏ ꯑꯦꯃꯣꯀꯣ ꯍꯥꯏꯕꯅꯦ, ꯑꯗꯨꯒꯤ ꯁꯪꯁꯊꯥ ꯃꯣꯏ ꯃꯌꯥꯝ ꯑꯃ, ꯂꯤꯇꯔꯦꯔꯤ ꯁꯪꯁꯊꯥꯟꯁꯨ ꯃꯌꯥꯝ ꯑꯃ ꯂꯩꯔꯦ꯫ ꯑꯗꯨꯒꯩꯗꯤ ꯃꯩꯔꯥ ꯄꯥꯏꯕꯤꯒꯤ ꯂꯩꯔꯦ, ꯑꯗꯨꯒꯩꯗꯤ ꯁꯥꯇ꯭ꯔ ꯁ꯭ꯇꯨꯗꯦꯟꯠꯀꯤꯁꯨ ꯂꯩꯔꯦ꯫ ꯑꯁꯨꯃꯥꯏꯅ ꯑꯩꯈꯣꯏꯒꯤ ꯃꯔꯨꯑꯣꯏꯅ ꯑꯩꯈꯣꯏ ꯃꯅꯤꯄꯨꯔꯤ ꯃꯨꯁꯂꯤꯝꯒꯤ ꯃꯅꯨꯡ ꯃꯤꯇꯩ ꯄꯥꯉꯟꯒꯤ ꯁꯦꯄꯥꯔꯦꯠ ꯀꯔꯤꯁꯨ ꯂꯩꯌꯦꯕ, ꯃꯣꯏ প্রকাশনা সংস্থাꯁꯨ ꯂꯩ, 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 ꯂꯩ꯫ ꯖꯔꯅꯦꯜ ꯐꯥꯎ ꯐꯣꯡꯉꯤ, ꯇꯣꯉꯥꯟ ꯇꯣꯉꯥꯟꯕ ꯖꯔꯅꯦꯜꯁꯨ ꯐꯣꯡꯉꯦꯕ꯫ ꯇꯣ ꯑꯗꯨꯅꯤ ꯑꯩ ꯍꯥꯏꯁꯦ, ꯉꯁꯥꯏꯒꯤ ꯑꯩꯈꯣꯏꯒꯤ ꯃꯅꯨꯡꯗ ꯑꯁꯤꯒꯤ ꯇꯣꯉꯥꯟꯕ ঢেউ ꯍꯥꯏꯒꯗ꯭ꯔꯥ, ꯑꯩꯈꯣꯏꯒꯤ ꯏꯍꯧ ꯑꯃ ꯄꯨꯔꯛꯄ ꯃꯊꯧ ꯇꯥꯕ꯭ꯔꯥ ꯍꯥꯏꯅ ꯈꯟꯕ꯭ꯔꯣ, ꯑꯣꯖꯥ? একটা জাগরণ, একটা জাগরণ বা একটা ꯏꯍꯧ ꯑꯃ, একটা ꯔꯦꯅꯦꯁꯥꯟꯁ ꯑꯃ꯫ ꯔꯦꯅꯦꯁꯥꯟꯁ ꯑꯃ ꯄꯨꯔꯛꯄ ꯑꯃ ꯆꯪꯒꯗ꯭ꯔꯥ? ꯑꯣꯀꯦ꯫ ꯑꯗꯨꯅꯤ, ꯑꯗꯨ ꯇꯧ ꯇꯥꯔꯕꯗꯤ ꯑꯩꯈꯣꯏ ꯑꯦꯛꯆꯨꯋꯦꯂꯤ ꯑꯩꯈꯣꯏ ꯃꯤꯇꯩ ꯄꯥꯉꯟꯅ ꯈꯔ ꯃꯥꯏꯗ ꯕꯦꯛꯋꯥꯔꯗ ꯕꯥ ꯀꯔꯤ ꯍꯟꯊꯕꯅꯤꯅ, ꯁꯤ ꯃꯤꯇꯩꯒꯤ ꯃꯌꯥꯝꯒ ꯑꯩꯈꯣꯏꯒ ꯄꯨꯟꯅ ꯃꯨꯚꯃꯦꯟꯠꯁꯤ ꯇꯧꯔꯕꯗꯤ, ꯁꯤ ꯅꯍꯥꯟ ꯍꯣꯏꯅ ꯁꯤ ꯃꯅꯤꯄꯨꯔ ꯃꯤꯔꯔꯅ ꯁꯤ ꯇꯧꯕꯩ ꯀꯥꯔꯣꯟꯅ ꯑꯩꯉꯣꯟꯗ ꯑꯩ ꯔꯣꯁꯅꯥꯔꯦꯕ ꯁꯤ ꯂꯥꯛꯏ꯫ ꯑꯗꯨꯗꯒꯤ ꯑꯩꯁꯨ ꯁꯤꯗ ꯄꯥꯔꯇꯤꯁꯤꯄꯦꯠ ꯇꯧꯔꯤ꯫ ꯏꯟ ꯐ꯭ꯌꯨꯆꯔ ꯑꯔꯣꯁꯨ ꯇꯧꯅꯦ ꯍꯥꯏꯕ꯫ ꯑꯗꯨꯗꯒꯤ ꯂꯤꯡꯛ ꯑꯃꯁꯨ ꯑꯣꯏꯅꯦ ꯍꯥꯏꯕ꯫ ꯅꯍꯥꯛꯅ ꯂꯥꯏꯔ ꯀꯁꯥꯔꯗꯒꯤ ꯌꯥꯒ ꯑꯕꯨꯜ ꯈꯩꯔ ꯆꯧꯙꯨꯔꯤꯒꯤ ꯃꯤꯡ ꯄꯤꯈꯤ꯫ ꯇ꯭ꯔꯤꯄꯨꯔꯥꯗꯩꯁꯨ ꯑꯃ ꯄꯤꯈꯤ꯫ ꯃꯣꯏꯒ ꯂꯤꯡꯛ ꯇꯧꯔꯕꯗꯤ ꯃꯣꯏꯗꯒꯤꯁꯨ ꯑꯔꯣ ꯊꯣꯔꯛꯀꯅꯤ꯫ ꯑꯗꯨꯗꯤ ꯑꯩꯈꯣꯏꯒꯤ ꯍꯦꯛꯇ ꯒ꯭ꯂꯣꯕꯦꯜ ꯀꯔꯤ ꯑꯃꯁꯨ, ꯁꯔꯀꯜ ꯑꯃꯁꯨ ꯑꯣꯏꯅꯤ꯫ ꯑꯗꯨꯗꯒꯤ ꯑꯩꯈꯣꯏ ꯂꯣꯀꯦꯜꯂꯤ, ꯕꯤꯁꯦꯁ ꯀꯣꯔꯦ ꯑꯩꯈꯣꯏꯒꯤ ꯀꯃꯜꯒꯟꯖ ꯚꯤꯠꯇꯤꯛ ꯕꯥ ꯚꯥꯅꯨꯒꯥꯁ ꯚꯤꯠꯇꯤꯛ ꯈꯔ ꯊꯕꯛ ꯇꯧꯕꯒꯤ ꯃꯊꯧ ꯇꯥꯏ ꯈꯜꯂꯤ꯫ ꯃꯊꯧ ꯇꯥ, ꯑꯣꯖꯥ, ꯔꯤꯄꯣꯔꯠ ꯅꯪꯒꯤ ꯑꯇꯩ ꯂꯩꯔꯤꯕ? ꯑꯗꯨ ꯑꯣꯏꯗꯤ ꯀ꯭ꯔꯤꯇꯤꯀꯦꯜ, ꯑꯣꯖꯥꯒ ꯋꯥꯔꯤ ꯈꯖꯤꯛꯇꯪꯒ ꯑꯩ ꯁꯥꯅꯤꯡꯉꯤ꯫ ꯀꯩꯅꯣ ꯍꯥꯏꯗꯤ ꯑꯁꯤꯒꯤ ꯃꯇꯥꯡꯁꯤ ꯉꯁꯤꯅ ꯂꯣꯏꯁꯤꯟꯒꯗꯕ ꯂꯩꯕꯅꯤꯅ, ꯑꯣꯖꯥꯗ ꯑꯩꯅ ꯑꯃꯇꯪꯒ ꯍꯪꯅꯤꯡꯕ, ꯉꯁꯥꯏꯒꯤ ꯄ꯭ꯔꯣꯇꯤꯕꯦꯁꯤ ꯑꯩꯅ ꯍꯥꯏꯕꯗꯤ ꯑꯩꯈꯣꯏꯒꯤ ꯄ꯭ꯔꯣꯇꯤꯕꯦꯁꯤ ꯑꯣꯖꯥ, ꯑꯩꯈꯣꯏ ꯁꯨꯝ ꯌꯦꯡꯕꯗ ꯅꯥꯀꯟꯕꯗ ꯃꯤꯇꯩ ꯅꯠꯇ꯭ꯔꯒꯅ ꯕꯤꯁꯅꯨꯄ꯭ꯔꯤꯌꯥꯕꯨ ꯂꯩꯕ ꯑꯣꯏꯔꯒꯁꯨ ꯈꯖꯤꯛꯇꯪ ꯆꯠꯊꯣꯛꯑꯗꯤ ꯕꯦꯡꯒꯣꯂꯤꯅꯤꯗꯣ꯫ ꯕꯦꯡꯒꯣꯂꯤ ꯍꯥꯏꯗꯤ ꯃꯦꯟ ꯁ꯭ꯇ꯭ꯔꯤꯝ ꯕꯦꯡꯒꯣꯂꯤ ꯍꯥꯏꯇꯥꯔꯦ, ꯃꯨꯜꯙꯥꯔꯥ ꯖꯦ ꯕꯥꯡꯒꯥꯂꯤ꯫ ꯑꯗꯣ ꯃꯈꯣꯏꯅ, ꯑꯣꯖꯥꯅ ꯉꯁꯥꯏ ꯍꯥꯏꯔꯤꯕ ꯃꯣꯏꯅ ꯖꯦ ꯁꯣꯍꯣꯖ ꯁꯣꯔꯣꯜ ꯍꯥꯏꯅ ꯈꯟꯕ ꯅꯠꯇ꯭ꯔꯒꯅ ꯈꯔ ꯍꯟꯊꯕ ꯃꯤꯠꯌꯦꯡꯗ ꯌꯦꯡꯕ꯭ꯔꯥ? ꯍꯥꯏꯕꯗꯤ তাদের সাথে আপনাদের, আপনাদের বলতে ꯑꯩꯈꯣꯏꯒꯤ ꯁꯣꯝꯄꯣꯔꯀꯣꯁꯦ, ꯑꯩꯈꯣꯏ ꯍꯥꯏ ꯁ꯭ꯀꯨꯜ ꯐꯥꯎꯗꯗꯤ ꯃꯔꯨꯑꯣꯏꯅ ꯑꯣꯖꯥꯁꯨ ꯃꯤꯇꯩ ꯄꯥꯉꯟ ꯕꯥ ꯃꯅꯤꯄꯨꯔꯤ ꯃꯨꯁꯂꯤꯝꯅ ꯑꯣꯏ, ꯕꯥ ꯃꯤꯇꯩꯅ ꯑꯣꯏ, ꯃꯤꯇꯩ ꯄꯥꯉꯟ ꯕꯥ ꯂꯝꯅꯥꯏꯅ ꯑꯣꯏ, ꯕꯤꯁꯅꯨꯄ꯭ꯔꯤꯌꯥꯁꯤꯡꯅ ꯑꯣꯏ꯫ ꯑꯗꯨꯒ ꯈꯖꯤꯛꯇꯪ ꯃꯄꯥꯟ ꯊꯣꯛꯄꯗꯗꯤ ꯀꯣꯂꯦꯖ, ꯌꯨꯅꯤꯚꯔꯁꯤꯇꯤ ꯆꯥꯀꯔꯤ ꯇꯧꯕꯗꯗꯤ ꯁꯨꯝ ꯕꯪꯒꯥꯂꯤꯁꯤꯡꯒ ꯁꯨꯝ ꯁꯝꯅꯕ ꯑꯃ ꯆꯪꯉꯤꯗꯣ, ꯕꯥ ꯑꯣꯏꯁꯨ ꯑꯣꯏ꯫ এই ক্ষেত্রে আপনিও অনেকদিন, ꯑꯣꯖꯥꯁꯨ ꯀꯨꯏꯅ ꯃꯇꯝ ꯁꯥꯡꯅ ꯙꯥꯀꯥꯗ ꯂꯩꯔꯛꯄꯅꯤ, ꯑꯇꯩ ꯑꯇꯩ ꯀꯩꯅꯣꯗ ꯂꯩꯔꯛꯄꯅꯤꯅ, আপনাꯒꯤ অভিজ্ঞতাꯗꯩꯁꯨ ꯑꯃꯨꯛꯇꯪ ꯈꯔ ꯂꯤꯕꯤꯌꯨ꯫ ꯑꯩꯈꯣꯏ ꯃꯅꯤꯄꯨꯔꯗ ꯂꯩꯔꯤꯕ ꯏꯆꯤꯟ ꯏꯅꯥꯎ ꯅꯠꯇ꯭ꯔꯒ ꯑꯁꯥꯝ ꯇ꯭ꯔꯤꯄꯨꯔꯥ ꯂꯩꯔꯤꯕ ꯃꯌꯥꯝꯗꯁꯨ ꯑꯩꯈꯣꯏ ꯇꯥꯅꯤꯡꯅ ꯊꯣꯛꯀꯅꯤ꯫ ꯑꯩꯈꯣꯏ ꯃꯦꯟ ꯁ꯭ꯇ꯭ꯔꯤꯝ ꯍꯥꯏꯕꯗꯤ ꯃꯨꯜꯙꯥꯔꯥ ꯃꯄꯥꯟꯒꯤ, ꯍꯥꯏꯕꯗꯤ ꯑꯩꯈꯣꯏꯒꯤ ꯂꯩꯕꯤꯅꯔꯤꯕ ꯕꯦꯡꯒꯣꯂꯤꯁꯤꯡꯅ ꯑꯩꯈꯣꯏꯕꯨ ꯀꯔꯝꯕ ꯃꯤꯠꯌꯦꯡꯗ ꯌꯦꯡꯉꯤ, ꯀꯔꯝ ꯀꯔꯝꯕ ꯃꯐꯝꯗ ꯑꯩꯈꯣꯏꯁꯤ ꯑꯄꯟꯕꯒ ꯐꯪꯕ꯭ꯔꯥ, ꯅꯠꯇ꯭ꯔꯒ কোনো ধরনের মানসিকভাবে আঘাত ꯐꯪꯕ ꯅꯠꯇ꯭ꯔꯒꯅ কোনো সমস্যা ꯑꯣꯏꯕꯒ ꯌꯥꯎꯕ꯭ꯔꯥ? ꯕꯥ ꯑꯣꯏꯇꯥ যদি হয়, ꯀꯔꯤ ꯀꯔꯤ ꯀꯩꯅꯣꯒ ꯊꯦꯡꯅꯕꯒ ꯂꯩꯕ꯭ꯔꯥ ꯑꯣꯖꯥ ꯍꯣꯏꯒꯤꯁꯨ, ꯅꯠꯇ꯭ꯔꯒꯅ ꯍꯧꯖꯤꯛ ꯍꯧꯖꯤꯛꯁꯨ ꯑꯁꯤꯒꯤ ꯁꯃꯁ꯭ꯌꯥꯁꯦ? ꯕꯪꯒ꯭ꯂꯥꯗꯦꯁꯇ ꯍꯧꯖꯤꯛ ꯈꯨꯗ꯭ꯔꯣ ꯅꯤꯒꯣꯁꯇꯤ ꯍꯥꯏꯔꯤꯁꯤ, ꯍꯥꯟꯅ ꯎꯄꯖꯥꯇꯤ ꯍꯥꯏꯔꯝꯃꯤ꯫ ꯑꯗꯨ ꯑꯦꯊꯅꯤꯛ ꯒ꯭ꯔꯨꯞ ꯂꯩꯔꯤꯉꯩꯁꯤꯗ ꯑꯩꯈꯣꯏ ꯃꯤꯇꯩ ꯄꯥꯉꯜꯁꯤ, ꯑꯩꯈꯣꯏ ꯃꯦꯖꯣꯔꯤꯇꯤ ꯄꯤꯄꯜ, ꯕ꯭ꯔꯤꯍꯠꯇꯔ ꯖꯅꯒꯣꯁꯇꯤ ꯍꯥꯏꯕ ꯇꯥꯔꯦ, ꯕꯥꯉꯥꯂꯤ ꯖꯅꯒꯣꯁꯇꯤꯅ ꯑꯩꯈꯣꯏꯕꯨ ꯑꯇꯩ ꯑꯇꯩ ꯑꯦꯊꯅꯤꯛ ꯒ꯭ꯔꯨꯞꯇꯒꯤ ꯈꯔ ꯀꯜꯆꯔ, ꯈꯔ ꯀꯔꯤꯅꯤ ꯍꯥꯏꯗꯅ ꯂꯧꯕ꯭ꯔꯥ ꯍꯥꯏꯅ ꯈꯜꯂꯤ꯫ ꯀꯔꯤꯅ ꯃꯇꯝ ꯈꯔ ꯈꯔ ꯖꯦꯃꯣꯟ ꯑꯩꯈꯣꯏꯅ ꯄꯣꯏꯂꯥ ꯀꯣꯂꯦꯖ ꯈꯔ ꯆꯠꯄꯁꯦ, ꯑꯩꯈꯣꯏꯅ ꯋꯥ ꯕꯥꯡꯂꯥ ꯂꯣꯜꯕꯁꯤꯗ ꯕꯥꯡꯂꯥ ꯃꯣꯇꯥꯃꯨꯇꯤ ꯂꯣꯜꯂꯒꯁꯨ ꯈꯔ ꯄ꯭ꯔꯣꯅꯥꯎꯟꯁꯤꯌꯦꯁꯟꯒꯤ ꯈꯔ ꯄ꯭ꯔꯣꯕ꯭ꯂꯦꯝ ꯑꯣꯏꯕ ꯋꯥꯔꯗ ꯌꯥꯎꯏ꯫ ꯃꯍꯩ ꯉꯥꯛꯇꯗꯤ ꯃꯈꯣꯏꯅꯁꯨ, "ꯑꯩ ꯀꯔꯤꯅꯣ ꯅꯣꯏ ꯀꯔꯤ ꯇꯧꯗꯨ? ꯑꯗꯨ ꯎꯆꯥꯔꯟ ꯇꯧꯕ ꯉꯝꯗ꯭ꯔꯤꯕ ꯀꯔꯤꯒꯤꯅꯣ?" ꯑꯗꯨꯒꯨꯝꯕ ꯅꯣꯛꯅꯕꯁꯨ ꯑꯩꯈꯣꯏ ꯊꯦꯡꯅꯈꯤꯑꯕ, ꯊꯦꯡꯅꯩ, ꯊꯦꯡꯅꯩ, ꯆꯨꯝꯃꯤ꯫ ꯑꯗꯨ ꯈꯔ ꯂꯥꯛꯑꯒ ꯃꯗꯨꯗꯒꯤꯁꯨ ꯑꯩꯈꯣꯏꯁꯨ ꯈꯔ ꯏꯝꯄ꯭ꯔꯨꯚ ꯇꯧꯏ꯫ ꯑꯗꯨ ꯍꯧꯖꯤꯛꯁꯨ ꯈꯔ ꯈꯔ ꯂꯩꯕ ꯌꯥꯎꯔꯤꯑꯕ꯫ ꯑꯗꯣ ꯑꯗꯨꯒꯨꯝꯕꯒꯤ ꯊꯦꯡꯅꯕ ꯁꯔꯥ ꯑꯩꯈꯣꯏꯕꯨ ꯑꯄꯤꯛꯄꯅꯤ, ꯍꯟꯊꯕꯅꯤ, ꯌꯥꯈꯣꯏꯅ ꯈꯨꯗ꯭ꯔꯣ ꯖꯥꯇꯤꯅꯤ ꯍꯥꯏꯅ ꯍꯥꯏꯔꯒ ꯃꯣꯏꯅ ꯄ꯭ꯔꯣꯇꯦꯁ ꯇꯧꯔꯛꯏ꯫ ꯅꯣꯏ ꯀꯔꯤ ꯁꯪꯈ꯭ꯌꯥ ꯀꯣꯃꯥꯌꯣ, ꯅꯣꯏ ꯑꯄꯤꯛꯄ ꯍꯥꯏꯔꯤꯕ ꯀꯔꯤꯒꯤꯅꯣ? ꯑꯁꯤꯒꯨꯝꯕ ꯀꯔꯤ ꯂꯥꯛꯏ ꯍꯥꯏꯕꯅꯦ? ꯌꯥꯛꯀꯤ ꯗ꯭ꯔꯤꯁꯇꯤꯗ ꯌꯥꯝꯅ ꯊꯦꯡꯅꯕꯗ ꯕ꯭ꯔꯤꯍꯠꯇꯔ ꯖꯅꯒꯣꯁꯇꯤꯅ ꯑꯩꯈꯣꯏꯕꯨ ꯀꯔꯤ ꯇꯧꯗꯕꯅꯦ? ꯑꯩꯈꯣꯏꯕꯨ ꯃꯅꯤꯄꯨꯔꯤꯅꯤ ꯍꯥꯏꯗꯅ ꯇꯥꯊꯤꯕ, ꯀꯔꯤ ꯇꯧꯕ, ꯃꯗꯨ ꯂꯩꯇꯦ ꯍꯥꯏꯅ ꯈꯜꯂꯤ꯫ ꯃꯣꯏ ꯕꯣꯔꯣꯟꯆꯣ ꯑꯩꯈꯣꯏꯒ, ꯕꯤꯁꯦꯁ ꯀꯔ ꯀꯔꯤ ꯅꯠꯇꯦꯗ, ꯁꯤꯗ ꯙꯔꯃꯤꯌꯣ ꯗꯤꯛꯇꯁꯨ ꯃꯣꯏꯒ ꯑꯩꯈꯣꯏꯒ ꯑꯃꯠꯇ ꯑꯣꯏꯕꯅꯤꯅ, ꯁꯤ ꯑꯩꯈꯣꯏꯒꯤ ꯅꯃꯥꯖ ꯁꯣꯟꯕ ꯈꯪꯗꯦ, ꯃꯁꯖꯤꯗꯀꯤ ꯏꯃꯥꯃꯣꯇꯤ ꯈꯪꯗꯦ, ꯂꯥꯏꯔꯤꯛ ꯂꯥꯏꯁꯨ ꯍꯧꯖꯤꯛ ꯌꯥꯝꯅ ꯑꯁꯥ ꯍꯥꯏꯕꯗꯨꯁꯨ ꯌꯥꯎꯈ꯭ꯔꯦ, ꯑꯩꯈꯣꯏꯒꯤ ꯑꯥꯂꯤꯝ ꯃꯌꯥꯝ ꯑꯃ ꯂꯩꯔꯝꯃꯦ꯫ ꯁꯤ ꯑꯩꯈꯣꯏꯒꯤ ꯕꯥꯉꯥꯂꯤ ꯁꯃꯥꯖ, ꯑꯩꯈꯣꯏꯒꯤ ꯕꯤꯁꯦꯁ ꯀꯔ ꯀꯃꯜꯒꯟꯖ ꯑꯟꯆꯜꯗ ꯂꯩꯔꯤꯕ ꯄ꯭ꯔꯥꯏ ꯕꯥꯉꯥꯂꯤꯒꯤ ꯃꯁꯖꯤꯗꯁꯤꯡꯒꯤ ꯏꯃꯥꯝ ꯑꯩꯈꯣꯏ ꯄꯥꯡꯒꯜ ꯑꯣꯏꯔꯝꯃꯦꯕ꯫ ꯑꯗꯨ ꯂꯤꯗꯇꯨ ꯑꯩꯈꯣꯏꯅ ꯇꯧꯔꯝꯅ ꯑꯩꯈꯣꯏꯕꯨ ꯃꯈꯣꯏ ꯑꯗꯨꯝꯇ ꯅꯦꯒ꯭ꯂꯦꯛ ꯇꯧꯔꯝꯗꯕ, ꯃꯣꯏꯒꯤ ꯏꯃꯥꯝꯗꯨ ꯑꯩꯈꯣꯏ ꯑꯣꯏꯔꯝꯃꯤꯅ ꯑꯩꯈꯣꯏꯕꯨ ꯀꯔꯤ ꯑꯣꯏꯅ ꯔꯦꯁꯄꯦꯛ ꯇꯧꯅ ꯌꯦꯡꯉꯝꯃꯦꯕ꯫ ꯑꯗꯨꯅ ꯃꯣꯏꯅ ꯑꯗꯨꯒꯨꯝꯕꯗꯤ ꯂꯩꯇꯦꯗ꯫ ꯁꯨꯝ ꯍꯣꯏꯇꯣ ꯐꯥꯀꯤ ꯑꯣꯏꯅ ꯀꯔꯤ ꯑꯣꯏꯅ ꯖꯦꯃꯣꯟ ꯈꯥꯏ ꯕꯪꯒꯥꯜꯗꯨꯕꯨ ꯈꯥꯏ ꯕꯪꯒꯥꯜ ꯍꯥꯏꯕ, ꯑꯗꯨꯗꯒꯤ ꯍꯥꯟꯅ ꯄꯤꯛꯏꯉꯩꯗ ꯂꯩꯔꯝꯃꯦ ꯍꯥꯏꯕꯅꯦ꯫ ꯃꯤꯇꯩꯕꯨ, ꯃꯤꯇꯩ ꯄꯥꯉꯟꯕꯨ ꯁꯨꯝ ꯀꯔꯤ ꯁ꯭ꯂꯣꯛ ꯈꯔꯁꯨ ꯃꯆꯥ ꯃꯁꯨ ꯂꯩꯔꯝꯃꯦ ꯍꯥꯏꯕꯅꯦ꯫ ꯆꯤꯔꯥ ꯈꯌꯥ ꯐꯥꯗꯦꯒ꯭ꯔꯥ ꯍꯥꯏꯗꯅ ꯑꯗꯨꯒꯨꯝꯕ ꯂꯣꯜ ꯈꯔꯁꯨ ꯇꯧꯔꯝꯃꯤ꯫ ꯍꯧꯖꯤꯛ ꯃꯗꯨ ꯈꯔꯁꯨ ꯀꯝꯄ꯭ꯂꯤꯠꯂꯤ ꯑꯥꯎꯠ ꯑꯣꯏꯈ꯭ꯔꯕ, ꯑꯗꯨ ꯈꯔꯁꯨ ꯂꯩꯇ꯭ꯔꯕ꯫ ꯑꯗꯨꯒꯨꯝꯕ ꯈꯔꯁꯨ ꯂꯩꯈꯤꯗ꯭ꯔꯦ꯫ ꯖꯦꯃꯣꯟ ꯑꯩꯈꯣꯏꯒꯤ ꯆꯤꯟꯖꯥꯛ ꯑꯃ, ꯁꯤꯡꯖꯨ꯫ ꯑꯩꯈꯣꯏ ꯃꯣꯔꯣꯛꯀꯁꯨ ꯁꯤꯡꯖꯨ, ꯍꯋꯥꯏꯒꯁꯨ ꯁꯤꯡꯖꯨ꯫ ꯑꯁꯤ ꯃꯣꯔꯣꯛ ꯁꯤꯡꯖꯨꯒꯁꯤ ꯍꯥꯟꯅ ꯀꯔꯤ ꯇꯧꯔꯝꯃꯦ ꯍꯥꯏꯕꯅꯦ, ꯁꯤꯡꯖꯨ ꯆꯥꯏꯅ꯫ ꯍꯧꯖꯤꯛ এমন অবস্থাꯅꯤ, ꯃꯌꯥꯡ ꯑꯃ ꯑꯩꯈꯣꯏꯒꯤ ꯌꯨꯝꯗ ꯄꯨꯔꯛꯇꯅ ꯗꯥꯋꯥꯠ ꯄꯤꯔꯒ ꯅꯣꯏ ꯁꯤꯡꯖꯨ ꯂꯩꯇ꯭ꯔꯥ ꯍꯪꯂꯦ꯫ ꯅꯣꯏ ꯁꯤꯡꯖꯨ ꯌꯥꯎꯗ꯭ꯔꯥ ꯍꯥꯏꯗꯅ꯫ ꯑꯗꯣ ꯃꯣꯔꯣꯛ ꯁꯤꯡꯖꯨ ꯊꯤꯔꯛꯂꯛꯑꯕ, ꯍꯋꯥꯏ ꯁꯤꯡꯖꯨ ꯌꯥꯝ ꯙꯥꯀꯥ ꯂꯩꯔꯤꯉꯩꯗꯨꯗ ꯑꯩꯈꯣꯏ ꯌꯥꯏ ꯐꯦꯃꯤꯂꯤ ꯌꯥꯏ ꯂꯩꯈꯤꯗ꯭ꯔꯦ꯫ ꯑꯗꯨ ꯌꯥꯏ ꯐꯦꯃꯤꯂꯤꯅ ꯍꯋꯥꯏ ꯁꯤꯡꯖꯨ ꯈꯔ ꯇꯧꯔꯒ ꯃꯈꯣꯏꯗ ꯄꯤꯔꯒ ꯃꯈꯣꯏ ꯀꯝꯗꯧꯅ ꯇꯧꯏ? ꯑꯩꯈꯣꯏ ꯍꯋꯥꯏ ꯑꯁꯥꯡꯕꯤ ꯀꯔꯤ ꯀꯔꯥ ꯑꯩꯈꯣꯏꯅ ꯃꯦꯠꯂꯒ ꯀꯔꯤꯗ ꯃꯍꯤ ꯂꯧꯊꯣꯛꯑꯒ ꯖꯦꯔꯀꯣꯝ ꯁꯤꯡꯖꯨ ꯇꯧꯕꯗꯨ, ꯃꯗꯨ ꯎꯔꯒ ꯃꯈꯣꯏꯅ ꯇꯧꯔꯒꯗꯤ ꯃꯗꯨ ꯀꯔꯤ ꯇꯧꯈꯤ ꯍꯥꯏꯕꯅꯦ? ꯃꯍꯤꯗꯨ ꯂꯧꯊꯣꯛꯄꯗꯨ ꯃꯣꯏ ꯉꯝꯗꯕꯒꯤ ꯀꯥꯔꯣꯟꯅ ꯁꯤꯡꯖꯨꯗꯨ ꯀꯔꯤ ꯅꯧꯈꯤ, ꯃꯍꯤ ꯂꯥꯡꯈꯤ꯫ ꯑꯗꯨ ꯃꯣꯏ ꯍꯥꯏ ꯑꯁꯤꯒꯨꯝꯕꯁꯦ꯫ ꯑꯗꯨ ꯇꯧꯗ ꯌꯥꯝꯅ ꯀꯔꯤꯅꯦ ꯍꯥꯏꯕꯅꯦ? ꯑꯩꯈꯣꯏꯕꯨ ꯃꯣꯏ ꯅꯦꯒ꯭ꯂꯦꯛ ꯇꯧꯗꯦꯗ꯫ ꯑꯣꯀꯦ꯫ ꯒ꯭ꯔꯍꯟꯖꯣꯒ꯭ꯌꯇꯥ এবং ꯀꯩꯅꯣꯗꯤ ꯂꯩꯌꯦꯕ ꯍꯧꯖꯤꯛ, ꯑꯗꯨꯅ ꯉꯁꯥꯏꯒꯤ ꯂꯩ, ꯂꯩ, ꯂꯩ꯫ ꯁꯃꯥꯖꯤꯛ ꯕꯣꯏꯁꯣꯏꯃꯣ ꯕꯥ ꯀꯩꯅꯣꯒꯤ ꯀꯩꯅꯣꯗꯨꯗꯤ, ꯁꯃꯥꯖꯤꯛ ꯍꯥꯏꯒꯗ꯭ꯔꯥ, ꯕꯣꯏꯁꯣꯏꯃꯣ ꯅꯠꯇ꯭ꯔꯒꯅ ꯌꯥꯝꯅ ꯍꯟꯊꯅ ꯌꯦꯡꯕ ꯑꯗꯨꯒꯤ ꯀꯩꯅꯣꯗꯨꯗꯤ ꯕꯪꯒ꯭ꯂꯥꯗꯦꯁꯇ ꯊꯣꯏꯗꯣꯛꯅ ꯂꯩꯇꯦ ꯍꯥꯏꯅ ꯈꯜꯂꯦ꯫ ꯑꯩꯈꯣꯏ ꯑꯃꯒ ꯑꯦꯗ ꯇꯧꯒꯦ꯫ ꯕꯤꯁꯦꯁ ꯀꯣꯔꯦ ꯑꯩꯈꯣꯏ ꯂꯣꯀꯦꯂꯤꯇꯤꯗ ꯄ꯭ꯔꯥꯏꯃꯥꯔꯤ ꯇꯤꯆꯔꯒꯁꯦ ꯍꯥꯟꯅ ꯕꯤꯁꯅꯨꯄ꯭ꯔꯤꯌꯥ ꯈꯪꯗꯦ, ꯑꯩꯈꯣꯏ ꯈꯪꯗꯦ, ꯑꯗꯨꯗꯩ ꯃꯤꯇꯩ ꯈꯪꯗꯦ, ꯑꯩꯈꯣꯏꯅ ꯃꯦꯖꯣꯔꯤꯇꯤ ꯇꯤꯆꯔꯅꯦꯕ ꯄ꯭ꯔꯥꯏꯃꯥꯔꯤ꯫ এমনকি বাঙালি ꯈꯨꯜꯂꯛꯇꯁꯨ ꯁꯤ ꯏꯃꯥꯝꯇ ꯅꯠꯇꯕ ꯄ꯭ꯔꯥꯏ ꯄ꯭ꯔꯥꯏꯃꯥꯔꯤ ꯁ꯭ꯀꯨꯜꯒꯤ ꯇꯤꯆꯔ ꯑꯩꯈꯣꯏ ꯀꯝꯃ꯭ꯌꯨꯅꯤꯇꯤ ꯑꯍꯨꯝꯁꯤꯗꯒꯤ ꯑꯣꯏꯔꯝꯃꯤ꯫ ꯑꯗꯨꯒꯤ ꯀꯥꯔꯣꯟꯅ ꯃꯈꯣꯏ এক হলো শিক্ষক, ꯏꯃꯥꯝ, ꯄ꯭ꯂꯁ ꯑꯩꯈꯣꯏꯒꯤ ꯁꯣꯇꯣꯇꯥ, ꯁꯣꯔꯣꯂꯣꯇꯥ, ꯑꯁꯤꯒꯤ ꯀꯥꯔꯣꯟꯅ ꯃꯈꯣꯏ ꯑꯗꯨ ꯈꯟꯗꯦ ꯑꯦꯂꯥꯀꯥꯗ꯫